Hello, very good evening. Welcome to ꯃꯅꯨꯡ ꯍꯨꯠꯅ, a 360 degree analysis of news and events. ꯃꯅꯨꯡ ꯍꯨꯠꯅꯗ ꯃꯌꯥꯝ ꯄꯨꯝꯅꯃꯛꯄꯨ ꯇꯔꯥꯝꯅ ꯑꯣꯛꯆꯒꯦ꯫ So, the clashes between two communities for the last 2 years. ꯑꯗꯨꯅ ꯆꯍꯤ 2 ꯐꯥꯔꯛꯀꯗꯧꯔꯦ ꯍꯧꯖꯤꯛꯁꯦ ꯀꯥꯡꯂꯨꯞ ꯑꯅꯤꯒꯤ ꯑꯣꯏꯕ ꯏꯔꯥꯡꯁꯤꯗ꯫ ꯑꯗꯨꯅ ꯀꯥꯡꯂꯨꯞ ꯑꯅꯤꯒꯤ ꯏꯔꯥꯡꯁꯤ ꯍꯧꯔꯛꯄ ꯃꯇꯝꯗ ꯃꯅꯤꯄꯨꯔꯒꯤ ꯅꯍꯥ ꯃꯌꯥꯝ ꯑꯃꯈꯛ ꯑꯩꯈꯣꯏꯒꯤ ꯃꯅꯤꯄꯨꯔꯒꯤ ꯃꯥꯒꯤ ꯃꯖꯥꯇꯤ ꯀꯟꯅꯕꯒꯤꯗꯃꯛꯇ ꯃꯅꯤꯄꯨꯔ ꯁ꯭ꯇꯦꯠ ꯄꯨꯂꯤꯁ ꯑꯃꯗꯤ ꯃꯈꯣꯏꯒꯤ ꯃꯦꯁꯤꯅꯔꯤꯁꯤꯡꯅ ꯃꯈꯣꯏꯒꯤ ꯑꯣꯏꯕ ꯃꯁꯥꯒꯤ ꯃꯊꯧ ꯄꯥꯡꯊꯣꯔꯛꯇꯕꯁꯤꯅ ꯃꯔꯝ ꯑꯣꯏꯔꯒ ꯃꯅꯤꯄꯨꯔꯒꯤ ꯅꯍꯥ ꯃꯌꯥꯝ ꯑꯃꯈꯛ ꯃꯈꯨꯠꯇ ꯈꯨꯠꯂꯥꯏ ꯄꯥꯏꯔꯒ ꯑꯩꯈꯣꯏꯒꯤ ꯂꯝꯗꯝꯁꯤ ꯀꯟꯅꯕꯒꯤꯗꯃꯛꯇ ꯆꯤꯡ ꯑꯃꯗꯤ ꯑꯩꯈꯣꯏꯒꯤ ꯚꯦꯂꯤꯒ ꯇꯥꯏꯅꯕ ꯂꯝꯗꯝꯁꯤꯡꯗ ꯅꯍꯥꯁꯤꯡꯅ ꯑꯩꯈꯣꯏꯒꯤ ꯃꯅꯤꯄꯨꯔꯒꯤ ꯏꯟꯇꯤꯒ꯭ꯔꯤꯇꯤ ꯀꯥꯏꯕ ꯌꯥꯔꯣꯏ ꯍꯥꯏꯗꯅ ꯂꯥꯟꯁꯤ ꯉꯥꯛꯄꯒꯤ ꯋꯥꯐꯝꯗꯨꯅꯤ ꯍꯧꯖꯤꯛ ꯃꯅꯤꯄꯨꯔꯗ ꯑꯣꯏꯔꯤꯕꯁꯦ꯫ ꯑꯗꯨꯅ ꯃꯁꯤꯒꯤ ꯃꯈꯥ ꯇꯥꯔꯛꯄꯗ ꯃꯅꯤꯄꯨꯔꯒꯤ ꯆꯤꯐ ꯃꯤꯅꯤꯁꯇꯔ ꯑꯣꯏꯔꯝꯕ ꯁ꯭ꯔꯤ ꯅꯣꯡꯊꯣꯝꯕꯝ ꯕꯤꯔꯦꯟꯅꯁꯨ ꯍꯥꯏꯈꯤꯕꯒꯤ ꯋꯥꯐꯝ ꯂꯩꯔꯦ꯫ ꯃꯅꯤꯄꯨꯔꯗ ꯉꯁꯤ ꯅꯍꯥ ꯃꯌꯥꯝ ꯑꯃꯈꯛ ꯃꯈꯨꯠꯇ ꯈꯨꯠꯂꯥꯏ ꯄꯥꯏꯔꯒ ꯊꯣꯛꯂꯛꯂꯤꯕꯁꯤ ꯂꯥꯟꯁꯤ ꯂꯩꯔꯝꯗꯕ ꯇꯥꯔꯒꯗꯤ ꯃꯈꯨꯠꯇ ꯈꯨꯠꯂꯥꯏ ꯄꯥꯏꯔꯒ ꯊꯣꯛꯂꯛꯑꯣꯏ꯫ ꯖꯥꯇꯤ ꯑꯃꯗꯤ ꯏꯔꯝꯗꯝ ꯀꯟꯅꯕꯒꯤꯗꯃꯛꯇ ꯂꯩꯕ ꯅꯍꯥꯁꯤꯡꯁꯤꯅ ꯈꯨꯠꯇ ꯈꯨꯠꯂꯥꯏ ꯄꯥꯏꯔꯒ ꯑꯩꯈꯣꯏꯒꯤ ꯂꯝꯗꯝꯁꯦ ꯀꯟꯅꯕꯒꯤꯗꯃꯛꯇ ꯊꯣꯛꯂꯛꯈꯤꯕꯅꯤ꯫ ꯏꯚꯟ ꯏꯟꯗꯤꯌꯥꯒꯤ ꯍꯣꯝ ꯃꯤꯅꯤꯁꯇꯔ ꯑꯃꯤꯠ ꯁꯥꯍꯅ ꯊꯝꯈꯤꯕ ꯋꯥꯐꯝꯁꯦ, ꯃꯁꯤ ꯂꯩꯔꯤꯕ ꯀꯥꯡꯂꯨꯞ ꯑꯅꯤꯒꯤ ꯏꯔꯥꯡꯁꯤ ꯇꯦꯔꯣꯔꯤꯖꯝ ꯅꯠꯇꯦ, ꯃꯁꯤ ꯑꯦꯊꯅꯤꯛ ꯚꯥꯏꯑꯣꯂꯦꯟꯁ ꯑꯃꯈꯛꯅꯤ꯫ ꯑꯗꯨꯅ ꯂꯩꯔꯤꯕ ꯏꯔꯥꯡꯁꯤ ꯂꯣꯏꯔꯕ ꯃꯇꯨꯡꯗ ꯂꯩꯔꯤꯕ ꯅꯍꯥꯁꯤꯡꯁꯤ ꯃꯥꯒꯤ ꯅꯣꯔꯃꯦꯜ ꯂꯥꯏꯐꯇ ꯍꯜꯂꯛꯀꯅꯤ ꯍꯥꯏꯈꯤꯕꯒꯤ ꯋꯥꯐꯝ ꯂꯩꯔꯦ꯫ ꯑꯗꯨꯕꯨ ꯂꯨꯔꯤꯗꯤ ꯍꯧꯖꯤꯛ ꯑꯣꯏꯔꯤꯕ ꯐꯤꯕꯝꯁꯤꯗ ꯃꯅꯤꯄꯨꯔꯗ ꯍꯧꯖꯤꯛ ꯑꯩꯈꯣꯏꯒꯤ ꯄꯥꯜꯂꯤꯕ BJP ꯂꯩꯉꯥꯛꯀꯤ ꯃꯈꯣꯏꯒꯤ ꯑꯣꯏꯕ ꯃꯦꯖꯣꯔꯤꯇꯤ ꯁꯔꯀꯥꯔ ꯑꯃ ꯁꯦꯝꯕ ꯉꯝꯗꯕꯁꯤꯅ ꯃꯔꯝ ꯑꯣꯏꯔꯒ ꯑꯦꯅꯤꯃꯦꯇꯦꯗ ꯁꯁꯄꯦꯟꯁꯟꯒꯤ ꯃꯇꯨꯡ ꯇꯥꯔꯛꯄ ꯄ꯭ꯔꯦꯁꯤꯗꯦꯟꯠ ꯔꯨꯜ ꯆꯂꯥꯏꯔꯕ ꯃꯇꯨꯡꯗ ꯍꯧꯖꯤꯛ ꯃꯅꯤꯄꯨꯔꯒꯤ ꯍꯧꯖꯤꯛ ꯂꯩꯍꯧꯔꯤꯕ ꯅꯍꯥꯁꯤꯡꯒꯤ ꯃꯈꯣꯏꯒꯤ ꯑꯣꯏꯕ ꯐ꯭ꯌꯨꯆꯔꯁꯤ ꯀꯔꯤ ꯑꯣꯏꯒꯗꯒꯦ? ꯍꯧꯖꯤꯛ ꯂꯩꯔꯤꯕ ꯄ꯭ꯔꯦꯁꯤꯗꯦꯟꯠ ꯔꯨꯜꯒꯤ ꯃꯔꯨꯝꯗ ꯅꯠꯇ꯭ꯔꯒ ꯍꯧꯖꯤꯛ ꯂꯩꯔꯤꯕ ꯈꯨꯠꯂꯥꯏ ꯄꯥꯏꯕꯒꯤ ꯑꯗꯨꯒꯤ ꯃꯃꯤꯡ ꯑꯃꯈꯛ ꯊꯣꯜꯂꯕ ꯃꯇꯨꯡꯗ ꯍꯧꯖꯤꯛ ꯃꯅꯤꯄꯨꯔꯒꯤ ꯅꯍꯥ ꯃꯌꯥꯝꯈꯛ ꯐꯥꯕ ꯄꯨꯟꯕꯒꯤ ꯋꯥꯐꯝ ꯂꯩꯔꯦ꯫ ꯏꯚꯟ ꯈꯨꯟ ꯉꯥꯛꯄ ꯊꯧꯕꯥꯜ ꯗꯤꯁꯇ꯭ꯔꯤꯛꯇ ꯍꯧꯈꯤꯕ ꯆꯍꯤꯒꯤ 2024ꯒꯤ ꯗꯤꯁꯦꯝꯕꯔꯗ ꯅꯍꯥ ꯑꯃꯁꯨ ꯃꯅꯤꯄꯨꯔ ꯄꯨꯂꯤꯁ ꯀꯃꯥꯟꯗꯣꯅ ꯃꯈꯣꯏ ꯈꯨꯠ ꯊꯥꯗꯨꯅ ꯁꯤꯈꯤꯕꯒꯤ ꯋꯥꯐꯝ ꯂꯩꯈ꯭ꯔꯦ꯫ ꯑꯗꯨꯕꯨ ꯃꯅꯤꯄꯨꯔ ꯄꯨꯂꯤꯁꯀꯤ ꯃꯥꯏꯀꯩꯗꯒꯤꯗꯤ ꯍꯥꯏꯔꯤꯕ ꯃꯤꯑꯣꯏꯗꯨ ꯄ꯭ꯔꯣꯁꯀ꯭ꯔꯥꯏꯕ ꯑꯟꯗꯔꯒ꯭ꯔꯥꯎꯟꯒꯤ ꯑꯗꯨꯒꯨꯝꯕ ꯑꯣꯔꯒꯅꯥꯏꯖꯦꯁꯟꯒꯤ ꯃꯈꯥꯗ ꯂꯩꯕ ꯃꯤꯑꯣꯏꯅꯤ ꯍꯥꯏꯈꯤꯕ ꯋꯥꯐꯝ ꯂꯩꯔꯦ꯫ ꯃꯗꯨꯒꯤ ꯃꯈꯥ ꯇꯥꯔꯛꯄꯗ ꯈꯨꯟ ꯉꯥꯛꯄ ꯅꯍꯥꯁꯤꯡ ꯃꯌꯥꯝꯈꯛ ꯐꯥꯔꯤ꯫ ꯁꯣ, ꯑꯦꯖ ꯑꯣꯐ ꯅꯥꯎ, ꯍꯧꯖꯤꯛ ꯐꯥꯎꯕꯗ ꯃꯅꯤꯄꯨꯔꯒꯤ ꯃꯐꯝ ꯀꯥꯆꯤꯟ ꯀꯣꯌꯥ ꯀꯌꯥ ꯑꯃꯈꯛꯇ ꯍꯧꯖꯤꯛꯁꯦ ꯀꯣꯝꯕꯤꯡ ꯑꯣꯄꯔꯦꯁꯟ ꯇꯧꯕ, ꯈꯨꯠꯁꯨ ꯈꯨꯠꯂꯥꯏ ꯐꯥꯒꯠꯄ, ꯇꯣꯉꯥꯟ ꯇꯣꯉꯥꯟꯕ ꯈꯨꯠꯂꯥꯏ ꯄꯥꯏꯕ ꯃꯤꯑꯣꯏꯁꯤꯡ ꯐꯥꯕꯒꯤ ꯋꯥꯐꯝ ꯂꯩꯔꯤ꯫ ꯑꯗꯨꯅ ꯍꯧꯖꯤꯛ ꯑꯣꯏꯔꯛꯏꯕ ꯐꯤꯕꯝꯁꯤꯗ ꯃꯅꯤꯄꯨꯔꯒꯤ ꯅꯍꯥꯁꯤꯡ, ꯍꯧꯖꯤꯛ ꯃꯔꯨꯑꯣꯏꯅ ꯂꯥꯏꯔꯤꯛ ꯂꯥꯏꯁꯨ ꯇꯝꯖꯔꯤꯕ, ꯇꯣꯉꯥꯟ ꯇꯣꯉꯥꯟꯕ ꯑꯦꯛꯁꯄꯤꯔꯤꯌꯦꯟꯁ ꯃꯌꯥꯝꯈꯛ, ꯐ꯭ꯌꯨꯆꯔꯒꯤ ꯀꯔꯤꯌꯔꯒꯤ ꯖꯦꯅꯦꯔꯦꯁꯟ ꯁꯦꯝꯕꯗ ꯑꯆꯧꯕ ꯊꯧꯗꯥꯡ ꯂꯧꯒꯗꯧꯔꯤꯕ ꯅꯍꯥꯁꯤꯡꯁꯤꯒꯤ ꯃꯈꯣꯏꯒꯤ ꯐ꯭ꯌꯨꯆꯔꯁꯦ ꯍꯧꯖꯤꯛ ꯀꯔꯤ ꯑꯣꯏꯒꯗꯧꯔꯤ? ꯍꯧꯖꯤꯛ ꯃꯅꯤꯄꯨꯔꯒꯤ ꯒꯚꯔꯅꯔꯒꯤ ꯃꯥꯏꯀꯩꯗꯒꯤꯁꯨ ꯇꯣꯉꯥꯟ ꯇꯣꯉꯥꯟꯕ ꯋꯥꯐꯝ ꯊꯝꯃꯛꯄꯒꯤ ꯋꯥꯐꯝ ꯂꯩꯔꯦ꯫ ꯉꯁꯤ ꯃꯅꯤꯄꯨꯔꯒꯤ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄꯦꯖꯦꯁ ꯃꯌꯥꯝ ꯑꯃꯈꯛꯇ ꯉꯁꯤ ꯉꯁꯤꯃꯛ ꯊꯦꯡꯅꯕꯁꯦ, ꯃꯅꯤꯄꯨꯔꯒꯤ ꯒꯚꯔꯅꯔꯅ ꯃꯅꯤꯄꯨꯔꯗ ꯍꯤꯜ ꯑꯃꯗꯤ ꯚꯦꯂꯤꯗ ꯕꯦꯁ ꯇꯧꯕ ꯚꯤꯂꯦꯖ ꯚꯣꯂꯟꯇꯤꯌꯔꯁ ꯅꯠꯇ꯭ꯔꯒ ꯈꯨꯠꯇ ꯈꯨꯠꯂꯥꯏ ꯄꯥꯏꯔꯤꯕ ꯃꯌꯥꯝꯁꯤ ꯑꯅꯗꯔ 7 ꯗꯦꯖ, ꯋꯤꯗꯤꯟ 7 ꯗꯦꯖꯀꯤ ꯃꯅꯨꯡꯗ ꯃꯈꯣꯏꯁꯤ ꯈꯨꯠꯂꯥꯏ ꯊꯥꯗꯣꯛꯎ, ꯅꯠꯇꯕ ꯇꯥꯔꯒꯗꯤ ꯃꯈꯣꯏ ꯑꯥꯏꯟꯒꯤ ꯑꯣꯏꯕ ꯆꯩꯔꯥꯛ ꯐꯪꯒꯅꯤ ꯍꯥꯏꯕꯒꯤ ꯋꯥꯐꯝꯅꯆꯤꯡꯕ ꯁꯣꯁꯤꯌꯦꯜ ꯃꯦꯗꯤꯌꯥꯒꯤ ꯄꯦꯖ ꯈꯔ ꯃꯈꯩꯗꯁꯨ ꯎꯔꯤ꯫ ꯁꯣ, ꯇꯨꯗꯦ we have ꯈꯨꯟ ꯉꯥꯛꯄꯁꯤꯡꯒꯤ ꯃꯔꯥꯏꯕꯛ꯫ ꯑꯗꯨꯅ ꯇꯣꯄꯤꯛꯁꯤꯒꯤ ꯍꯦꯛ ꯃꯔꯤ ꯂꯩꯅ ꯂꯦꯡꯁꯤꯟꯕꯤꯔꯤꯕꯁꯤ ꯑꯣꯖꯥ ꯗꯣꯛꯇꯔ ꯍꯣꯃꯦꯟ ꯊꯥꯡꯖꯝꯅꯤ, Faculty Member, Indira Gandhi National Tribal University, Regional Campus, Manipur. ꯑꯣꯖꯥ ꯍꯣꯃꯦꯟ, a very good evening, ꯇꯔꯥꯝꯅ ꯑꯣꯛꯆꯒꯦ꯫ ꯑꯗꯨꯒ ꯑꯣꯖꯥ ꯅꯤꯡꯊꯧꯈꯣꯡꯖꯝ ꯁꯩꯇ꯭ꯌꯖꯤꯠꯅꯤ, Chief Bureau, UNI. Appreciating your joining. ꯑꯗꯨꯒ ꯗꯣꯛꯇꯔ ꯌꯨꯝꯅꯥꯝ ꯄ꯭ꯔꯦꯃꯥꯅꯟꯗ, Head and Associate Professor, Law, Manipur University. So I welcome all the guests. ꯉꯁꯤꯒꯤ ꯃꯅꯨꯡ ꯍꯨꯠꯅꯒꯤ ꯇꯣꯄꯤꯛ, ꯈꯨꯟ ꯉꯥꯛꯄꯁꯤꯡꯒꯤ ꯃꯔꯥꯏꯕꯛ꯫ ꯑꯍꯥꯟꯕꯁꯤ ꯑꯩ ꯑꯣꯖꯥ ꯄ꯭ꯔꯦꯃꯥꯅꯟꯗꯗ ꯍꯦꯛꯇ ꯂꯥꯛꯆꯔꯒꯦ꯫ ꯑꯣꯖꯥ ꯄ꯭ꯔꯦꯃꯥꯅꯟꯗꯁꯤ ꯈꯔ ꯊꯦꯡꯅꯁꯨ ꯌꯧꯔꯛꯈꯤꯕꯅꯤ꯫ ꯑꯣꯖꯥ ꯄ꯭ꯔꯦꯃꯥꯅꯟꯗꯗ ꯍꯥꯟꯅ ꯂꯥꯛꯑꯒꯦ꯫ ꯑꯣꯖꯥ ꯄ꯭ꯔꯦꯃꯥꯅꯟꯗ, ꯃꯔꯨꯑꯣꯏꯅ ꯑꯩꯈꯣꯏꯒꯤ ꯇꯣꯉꯥꯟ ꯇꯣꯉꯥꯟꯕ ꯑꯩꯈꯣꯏ ꯈꯨꯟ ꯉꯥꯛꯄꯁꯤꯡ ꯐꯥꯕꯒꯤ ꯊꯧꯗꯣꯛꯁꯤ ꯈꯔ ꯃꯈꯩ ꯀꯟꯁꯤꯜꯂꯛꯄꯒꯤ ꯑꯗꯨꯒꯤ ꯋꯥꯐꯝꯗꯨꯅꯤ꯫ ꯉꯔꯥꯡ ꯅꯍꯥꯟ ꯑꯃꯗꯤ ꯉꯁꯤꯒꯤ ꯄꯥꯎꯆꯦꯁꯤꯡꯗ ꯑꯌꯥꯝꯕ ꯑꯩꯈꯣꯏꯒꯤ ꯈꯨꯟ ꯉꯥꯛꯄ ꯃꯐꯝꯁꯤꯡꯗ ꯃꯅꯤꯄꯨꯔ ꯄꯨꯂꯤꯁ ꯑꯃꯗꯤ ꯇꯣꯉꯥꯟ ꯇꯣꯉꯥꯟꯕ ꯃꯄꯥꯟꯗꯒꯤ ꯆꯪꯁꯤꯜꯂꯛꯄ ꯁꯦꯀ꯭ꯌꯨꯔꯤꯇꯤ ꯐꯣꯔꯁꯦꯁ ꯃꯌꯥꯝꯈꯛ ꯂꯥꯛꯑꯒ ꯈꯨꯟ ꯉꯥꯛꯄ ꯐꯥꯕꯒꯤ ꯊꯕꯛꯁꯤ ꯆꯠꯊꯔꯦ꯫ ꯍꯧꯖꯤꯛ ꯈꯨꯠꯂꯥꯏ ꯃꯌꯥꯝꯈꯛ ꯐꯥꯔꯦ꯫ ꯇꯧꯕꯇꯕꯨ ꯑꯩ ꯉꯁꯥꯏ ꯃꯃꯥꯡꯗ ꯑꯣꯄꯅꯤꯡꯗ ꯊꯝꯖꯈꯤꯕ ꯈꯨꯟ ꯉꯥꯛꯏꯕ ꯅꯍꯥꯁꯤꯡꯁꯦ ꯇꯉꯥꯏ ꯐꯗꯅ ꯑꯩꯈꯣꯏꯒꯤ ꯖꯥꯇꯤ ꯀꯟꯅꯕ ꯑꯃꯗꯤ ꯑꯩꯈꯣꯏꯒꯤ ꯀꯝꯃ꯭ꯌꯨꯅꯤꯇꯤꯁꯤꯡ ꯀꯟꯅꯕ ꯊꯣꯛꯂꯛꯈꯤꯕꯅꯤ ꯍꯥꯏꯕ ꯌꯥꯝꯅ ꯃꯔꯨꯑꯣꯏꯕ ꯆꯤꯐ ꯃꯤꯅꯤꯁꯇꯔ ꯑꯣꯏꯔꯝꯕ ꯑꯃꯗꯤ ꯍꯣꯝ ꯃꯤꯅꯤꯁꯇꯔ ꯑꯣꯏꯕꯅꯁꯨ ꯊꯝꯈ꯭ꯔꯕ ꯋꯥꯐꯝꯅꯤ꯫ ꯑꯗꯨꯅ ꯃꯈꯣꯏꯒꯤ ꯑꯣꯏꯒꯗꯕ ꯂꯥꯏꯕꯛ, ꯃꯈꯣꯏꯒꯤ ꯃꯔꯥꯏꯕꯛ, ꯃꯈꯣꯏꯒꯤ ꯐꯦꯠ ꯑꯦꯟ ꯐ꯭ꯌꯨꯆꯔꯁꯤ ꯀꯃꯥꯏꯅ ꯌꯦꯡꯕ ꯌꯥꯏ, ꯀꯃꯥꯏꯅ ꯎꯏ, ꯀꯔꯤ ꯀꯔꯤ ꯋꯥꯐꯝ ꯊꯝꯕ ꯌꯥꯏ, ꯁ꯭ꯋꯥꯏꯗꯒꯤ ꯍꯧꯃꯤꯟꯅꯁꯤ꯫ ꯍꯧꯖꯤꯛꯀꯤ ꯋꯥꯐꯝꯁꯤꯗꯀꯣ ꯑꯩꯈꯣꯏꯅ ꯍꯥꯏꯅꯤꯡꯉꯤꯁꯦ, ꯈ꯭ꯋꯥꯏ ꯐꯥꯁꯇ ꯑꯩꯈꯣꯏ ꯀꯨꯏꯔꯦ ꯃꯁꯤꯒꯤ ꯁ꯭ꯇꯦꯟꯁꯤ ꯂꯩꯔꯛꯄ꯫ ꯃꯁꯤ ꯁ꯭ꯇꯦꯟ ꯍꯥꯏꯗꯤ ꯀꯩꯅꯣ ꯅꯠꯇꯦ, ꯆꯨꯝꯕ ꯂꯥꯟꯕꯒꯤ ꯋꯥꯐꯝ ꯅꯠꯇꯕ, ꯁꯤ ꯇꯧꯒꯗꯕꯅꯤꯅ ꯑꯩꯈꯣꯏꯅ ꯊꯝꯕꯁꯤ ꯂꯥꯟ ꯍꯥꯏ ꯌꯥꯗ꯭ꯔꯦ, ꯑꯦꯒ꯭ꯔꯦꯁꯟ, ꯖꯦꯅꯣꯁꯥꯏꯠ ꯀꯦꯝꯄꯦꯟ ꯑꯃ ꯃꯦꯒꯤ 3rd, 2023ꯗꯒꯤ ꯇꯧꯔꯛꯄ ꯖꯦꯅꯣꯁꯥꯏꯠ ꯀꯦꯝꯄꯦꯟꯁꯦ, ꯃꯁꯤꯗꯒꯤ ꯑꯩꯈꯣꯏ ꯑꯗꯨꯝ ꯍꯥꯏꯔꯛꯑꯕꯅꯤ꯫ ꯁꯤꯗꯩꯁꯤꯗ ꯈꯨꯟ ꯉꯥꯛꯏꯕ ꯍꯥꯏꯒꯗ꯭ꯔꯥ, ꯅꯠꯇ꯭ꯔꯒꯅ ꯗꯤꯐꯦꯟꯁ ꯇꯧꯖꯔꯤꯕ ꯏꯆꯤꯟ ꯏꯅꯥꯎꯁꯤꯡꯁꯤ, ꯃꯣꯏꯁꯤ ꯄ꯭ꯔꯣꯇꯦꯛꯁꯟ ꯑꯃ ꯇꯧꯁꯤ ꯑꯩꯈꯣꯏ ꯍꯥꯏꯕ ꯀꯨꯏꯔꯕꯅꯤ꯫ ꯄ꯭ꯔꯣꯇꯦꯛꯁꯟ ꯍꯥꯏꯔꯒ ꯕꯥꯁꯟꯅ ꯇꯧꯕ ꯌꯥꯔꯣꯏꯀꯣ, ꯂꯣ ꯁꯦꯝꯗꯕ ꯁꯨꯡꯌꯥ ꯌꯥꯔꯣꯏ꯫ ꯑꯦꯅꯤꯊꯤꯡ ꯁꯤ ꯂꯣꯗ ꯂꯥꯛꯑꯦ꯫ ꯃꯁꯤ ꯁꯨꯝꯕ ꯚꯤꯂꯦꯖ ꯄ꯭ꯔꯣꯇꯦꯛꯁꯟ ꯐꯣꯔꯁꯀꯨꯝꯕ ꯀꯩꯒꯨꯝꯕ ꯁꯤꯒꯤ ꯄ꯭ꯔꯣꯇꯦꯛꯁꯟꯁꯤ ꯁ꯭ꯇꯦꯠ ꯒꯚꯔꯟꯃꯦꯟꯠꯗ ꯑꯦꯝꯄꯥꯋꯔ ꯇꯧꯏ꯫ ꯑꯩꯅ ꯇꯧꯕ ꯅꯠꯇꯦꯀꯣ, ꯀꯣꯟꯁꯇꯤꯇ꯭ꯌꯨꯁꯟ ꯑꯣꯐ ꯏꯟꯗꯤꯌꯥꯅ ꯁꯤ ꯄꯕ꯭ꯂꯤꯛ ꯑꯣꯔꯗꯔ ꯑꯃꯁꯨꯡ ꯄꯨꯂꯤꯁ ꯍꯥꯏꯕ 7 ꯁꯦꯗꯨꯜꯒꯤ entry number 1, public order, entry number 2, police, ꯁꯤꯒꯤ ꯃꯈꯥꯗ ꯑꯗꯨꯝ ꯁꯦꯝꯕ ꯌꯥꯕ ꯂꯣꯅꯤꯗ꯫ ꯑꯗꯣ ꯁꯦꯝꯁꯤ, ꯁꯦꯝꯁꯤꯅ ꯑꯩꯅꯗꯤ ꯍꯥꯏꯖꯕ, ꯑꯗꯩ ꯑꯣꯖꯥ ꯑꯇꯩ ꯈꯔꯅꯁꯨ ꯍꯥꯏ꯫ ꯑꯗꯨꯒ ꯃꯗꯨ ꯃꯃꯥꯡꯒꯤ ꯐꯝꯈꯤꯕ ꯑꯦꯁꯦꯝꯕ꯭ꯂꯤ ꯑꯅꯤꯔꯛ ꯐꯝꯈꯤꯕꯗꯨꯗ ꯑꯃꯕꯨꯗꯤ ꯐꯝꯗ꯭ꯔꯦ, ꯂꯦꯞꯄꯒ ꯇꯣꯛꯈ꯭ꯔꯦ ꯑꯍꯥꯟꯕ ꯑꯦꯁꯦꯝꯕ꯭ꯂꯤꯗꯨꯃꯗꯤ꯫ ꯑꯦꯅꯤꯋꯦ, ꯌꯥꯔꯦ꯫ ꯑꯗ ꯑꯅꯤꯁꯨꯕꯗꯤ ꯈꯔ ꯐꯝꯕ, ꯑꯗꯒꯤꯗꯤ ꯗꯤꯕꯦꯠ ꯈꯔ ꯇꯧꯅꯩ, ꯑꯗꯨꯗ ꯁꯦꯝꯃꯝꯕ ꯌꯥꯕꯅꯤ꯫ ꯑꯗꯨꯕꯨ ꯂꯩꯕꯥꯛ ꯅꯤꯡꯗꯕ ꯍꯥꯏꯇꯥꯔꯦꯅꯦꯀꯣ, ꯉꯁꯥꯏꯒꯤ ꯃꯊꯧ ꯇꯧꯗꯕ MLA ꯃꯌꯥꯝ ꯂꯩꯕꯅꯤꯅ ꯑꯗꯨꯒꯤ ꯋꯥꯈꯜꯒ ꯈꯜꯂꯝꯃꯣꯏꯗ, ꯃꯣꯏ ꯋꯥꯈꯜꯗ꯫ ꯑꯩꯈꯣꯏ ꯂꯥꯎꯏ, ꯃꯁꯤ ꯇꯧꯕ ꯆꯨꯝꯃꯤ ꯁꯤ ꯍꯥꯏꯕ ꯀꯨꯏꯔꯕꯅꯤ꯫ ꯑꯗꯨꯝ ꯌꯦꯡꯕꯤꯌꯨ, ꯑꯣꯟ ꯔꯦꯀꯣꯔꯠꯇ ꯑꯩꯈꯣꯏꯅ ꯍꯥꯏꯖꯈꯤꯕ ꯏꯝꯄꯦꯛꯀꯤ, ꯑꯗꯩ ISTVꯒꯤ, ꯑꯗꯩ ꯑꯇꯣꯞꯄ TV ꯃꯌꯥꯝꯒꯤ ꯆꯦꯅꯦꯜꯁꯤꯡ, ꯑꯗꯩ ꯄꯕ꯭ꯂꯤꯛ ꯗꯤꯁꯀꯁꯟꯗ, ꯁꯦꯃꯤꯅꯥꯔꯗ ꯀꯩꯗ ꯃꯁꯤ ꯊꯝꯈ꯭ꯔꯕꯅꯤ꯫ ꯂꯣ ꯑꯃ ꯁꯦꯝꯗ꯭ꯔꯒꯗꯤ ꯁꯨꯡꯌꯥ ꯌꯥꯔꯣꯏꯕ꯫ ꯕꯥꯁꯟꯅ ꯅꯠꯇ꯭ꯔꯒꯅ ꯄ꯭ꯔꯣꯇꯦꯛꯁꯟ ꯇꯧꯒꯗꯕꯅꯤ ꯍꯥꯏꯕꯅ ꯁꯨꯡꯇꯧ ꯄ꯭ꯔꯣꯇꯦꯛꯁꯟ ꯇꯧ ꯉꯝꯃꯣꯏꯕ꯫ Only we should make the one law, bill ꯑꯃ ꯄꯥꯁ ꯇꯧꯔꯒ ꯑꯦꯛ ꯑꯣꯟꯊꯣꯛꯑꯒ ꯁꯦꯝ ꯇꯥꯔꯦ꯫ ꯑꯗꯨꯅ ꯑꯗꯨꯒꯤ ꯄꯣꯠꯇꯨ ꯗꯔꯀꯥꯔ ꯂꯩ꯫ ꯑꯩꯅ ꯍꯥꯏꯖꯈꯤꯕꯗ ꯑꯦꯛ ꯃꯃꯤꯡꯁꯤ ꯁꯨꯃꯥꯏꯅ ꯊꯣꯟꯕꯤꯔꯣꯅ, ꯚꯤꯂꯦꯖ ꯚꯣꯂꯟꯇꯤꯌꯔ, ꯕ꯭ꯔꯦꯀꯦꯠ ꯃꯅꯨꯡꯗ ꯌꯥꯎꯗꯣꯏꯁꯤꯅ ꯄ꯭ꯔꯣꯇꯦꯛꯁꯟ ꯑꯦꯟ ꯔꯤꯍꯦꯕꯤꯂꯤꯇꯦꯁꯟ ꯍꯥꯏꯅ ꯕ꯭ꯔꯦꯀꯦꯠꯇꯨ ꯀ꯭ꯂꯣꯖ ꯇꯧꯕꯤꯔꯣ, ꯑꯗꯨꯒ ꯕꯤꯜ ꯍꯥꯏꯕꯤꯔꯣ, ꯑꯗꯨꯒ ꯑꯦꯁꯦꯝꯕ꯭ꯂꯤꯅ ꯄꯥꯁ ꯇꯧꯔꯒ ꯑꯦꯛ ꯑꯣꯜꯂꯅꯤ, ꯒꯕꯔꯅꯔꯅ ꯄꯥꯁ ꯇꯧꯕ ꯃꯇꯝꯗ ꯕꯤꯜꯗꯨ ꯑꯦꯛ ꯑꯣꯜꯂꯅꯤ, ꯑꯗꯨ ꯑꯦꯟꯐꯣꯔꯁ ꯇꯧꯔꯅꯤ, ꯑꯗꯨ ꯑꯦꯄꯣꯏꯟꯇꯦꯗ ꯗꯦ ꯑꯅ ꯑꯃ ꯌꯥꯎꯔꯛꯀꯅꯤ, ꯍꯥꯏꯗꯤ ꯒꯦꯖꯦꯠꯇ ꯊꯣꯛꯄ꯭ꯔꯥ ꯅꯠꯇ꯭ꯔꯒꯅ ꯗꯦ ꯑꯃꯗ ꯃꯁꯤ ꯑꯦꯛꯁꯤ ꯆꯠꯅꯕ ꯍꯧꯔꯦ ꯍꯥꯏꯕꯗꯨ ꯅꯨꯃꯤꯠꯇꯨꯗ ꯃꯣꯏꯒꯤ ꯚꯤꯂꯦꯖ ꯚꯣꯂꯟꯇꯤꯌꯔꯕꯨ ꯍꯥꯏꯔꯣ, ꯚꯤꯂꯦꯖ ꯄ꯭ꯔꯣꯇꯦꯛꯁꯟ ꯐꯣꯔꯁꯄꯨ ꯍꯥꯏꯔꯣ, ꯃꯣꯏꯁꯤꯡꯗꯨꯗ ꯑꯩꯈꯣꯏꯅ ꯅꯣꯏꯅ ꯄꯥꯏꯔꯝꯕ, ꯑꯩꯗꯤ ꯈꯨꯠꯂꯥꯏ ꯄꯥꯏꯗꯦ ꯁꯨꯝ ꯍꯥꯏꯀꯣ, ꯄꯥꯏꯕꯒꯁꯨ ꯈꯪꯗꯦꯀꯣ, ꯑꯗꯨ ꯌꯦꯡꯕꯤꯔꯣ, ꯅꯣꯏꯅ ꯄꯥꯏꯔꯝꯕ ꯊꯥꯡꯅꯤ ꯈꯪꯗꯦ, ꯇꯦꯟꯅꯤ ꯈꯪꯗꯦ, ꯎꯀꯛ ꯋꯥꯀꯛꯅꯤ ꯈꯪꯗꯦ, ꯅꯣꯡꯃꯩ ꯑꯇꯥꯕ ꯈꯨꯜꯂꯒ ꯇꯧꯕꯅꯤ ꯈꯪꯗꯦ, ꯑꯗꯨꯁꯤꯡꯗꯨ ꯑꯩꯈꯣꯏꯗ ꯁꯤꯟꯅꯔꯣ, ꯉꯁꯤꯗꯒꯤ ꯂꯩꯕꯥꯛꯁꯦ ꯑꯩꯈꯣꯏ ꯉꯥꯛꯑꯅꯤ, ꯅꯣꯏꯁꯤ ꯔꯤꯍꯦꯕꯤꯂꯤꯠ, ꯁꯤ ꯃꯣꯏꯁꯤ ꯇꯧꯗꯣꯏꯁꯤ ꯄ꯭ꯔꯣꯇꯦꯛꯁꯟ ꯇꯧꯗꯣꯏꯕ, ꯑꯗꯨ ꯔꯤꯍꯦꯕꯤꯂꯤꯇꯦꯁꯟ, ꯃꯣꯏꯁꯤ ꯔꯤꯍꯦꯕꯤꯂꯤꯇꯦꯠ ꯇꯧꯕ ꯑꯃ ꯆꯪꯉꯦꯕꯀꯣ꯫ ꯑꯗꯨꯒꯤ ꯄꯣꯠꯇꯨ ꯑꯦꯄꯣꯏꯟꯇꯦꯗ ꯗꯦꯗꯨꯗꯒꯤ ꯑꯃ ꯄꯤꯔꯒ ꯑꯦꯛꯁꯤꯅ ꯄ꯭ꯔꯣꯇꯦꯛ ꯇꯧꯔꯒ ꯃꯣꯏꯁꯤ ꯆꯪꯉꯛꯑꯣ, ꯅꯣꯏ ꯔꯤꯍꯦꯕꯤꯂꯤꯇꯦꯠ ꯇꯧꯔꯒꯦ ꯍꯥꯏꯅ ꯑꯗꯨꯃꯥꯏꯅ ꯇꯧꯕ ꯑꯃ ꯆꯪꯉꯦ ꯍꯥꯏꯕꯅꯤꯗ꯫ ꯑꯗꯨ ꯇꯧꯗꯅ ꯂꯝꯍꯥꯡꯗ, ꯇꯨꯝꯍꯥꯡꯗ ꯁꯨꯝ ꯐꯥꯗꯣꯛ ꯐꯥꯖꯤꯟ ꯇꯧꯕꯒꯤ ꯁꯤꯒꯤ ꯄ꯭ꯔꯣꯕ꯭ꯂꯦꯝꯁꯤꯗꯤ ꯌꯥꯝꯅ ꯂꯥꯜꯂꯤꯀꯣ꯫ ꯁꯤ ꯁ꯭ꯇꯦꯟꯁꯦ ꯑꯩ ꯀꯨꯏꯔꯦ ꯂꯧꯕ, ꯍꯧꯖꯤꯛꯁꯨ ꯂꯩꯔꯤ꯫ ꯃꯁꯤ ꯅꯠꯇ꯭ꯔ ꯃꯣꯏ ꯀꯟꯅꯕ ꯎꯄꯥꯏ ꯑꯃ ꯂꯩꯇꯦ꯫ ꯑꯅꯤꯁꯨꯕꯗ, ꯍꯧꯖꯤꯛꯁꯤ ꯑꯦꯁꯦꯝꯕ꯭ꯂꯤꯁꯤ ꯑꯩꯈꯣꯏꯒꯤ ꯁꯁꯄꯦꯟꯗꯦꯗ ꯑꯦꯅꯤꯃꯦꯁꯟꯗ ꯂꯩꯔꯕꯅꯤꯅ ꯇꯧꯕ ꯌꯥꯕꯁꯤ ꯑꯣꯔꯗꯤꯅꯥꯟꯁ ꯑꯃ ꯄꯥꯁ ꯇꯧꯕ ꯌꯥꯅꯤꯀꯣ꯫ ꯑꯣꯔꯗꯤꯅꯥꯟꯁ ꯑꯃ ꯄꯥꯁ ꯇꯧꯕꯤꯔꯣ, ꯅꯠꯇ꯭ꯔ ꯄꯥꯔꯂꯥꯃꯦꯟꯅ ꯇꯧꯔꯁꯨ ꯌꯥꯏ꯫ ꯍꯥꯏꯗꯤ ꯑꯦꯁꯦꯝꯕ꯭ꯂꯤ ꯍꯥꯏꯕꯁꯤ ꯂꯣꯏꯅꯃꯛ ꯍꯧꯖꯤꯛ ꯄꯥꯔꯂꯥꯃꯦꯟꯅ ꯁꯕꯁꯇꯤꯇ꯭ꯌꯨꯠ ꯇꯧꯔꯅꯦꯕꯀꯣ꯫ ꯄꯥꯔꯂꯥꯃꯦꯟꯅ ꯇꯧꯒꯦ ꯍꯥꯏꯕ꯭ꯔꯥ, ꯇꯧꯔꯣꯏ ꯍꯥꯏꯕ꯭ꯔꯥ, ꯅꯠꯇ꯭ꯔꯒꯅ ꯑꯣꯔꯗꯤꯅꯥꯟꯁ ꯑꯃ ꯄꯥꯁ ꯇꯧꯕꯤꯔꯣ, ꯊꯥ 5-6 ꯆꯠꯆꯅꯤꯀꯣ꯫ ꯑꯗꯨ ꯑꯣꯔꯗꯤꯅꯥꯟꯁ ꯑꯃ ꯄꯥꯁ ꯇꯧꯕꯒꯤ ꯑꯩꯅ ꯍꯥꯏꯔꯤꯕ ꯃꯑꯣꯡꯁꯤꯗ ꯇꯧꯕꯤꯔꯣ, ꯑꯗꯨꯃ ꯈ꯭ꯋꯥꯏ ꯐꯩ꯫ ꯑꯗꯨ ꯇꯧꯕꯁꯨ ꯒꯕꯔꯅꯔꯗ ꯑꯩꯈꯣꯏꯅ ꯐꯖꯅ ꯍꯥꯏꯇꯥꯔꯦ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤꯅꯀꯣ꯫ ꯑꯗꯨꯒ ꯍꯧꯖꯤꯛ ꯂꯩꯔꯤꯕ MLA ꯃꯌꯥꯝ, ꯃꯣꯏꯁꯤ ꯁꯁꯄꯦꯟꯗꯦꯗ ꯑꯦꯅꯤꯃꯦꯁꯟꯅꯤ, but still they are MLA꯫ ꯃꯣꯏ MLA ꯑꯗꯨꯝ ꯑꯣꯏꯔꯤꯕꯅꯤ꯫ ꯃꯣꯏ ꯃꯌꯥꯝ ꯄꯨꯂꯞ, irrespective of political line, irrespective of ꯁꯔꯀꯥꯔ ꯁꯦꯝꯕ ꯁꯦꯝꯗꯕ, ꯏꯔꯦꯁꯄꯦꯛꯇꯤꯚ ꯑꯣꯐ ꯀꯩꯅꯣ, ꯆꯤꯐ ꯃꯤꯅꯤꯁꯇꯔ ꯈꯟꯕ ꯈꯟꯗꯕ, ꯑꯗꯨ ꯂꯣꯏ ꯇꯣꯛꯑꯣ꯫ ꯚꯤꯂꯦꯖ ꯄ꯭ꯔꯣꯇꯦꯛꯁꯟ ꯐꯣꯔꯁꯁꯤ ꯉꯥꯛꯄꯤꯔꯣ꯫ ꯑꯩꯈꯣꯏꯅ ꯉꯥꯛꯍꯧꯗꯕꯗꯒꯤ ꯃꯣꯏꯅ ꯉꯥꯛꯄꯗꯤ ꯃꯅꯤꯄꯨꯔꯁꯤ ꯑꯩꯈꯣꯏ ꯁꯤ ꯑꯣꯏꯔꯤꯅꯤ꯫ ꯅꯠꯇ꯭ꯔ ꯅꯍꯥꯟ ꯏꯝꯐꯥꯜꯒ ꯂꯧꯁꯤꯟꯈꯤꯗꯅ, ꯑꯁꯤꯒꯤ ꯀꯪꯂꯥꯒꯁꯦ ꯃꯣꯏꯅ ꯂꯧꯗꯅ ꯇꯧꯔ ꯐꯤꯔꯥꯟ ꯆꯤꯡꯈꯠꯈꯤꯗꯣꯏꯕꯅꯤ꯫ ꯀꯨꯀꯤ ꯐꯤꯔꯥꯟ, ꯀꯨꯀꯤ ꯇꯦꯔꯣꯔꯤꯁꯀꯤ ꯐꯤꯔꯥꯟ ꯆꯤꯡꯈꯠꯂꯒ ꯂꯣꯏ ꯂꯧꯗꯅ ꯃꯣꯏꯅ ꯑꯩꯈꯣꯏꯁꯦ ꯑꯣꯀꯨꯄꯥꯏ ꯇꯦꯔꯤꯇꯣꯔꯤꯅꯤ꯫ ꯍꯧꯖꯤꯛ ꯗꯤꯁꯇ꯭ꯔꯤꯛ ꯃꯉꯥ, still they are under the occupation of Kuki ꯇꯦꯔꯣꯔꯤꯁꯀꯤ ꯃꯈꯨꯠꯇ ꯗꯤꯁꯇ꯭ꯔꯤꯛ ꯃꯉꯥ ꯂꯩꯔꯤꯅꯤ꯫ ꯗꯤꯁꯇ꯭ꯔꯤꯛ ꯄꯨꯂꯞꯁꯤ ꯃꯣꯏꯗ ꯂꯩꯕ ꯌꯥꯕꯒꯤ ꯐꯤꯕꯝꯁꯤ ꯂꯩꯔꯝꯃꯕꯅꯤ ꯍꯥꯏꯕꯅꯤꯗ꯫ ꯑꯗꯨꯏꯗꯨ ꯑꯩꯈꯣꯏ MLAꯁꯤꯡ ꯄꯨꯂꯞ ꯊꯣꯛꯑꯣ, ꯁꯤꯚꯤꯜ ꯁꯣꯁꯥꯏꯇꯤ ꯄꯨꯂꯞ ꯊꯣꯛꯑꯣ, ꯃꯩꯔꯥ ꯄꯥꯏꯕꯤ ꯄꯨꯂꯞ ꯊꯣꯛꯂꯣ, ꯑꯗꯨꯒ ꯒꯕꯔꯅꯔ ꯎꯅꯔꯣ, ꯑꯗꯨꯒ ꯑꯣꯔꯗꯤꯅꯥꯟꯁ ꯑꯃ ꯄꯥꯁ ꯇꯧꯕꯤꯔꯣ ꯍꯥꯏꯔꯣ, ꯂꯣꯏꯔꯦ, ꯐꯤꯅꯤꯁ, ꯂꯣꯏꯔꯦ꯫ ꯑꯗꯨꯃ ꯇꯧꯕ꯫ ꯀꯔꯤꯒꯤꯅꯣ ꯑꯩꯅ ꯁꯤ ꯍꯥꯏꯖꯔꯤꯒꯤ ꯁ꯭ꯇꯦꯟꯁꯦ ꯍꯥꯏ ꯃꯇꯝꯗ, it can be justified from two point꯫ Point ꯑꯅꯤꯗꯒꯤ ꯖꯁꯇꯤꯐꯥꯏ ꯄꯤꯖꯒꯦ꯫ ꯑꯃꯅ, ꯏꯟꯗꯤꯌꯥꯒꯤ ꯐꯟꯗꯥꯃꯦꯟꯇꯦꯜ ꯗ꯭ꯌꯨꯇꯤꯁ, ꯏꯟꯗꯤꯌꯥ ꯍꯥꯏꯗꯤ ꯀꯣꯟꯁꯇꯤꯇ꯭ꯌꯨꯁꯟ ꯑꯣꯐ ꯏꯟꯗꯤꯌꯥ, ꯁꯤꯗꯤ ꯍꯦꯟꯕ ꯂꯩꯇ꯭ꯔꯦ, ꯑꯇꯣꯞꯄ ꯂꯣ ꯑꯝꯇ ꯂꯩꯇ꯭ꯔꯦ꯫ ꯀꯣꯟꯁꯇꯤꯇ꯭ꯌꯨꯁꯟ ꯃꯀꯣꯛꯇ ꯂꯩꯔꯒ ꯑꯇꯩꯁꯤꯅ ꯃꯔꯤ ꯃꯔꯤ ꯁꯝꯅꯔꯛꯄꯒꯤ ꯋꯥꯔꯤꯅꯤ꯫ ꯐꯟꯗꯥꯃꯦꯟꯇꯦꯜ ꯂꯣ ꯑꯣꯐ ꯂꯦꯟꯅꯤ꯫ ꯀꯣꯟꯁꯇꯤꯇ꯭ꯌꯨꯁꯟꯁꯤꯒꯤ ꯑꯥꯔꯇꯤꯀꯜ 51A ꯌꯦꯡꯕꯤꯔꯣ꯫ ꯑꯩꯗꯤ ꯍꯥꯏꯖꯤꯜꯂꯔꯣꯏꯅ ꯄꯥꯔꯒꯦꯅ ꯄꯨꯔꯛꯑꯕꯅꯤ ꯑꯩꯈꯣꯏ꯫ 51Aꯁꯤꯗ, it sets the duty of every citizen of India, fundamental duty 11 ꯂꯩ, ꯑꯇꯩꯗꯨ ꯑꯩ ꯄꯥꯖꯔꯣꯏ꯫ ꯅꯝꯕꯔ Cꯗ, ꯑꯍꯨꯝꯁꯨꯕ fundamental duty, to uphold and protect the sovereignty, unity and integrity of India꯫ ꯏꯟꯗꯤꯌꯥꯒꯤ ꯁꯣꯚꯔꯦꯟꯇꯤ, ꯌꯨꯅꯤꯇꯤ, ꯏꯟꯇꯤꯒ꯭ꯔꯤꯇꯤ ꯉꯥꯛꯄꯁꯤ ꯑꯩꯈꯣꯏꯒꯤ ꯏꯊꯧꯅꯦ ꯍꯥꯏꯕ꯫ ꯑꯩꯈꯣꯏ ꯍꯥꯏꯗꯤ ꯃꯤ ꯂꯣꯏꯅꯃꯛ, ꯚꯤꯂꯦꯖ ꯄ꯭ꯔꯣꯇꯦꯛꯁꯟ ꯐꯣꯔꯁ ꯍꯥꯏꯔꯣ, ꯚꯣꯂꯟꯇꯤꯌꯥꯔ, ꯃꯣꯏꯁꯨ ꯃꯊꯧ꯫ ꯑꯗꯩ ꯑꯃꯅ to defend the country ꯍꯥꯏꯁꯦ, ꯀꯟꯇ꯭ꯔꯤꯁꯤ ꯗꯤꯐꯦꯟ ꯇꯧꯕꯁꯤ ꯃꯣꯏ ꯊꯕꯛꯅꯤ, ꯁꯤ ꯑꯩꯒꯤ ꯊꯕꯛꯅꯦꯕ꯫ ꯑꯩꯈꯣꯏ ꯐꯝꯃꯤꯕ ꯑꯍꯨꯝ, ꯃꯔꯤ, ꯃꯉꯥꯁꯤꯒꯤ ꯊꯕꯛꯅꯦ ꯍꯥꯏꯕꯅꯤꯗ꯫ ꯁꯤ ꯊꯕꯛꯁꯤ ꯃꯣꯏ ꯇꯧꯔꯤꯁꯦ, they are doing their duty enshrined under the fundamental right, ꯁꯤ ꯇꯧꯔꯤꯅꯦ ꯍꯥꯏꯕꯅꯤꯗ꯫ ꯁꯤꯃ꯫ ꯑꯅꯤꯁꯨꯕꯅ, ꯑꯅꯤꯁꯨꯕ ꯄ꯭ꯔꯣꯇꯦꯛꯁꯟꯅ ꯑꯩꯅ ꯄꯤꯖꯔꯤꯁꯦ, ꯏꯟꯗꯤꯌꯥꯒꯤ ꯂꯣꯗ, ꯚꯥꯔꯠꯀꯤ ꯂꯣꯗ ꯀ꯭ꯔꯤꯃꯤꯅꯦꯜ ꯂꯣꯗ ꯃꯁꯤ ꯀꯩ ꯀꯧꯒꯦ ꯍꯥꯏꯕꯗ ꯚꯥꯔꯇꯤꯌ ꯅ꯭ꯌꯥꯌ ꯁꯟꯍꯤꯇꯥ, ꯑꯔꯤꯕꯗ ꯏꯟꯗꯤꯌꯟ ꯄꯦꯅꯦꯜ ꯀꯣꯗ 1860, ꯍꯧꯖꯤꯛꯅ ꯚꯥꯔꯇꯤꯌ ꯅ꯭ꯌꯥꯌ ꯁꯟꯍꯤꯇꯥ 2023꯫ ꯑꯗꯨꯗꯤ ꯌꯦꯡꯕꯤꯔꯣ, section 34 to 44꯫ This called right to private defense. Private defense ꯍꯥꯏꯗꯤ there's imminent danger, danger ꯂꯩꯔꯕ, ꯀꯔꯤꯝꯇ ꯑꯣꯞꯁꯟ ꯂꯩꯇ꯭ꯔꯕ, ꯑꯗꯨꯒꯤ ꯃꯇꯝꯗ ꯃꯥꯏ ꯃꯁꯥ ꯅꯠꯇ꯭ꯔꯒ ꯃꯥꯒꯤ ꯐꯤꯖꯤꯀꯦꯜ, ꯃꯥꯒꯤ ꯕꯣꯗꯤꯁꯤ ꯄ꯭ꯔꯣꯇꯦꯛ ꯇꯧꯕ ꯅꯠꯇ꯭ꯔꯒ ꯑꯇꯣꯞꯄꯒꯤ ꯕꯣꯗꯤ ꯄ꯭ꯔꯣꯇꯦꯛ ꯇꯧꯕ, ꯃꯥꯒꯤ ꯂꯝ, ꯑꯇꯣꯞꯄꯒꯤ ꯂꯝ, ꯄ꯭ꯔꯣꯄꯔꯇꯤ ꯄ꯭ꯔꯣꯇꯦꯛ ꯇꯧꯕꯁꯤ ꯀ꯭ꯔꯤꯃꯤꯅꯦꯜ ꯂꯣꯗ ꯄꯤꯕꯗꯤ꯫ ꯑꯗꯨꯒ ꯀ꯭ꯔꯤꯃꯤꯅꯦꯜ 34ꯗ ꯍꯧꯔꯛꯇꯣꯏꯁꯦ, nothing is offence which is done in private defense ꯍꯥꯏꯒꯗꯣꯏꯅꯤ꯫ Private defence ꯇꯧꯈꯤꯕ ꯊꯕꯛꯁꯨ ꯑꯣꯐꯦꯟꯁ ꯅꯠꯇꯦ, ꯍꯥꯏꯗꯤ ꯃꯗꯨ ꯑꯥꯏꯟ ꯊꯨꯒꯥꯏꯕ ꯅꯠꯇꯦ, ꯀꯩꯅꯣ, ꯀ꯭ꯔꯥꯏꯝ ꯇꯧꯕ ꯅꯠꯇꯦ ꯍꯥꯏꯔꯛꯀꯗꯣꯏꯅꯤ꯫ ꯑꯗꯨꯅ ꯑꯩꯗꯤ ꯃꯣꯏꯅ ꯇꯧꯔꯤꯁꯤ ꯄ꯭ꯔꯥꯏꯚꯦꯠ ꯗꯤꯐꯦꯟꯁꯀꯤ, ꯁꯦꯜꯐ ꯗꯤꯐꯦꯟꯁ ꯍꯥꯏꯕ ꯅꯠꯇꯦꯀꯣ, ꯄ꯭ꯔꯥꯏꯚꯦꯠ ꯗꯤꯐꯦꯟꯁꯀꯤ ꯄꯥꯔꯠ ꯑꯃꯅꯤ꯫ ꯁꯤ ꯂꯣꯅ ꯄꯤꯖꯕ꯫ ꯃꯤꯄꯨꯝ ꯈꯨꯗꯤꯡꯃꯛꯁꯦ ꯄ꯭ꯔꯣꯇꯦꯛꯁꯟ ꯄꯤꯕ ꯉꯝꯗꯕꯅꯤꯅ, ꯏꯃꯤꯅꯦꯟ ꯗꯦꯟꯖꯔ ꯂꯩꯔ ꯃꯇꯝꯗ, there is no option, ꯑꯗꯨ ꯃꯇꯝꯗꯨꯗ ꯃꯉꯣꯟꯗ ꯗꯤꯐꯦꯟꯁ ꯇꯧ, ꯃꯥꯗ ꯅꯠꯇꯦꯀꯣ, ꯑꯩꯒꯤ ꯏꯃꯥꯟꯅꯕꯗꯨꯁꯨ, ꯑꯩꯒꯤ ꯂꯝꯗꯨꯁꯨ, ꯃꯤꯒꯤ ꯂꯝꯗꯨꯁꯨ ꯗꯤꯐꯦꯟ ꯇꯧꯅꯕ ꯔꯥꯏꯠ ꯑꯃ ꯄꯤꯔꯝꯃꯦꯕꯀꯣ꯫ ꯑꯗ ꯌꯥꯝ ꯅꯨꯡꯉꯥꯏꯕꯅ, ꯁꯨꯝ ꯃꯤꯅ ꯅꯣꯡꯃꯩ ꯀꯥꯞꯄꯛꯇꯁꯨ ꯗꯤꯐꯦꯟ ꯇꯧ ꯌꯥꯕ꯭ꯔꯥ ꯍꯥꯏꯕ ꯑꯃ ꯂꯩꯕ꯫ ꯑꯗꯨꯗ ꯁꯤꯗ ꯌꯥꯎꯔꯦꯀꯣ꯫ ꯁꯤꯗꯤ ꯚꯦꯔꯤ ꯀ꯭ꯂꯤꯌꯥꯔꯅꯤ, I am saying straight from the bookꯅꯤꯀꯣ꯫ ꯁꯤꯗꯤ ꯌꯦꯠꯅꯤꯡꯉꯥꯏ ꯂꯩꯇ꯭ꯔꯦ, ꯌꯦꯠꯀꯦ ꯍꯥꯏꯔꯒꯗꯤ ꯈꯪꯗ꯭ꯔꯦꯀꯣ꯫ ꯁꯦꯛꯁꯟ 40ꯗ ꯌꯥꯎꯔꯦ, commencement and continuation of right of private defense꯫ ꯀꯗꯥꯏꯋꯥꯏꯗ ꯍꯧꯗꯒꯦ ꯍꯥꯏ ꯀꯥꯟꯗ, ꯗꯦꯟꯖꯔ ꯂꯩꯕꯗꯣ, ꯑꯗꯨꯒꯤꯗꯒꯤ ꯔꯥꯏꯠ ꯇꯨ ꯄ꯭ꯔꯥꯏꯚꯦꯠ ꯗꯤꯐꯦꯟꯁꯁꯦ ꯀꯃꯦꯟꯁ꯫ ꯑꯗꯨ ꯀꯗꯥꯏꯐꯥꯎ ꯑꯣꯏꯒꯗꯒꯦ ꯍꯥꯏ ꯀꯥꯟꯗ, there is no danger, danger ꯂꯩꯇ꯭ꯔꯕ꯫ ꯍꯥꯏꯗꯤ ꯀꯨꯀꯤ ꯇꯦꯔꯣꯔꯤꯁꯁꯤꯡꯗꯨ ꯏꯟꯗꯤꯌꯥ ꯒꯣꯔꯃꯦꯟꯅ ꯃꯤꯂꯤꯇꯔꯤ ꯀ꯭ꯔꯦꯛꯗꯥꯎꯟ ꯇꯧꯕꯤꯈ꯭ꯔꯕ, ꯃꯣꯏꯗꯨ ꯁꯔꯦꯟꯗꯔ ꯇꯧꯔꯕ, ꯑꯗꯨ ꯃꯇꯝꯗꯨꯗꯗꯤ ꯗꯦꯟꯖꯔ ꯂꯩꯇ꯭ꯔꯦ꯫ ꯑꯗꯨꯗ ꯃꯣꯏꯅ ꯚꯤꯂꯦꯖ ꯚꯣꯂꯟꯇꯤꯌꯥꯔꯅꯤ ꯀꯣꯏꯆꯦꯟ ꯆꯦꯟ ꯇꯧꯔꯒꯗꯤ, they are taking law into their own hand, ꯑꯗꯨ ꯗꯟꯗꯤ ꯄꯤꯕ ꯌꯥꯔꯦ꯫ ꯑꯗꯨ ꯌꯧꯗ꯭ꯔꯤ ꯐꯥꯎꯗꯤ still danger is there꯫ ꯑꯗꯨꯅ ꯃꯣꯏꯁꯦ ꯄ꯭ꯔꯣꯇꯦꯛꯁꯟ ꯄꯤꯒꯗꯕ꯫ ꯑꯩ ꯋꯥꯈꯜꯗꯗꯤ my humble submission, first ꯑꯣꯏꯅ ꯊꯝꯖꯅꯤꯡꯉꯤꯁꯦ, ꯃꯣꯏꯕꯨ ꯐꯥꯕꯒꯤ ꯃꯍꯨꯠꯇ ꯈꯪꯗꯦꯀꯣ, ꯑꯦꯋꯥꯔꯗ ꯄꯤꯒꯦꯅ ꯐꯥꯕ ꯑꯣꯏꯔꯝꯃꯒꯗꯤ ꯈꯪꯗ꯭ꯔꯦ, they should be awarded gallantry award ꯄꯤꯒꯗꯣꯏꯅꯤ ꯃꯣꯏꯁꯦ꯫ ꯂꯩꯕꯥꯛ ꯉꯥꯛꯄꯒꯤ, ꯏꯟꯗꯤꯌꯥ ꯄꯥꯀꯤꯁꯇꯥꯟ ꯋꯥꯔꯗ, ꯆꯥꯏꯅꯥꯒꯤ ꯋꯥꯔꯗ ꯁꯨꯄ꯭ꯔꯤꯝ ꯁꯦꯀ꯭ꯔꯤꯐꯥꯏꯁ ꯇꯧꯔꯒ ꯂꯩꯕꯥꯛꯀꯤꯗꯃꯛꯇ ꯊꯋꯥꯏ ꯀꯠꯈꯤꯕ, ꯀꯥꯔꯒꯤꯜꯒꯤ ꯋꯥꯔꯗ ꯀꯠꯈꯤꯕ ꯑꯗꯨꯃꯥꯏꯅ we should award gallantry award ꯄꯤꯒꯗꯕꯅꯤ꯫ ꯃꯗꯨ ꯁ꯭ꯇꯦꯠ ꯒꯣꯔꯃꯦꯟꯅ ꯄ꯭ꯔꯄꯣꯁ ꯇꯧꯒꯗꯕꯅꯤ꯫ They should be awarded gallantry award꯫ All those award ꯃꯔꯤ ꯃꯔꯤ ꯃꯣꯏ ꯊꯪꯅ ꯊꯪꯅꯅ ꯄꯀꯧꯗ ꯀꯧꯈꯠꯂ ꯄꯥꯛꯄꯤꯗ ꯄꯤꯕ ꯌꯥꯕꯅꯤ ꯃꯣꯏꯁꯦ꯫ ꯑꯗꯨꯅ ꯑꯗꯨꯒꯤ ꯄꯣꯠꯇꯤ ꯆꯠꯇꯗꯅ ꯁꯦꯔꯥꯟ ꯇꯨꯔꯥꯟ ꯃꯣꯏꯕꯨ ꯐꯥꯕꯤꯔꯒꯗꯤ ꯑꯩꯅ ꯍꯥꯏꯁꯦ, ꯂꯥꯁ ꯏꯟꯗꯤꯌꯥ ꯉꯥꯛꯅꯕ, ꯃꯅꯤꯄꯨꯔ ꯉꯥꯛꯅꯕ ꯃꯤ ꯂꯩꯔꯣꯏꯀꯣ꯫ ꯑꯩꯈꯣꯏꯁꯤ ꯑꯗꯨꯒ ꯑꯣꯖꯥ ꯄ꯭ꯔꯦꯃꯥꯅꯟꯗ, ꯍꯧꯖꯤꯛ ꯑꯩꯈꯣꯏ ꯂꯩꯕꯥꯛ ꯃꯤꯌꯥꯝ ꯄ꯭ꯔꯖꯥꯅ ꯌꯥꯝꯅ ꯃꯤꯄꯥꯏꯔꯤꯁꯦ ꯍꯧꯖꯤꯛ ꯄ꯭ꯔꯦꯁꯤꯗꯦꯟꯠ ꯔꯨꯜꯒꯤ ꯃꯔꯨꯝꯗ ꯈꯨꯜ ꯉꯥꯛꯄ ꯃꯤꯑꯣꯏꯁꯤꯡꯁꯤ ꯍꯦꯟꯅ ꯐꯥꯕ ꯄꯨꯟꯕꯒꯤ ꯊꯕꯛ ꯇꯧꯔꯛꯀꯗ꯭ꯔꯥ ꯍꯥꯏꯕ ꯋꯥꯐꯝꯁꯤꯅꯤ꯫ ꯏꯚꯟ ꯉꯔꯥꯡ ꯅꯍꯥꯟꯁꯦ BJPꯒꯤ ꯚꯥꯏꯁ ꯄ꯭ꯔꯦꯁꯤꯗꯦꯟꯠ ꯑꯣꯏꯕ ꯏꯚꯟ ꯆꯤꯗꯥꯅꯟꯗꯅꯐꯥꯎ ꯃꯥꯅ ꯊꯝꯈꯤꯕ ꯋꯥꯐꯝꯁꯦ, ꯃꯅꯤꯄꯨꯔꯒꯤ ꯍꯧꯖꯤꯛ ꯑꯩꯈꯣꯏ ꯄ꯭ꯔꯦꯁꯤꯗꯦꯟꯠ ꯔꯨꯜ ꯂꯥꯛꯄꯁꯤꯅ ꯃꯔꯝ ꯑꯣꯏꯔꯒ ꯃꯅꯤꯄꯨꯔꯒꯤ ꯅꯍꯥꯁꯤꯡꯁꯤ ꯐꯥꯕ ꯄꯨꯟꯕꯁꯦ BJPꯒꯤ ꯍꯧꯖꯤꯛ ꯂꯦꯖꯤꯁꯂꯦꯆꯔ ꯌꯥꯎꯔꯤꯕ ꯃꯈꯣꯏꯐꯥꯎ ꯃꯤꯄꯥꯏꯔꯦ ꯀꯥꯏ ꯍꯥꯏꯕꯒꯤ ꯋꯥꯐꯝ ꯂꯩꯔꯦ꯫ ꯑꯗꯨ ꯑꯣꯏꯕ ꯇꯥꯔꯒꯗꯤ ꯏꯚꯟ BJPꯒꯤ ꯁ꯭ꯄꯣꯛꯁ ꯄꯔꯁꯟ ꯑꯃꯅ ꯑꯗꯨꯝ ꯋꯥꯐꯝ ꯊꯝꯃꯛꯄ ꯇꯥꯔꯒꯗꯤ ꯈꯨꯟ ꯉꯥꯛꯄ ꯃꯤꯁꯤꯡꯁꯦ ꯍꯧꯖꯤꯛ ꯑꯣꯇꯣꯃꯦꯇꯤꯀꯦꯂꯤ ꯑꯗꯨꯝ ꯐꯥꯔꯛꯄ ꯌꯥꯕꯒꯤ ꯐꯤꯕꯝꯗ, ꯅꯠꯇ꯭ꯔꯒꯅ ꯑꯃꯔꯣꯝꯗ ꯑꯃꯨꯛ ꯑꯩꯅ ꯊꯝꯖꯅꯤꯡꯕ ꯋꯥꯐꯝꯁꯦ, ꯍꯧꯖꯤꯛ ꯃꯅꯤꯄꯨꯔꯗ ꯑꯩꯈꯣꯏꯒꯤ ꯅꯍꯥꯁꯤꯡꯁꯤ ꯐꯥꯒꯠꯄ ꯌꯥꯅꯕ ꯈꯨꯠꯂꯥꯏ ꯄꯥꯏꯈꯤꯕ ꯑꯃꯗꯤ ꯈꯨꯠꯂꯥꯏ ꯃꯣꯏꯒꯤ ꯑꯥꯔꯃꯔꯗꯒꯤ ꯂꯨꯠ ꯇꯧꯈ꯭ꯔꯦ ꯀꯥꯏ ꯍꯥꯏꯔꯒ ꯍꯧꯖꯤꯛ ꯐꯥꯒꯠꯄ ꯌꯥꯅꯕꯒꯤꯗꯃꯛꯇ ꯅꯝꯐꯨ ꯁꯥꯐꯨꯗ ꯍꯧꯖꯤꯛ ꯁꯦꯟꯇꯔꯅ ꯑꯃꯗꯤ ꯁ꯭ꯇꯦꯠ ꯒꯚꯔꯟꯃꯦꯟꯠꯀꯤ ꯅꯣꯂꯦꯖ ꯌꯥꯎꯔꯒ ꯃꯅꯤꯄꯨꯔꯗ ꯄ꯭ꯔꯦꯁꯤꯗꯦꯟꯠ ꯔꯨꯜ ꯆꯂꯥꯏꯍꯜꯂꯕ꯭ꯔꯥ ꯍꯥꯏꯕꯒꯤ ꯋꯥꯐꯝꯁꯤꯁꯨ ꯁ꯭ꯋꯥꯏꯋꯥꯏꯁꯤꯁꯨ ꯌꯥꯝꯅ ꯑꯩꯈꯣꯏꯒꯤ ꯀꯟꯇ꯭ꯔꯣꯚꯔꯁꯤ ꯂꯩꯕ ꯋꯥꯍꯪꯅꯦ꯫ ꯑꯗꯣ ꯀꯔꯤ ꯋꯥꯐꯝ ꯊꯝꯕ ꯌꯥꯏ ꯁ꯭ꯋꯥꯏꯋꯥꯏꯁꯦ? ꯑꯩꯉꯣꯟꯗ ꯍꯪꯕꯤꯔꯤꯁꯤ ꯀꯩꯅꯣ? ꯍꯪꯕꯤꯔꯤ ꯀꯣꯏꯁꯟꯁꯤ ꯀꯩꯅꯣ? ꯄ꯭ꯔꯦꯁꯤꯗꯦꯟꯠ ꯔꯨꯜꯒꯤꯔꯥ? ꯍꯧꯖꯤꯛ ꯑꯩꯅ ꯊꯝꯖꯔꯤꯕ ꯋꯥꯐꯝꯁꯦ, ꯃꯅꯤꯄꯨꯔꯗ ꯍꯧꯖꯤꯛ ꯄ꯭ꯔꯦꯁꯤꯗꯦꯟꯠ ꯔꯨꯜ ꯂꯥꯛꯄꯁꯤꯅ ꯃꯔꯝ ꯑꯣꯏꯔꯒ ꯍꯧꯖꯤꯛ ꯅꯍꯥꯁꯤꯡ ꯐꯥꯔꯛꯄ ꯇꯥꯔꯒꯗꯤ ꯄ꯭ꯔꯦꯁꯤꯗꯦꯟꯠ ꯔꯨꯜꯒꯤ ꯃꯔꯨꯝꯗ ꯃꯗꯨꯒꯤ ꯈꯨꯗꯣꯡꯆꯥꯕ ꯑꯃ ꯂꯧꯔꯦ ꯍꯥꯏꯕꯒꯤ ꯋꯥꯐꯝꯗꯨꯃ ꯂꯩꯔꯦ꯫ ꯑꯅꯗꯔ, ꯑꯗꯨꯒ ꯁꯥꯏꯠ ꯑꯃꯈꯛꯇꯅ ꯍꯧꯖꯤꯛ ꯑꯩꯈꯣꯏꯒꯤ ꯃꯅꯤꯄꯨꯔꯒꯤ ꯑꯣꯏꯅ ꯍꯧꯖꯤꯛ ꯄ꯭ꯔꯦꯁꯤꯗꯦꯟꯠ ꯔꯨꯜ ꯂꯥꯛꯈꯤꯕꯒꯤ ꯃꯔꯝ ꯁꯦꯟꯇꯔ ꯑꯃꯗꯤ ꯁ꯭ꯇꯦꯠ ꯒꯚꯔꯟꯃꯦꯟꯠꯅ ꯃꯅꯤꯄꯨꯔꯒꯤ ꯅꯍꯥꯁꯤꯡꯁꯦ ꯂꯣꯏꯁꯤꯟꯅꯕꯒꯤꯗꯃꯛꯇ, ꯐꯥꯒꯠꯅꯕꯒꯤꯗꯃꯛꯇ ꯄ꯭ꯔꯦꯁꯤꯗꯦꯟꯠ ꯔꯨꯜꯁꯦ ꯃꯁꯤ ꯊꯑꯣꯏꯅ ꯏꯝꯄꯣꯁ ꯇꯧꯈꯤꯕ꯭ꯔꯥ ꯍꯥꯏꯕꯒꯤ ꯋꯥꯐꯝ꯫ ꯑꯣ, ꯌꯥꯝ ꯐꯖꯩ꯫ ꯀꯣꯏꯁꯟ ꯑꯅꯤꯅꯤꯀꯣ꯫ ꯑꯃꯗꯅ ꯄ꯭ꯔꯦꯁꯤꯗꯦꯟꯠ ꯔꯨꯜꯁꯤꯒꯤ ꯑꯐꯕ ꯂꯩ, ꯃꯗꯨ ꯑꯐꯕ ꯁꯥꯏꯠ, ꯖꯦꯟꯇꯜꯃꯦꯟꯒꯤ ꯁꯥꯏꯠ ꯂꯩ, ꯑꯗꯨꯒ ꯄ꯭ꯔꯦꯁꯤꯗꯦꯟꯠ ꯔꯨꯜꯁꯤꯒꯤ 356ꯀꯤ ꯕꯦꯗ ꯁꯥꯏꯠ ꯀꯣ, ꯐꯠꯇ, ꯃꯥꯅ ꯇꯧꯒꯦꯗꯤ ꯌꯥꯝ ꯇꯧ ꯉꯝꯈ꯭ꯔꯦ꯫ 356 ꯅꯩꯕ ꯌꯥꯔꯦ꯫ ꯀꯥꯁꯃꯤꯔꯗ ꯅꯩꯔꯤꯗꯨꯅꯤꯅꯦ꯫ ꯑꯦꯛꯁꯇ꯭ꯔꯤꯝ ꯀꯦꯁꯁꯤ ꯀꯥꯁꯃꯤꯔꯅꯤ, ꯑꯩ ꯌꯥꯝ ꯀꯟꯅ ꯄꯟꯖꯔꯣꯏ꯫ ꯀꯥꯁꯃꯤꯔ ꯃꯅꯤꯄꯨꯔꯒ ꯃꯥꯟꯅꯕꯗꯤ ꯅꯠꯇꯦ꯫ ꯇꯧꯔꯤꯒꯨꯝꯕꯁꯨꯡ ꯃꯥꯟꯅꯍꯟꯒꯦꯁꯨ ꯌꯥꯏ꯫ ꯑꯣꯜ ꯑꯥꯔ ꯌꯨꯅꯤꯌꯟ ꯒꯚꯔꯟꯃꯦꯟꯠꯗ ꯂꯩꯔꯦ꯫ ꯑꯗꯨꯅ ꯄ꯭ꯔꯦꯁꯤꯗꯦꯟꯠ ꯔꯨꯜꯁꯤ ꯐꯕꯁꯨ ꯌꯥꯏ, ꯐꯠꯇꯕꯁꯨ ꯌꯥꯏ꯫ ꯑꯐꯕꯗꯤ ꯊꯣꯏꯗꯣꯛ ꯂꯩꯇꯦꯗ꯫ ꯄ꯭ꯔꯦꯁꯤꯗꯦꯟꯠ ꯔꯨꯜꯒꯤ ꯐꯕ ꯍꯥꯏꯕꯨ ꯒꯕꯔꯅꯔꯅꯒ ꯁꯦꯀ꯭ꯔꯦꯇꯔꯤꯗ ꯐꯝꯕꯅꯤ ꯀꯥꯏꯅ, ꯁꯦꯀ꯭ꯔꯦꯇꯔꯤ ꯃꯣꯠꯂꯝꯕꯗꯨ ꯃꯥꯅ ꯆꯥꯝꯊꯣꯛ ꯈꯣꯠꯇꯣꯛꯄ ꯇꯧꯒꯗ꯭ꯔꯥ, ꯑꯗꯨ ꯁꯣꯁꯦꯜ ꯁꯥꯔꯚꯤꯁ ꯇꯧꯒꯗ꯭ꯔꯥ, ꯀ꯭ꯂꯤꯟꯂꯤꯅꯦꯁ ꯗ꯭ꯔꯥꯏꯚ ꯇꯧꯒꯗ꯭ꯔꯥ, ꯑꯗꯨ ꯃꯉꯥꯏ꯫ ꯑꯇꯣꯞꯄꯗꯤ ꯐꯅꯤꯡꯉꯥꯏ ꯂꯩꯇꯦ꯫ ꯗꯦꯃꯣꯀ꯭ꯔꯦꯁꯤꯗꯤ ꯑꯩꯅ ꯈꯟꯕ ꯃꯤꯍꯨꯠꯁꯤꯡꯗꯨꯅ ꯁꯔꯀꯥꯔ ꯄꯥꯏꯕ ꯁꯤ ꯅꯠꯇ꯭ꯔ ꯑꯐꯗꯤ ꯐꯅꯤꯡꯉꯥꯏ ꯁꯨꯡꯂꯩ ꯂꯩꯇꯦ꯫ ꯑꯗꯨꯅꯕꯨ 2 ꯃꯟ ꯊꯝꯃꯨ, 2 ꯃꯟꯒꯤ ꯋꯤꯗꯤꯟ 2 ꯃꯟ ꯄꯥꯔꯂꯥꯃꯦꯟ ꯑꯦꯄ꯭ꯔꯨꯞ ꯇꯧ ꯍꯥꯏꯁꯦ꯫ ꯍꯥꯏꯗꯤ ꯄꯥꯔꯂꯥꯃꯦꯟ ꯑꯣꯜꯁꯣ ꯏꯂꯦꯛꯇꯦꯗ ꯕꯣꯗꯤꯅꯤ ꯄꯥꯔꯂꯥꯃꯦꯟꯁꯦ꯫ ꯑꯗꯨꯅ ꯄꯥꯔꯂꯥꯃꯦꯟꯅ ꯑꯦꯄ꯭ꯔꯨꯞ ꯇꯧ ꯍꯥꯏꯁꯦ ꯑꯗꯨꯒꯤ ꯐꯤꯂꯣꯁꯣꯐꯤꯗꯨꯅꯤ ꯍꯥꯏꯕꯅꯤꯗ꯫ ꯅꯝꯐꯨ ꯁꯥꯁꯨ ꯇꯧꯕꯤꯒꯅꯨ, ꯑꯩꯈꯣꯏ ꯐꯦꯗꯔꯦꯜ ꯁ꯭ꯇ꯭ꯔꯛꯆꯔꯁꯤ ꯀꯜꯂꯨ ꯍꯥꯏꯕꯅꯤꯗ꯫ ꯑꯝꯕꯦꯗꯀꯔꯅꯁꯨ ꯍꯥꯏꯔꯝꯕꯅꯤꯗ ꯀꯣꯟꯁꯇꯤꯇ꯭ꯌꯨꯑꯦꯟꯠ ꯑꯦꯁꯦꯝꯕ꯭ꯂꯤꯗ꯫ ꯑꯗꯨꯒꯤ ꯄꯣꯠꯇꯨ ꯂꯩꯕꯅꯤ꯫ ꯑꯗꯨꯅ ꯃꯁꯤꯒꯤ ꯃꯔꯛꯁꯤꯗ ꯑꯩꯈꯣꯏꯒꯤ ꯍꯧꯖꯤꯛ ꯍꯥꯏꯔꯤꯕ ꯅꯍꯥꯁꯤꯡꯁꯤ, ꯚꯣꯂꯟꯇꯤꯌꯔꯁꯤꯡꯁꯤ, ꯄ꯭ꯔꯣꯇꯦꯛꯁꯟ ꯐꯣꯔꯁꯁꯤꯕꯨ ꯐꯥꯕ ꯄꯨꯟꯕ ꯇꯧꯔꯛꯀꯗ꯭ꯔꯥ ꯍꯥꯏꯕ ꯆꯤꯡꯅꯕ ꯑꯃꯗꯤ ꯂꯩꯔꯦꯀꯣ꯫ ꯂꯩꯔꯤꯁꯦ, ꯃꯁꯤ ꯀꯣꯛꯍꯟꯁꯦ ꯍꯥꯏꯔꯒꯗꯤ ꯑꯩꯅ ꯍꯥꯏꯖꯕꯗꯣ, ꯁꯨꯝ ꯆꯤꯡꯅꯔꯦ, ꯐꯥꯈ꯭ꯔꯦꯅ ꯇꯧꯕꯅ ꯌꯥꯔꯣꯏꯕ꯫ ꯍꯧꯖꯤꯛ ꯒꯕꯔꯅꯔ ꯆꯠꯂꯒ, ꯕꯦꯁ ꯊꯤꯡ, ꯑꯣꯔꯗꯤꯅꯥꯟꯁ ꯑꯃ ꯁꯦꯝꯕꯤꯔꯣ ꯍꯥꯏ꯫ ꯑꯣꯔꯗꯤꯅꯥꯟꯁ, ꯑꯦꯁꯦꯝꯕ꯭ꯂꯤ ꯂꯩꯇ꯭ꯔꯤꯉꯩꯗ ꯁꯦꯝꯕ ꯂꯣꯗꯨꯕꯨ ꯑꯣꯔꯗꯤꯅꯥꯟꯁ ꯀꯧꯋꯦꯕ꯫ ꯑꯣꯔꯗꯤꯅꯥꯟꯁ ꯑꯃ ꯁꯦꯝꯕꯤꯔꯒ ꯃꯣꯏꯁꯦ ꯂꯣꯅ ꯕꯦꯀꯤꯡ ꯇꯧꯕꯤꯌꯨ ꯁꯥꯔ, ꯃꯣꯏꯁꯦ ꯔꯤꯍꯦꯕꯤꯂꯤꯇꯦꯁꯟ ꯇꯧꯕꯤꯌꯨ, ꯃꯣꯏꯁꯦ ꯄ꯭ꯔꯣꯇꯦꯛꯁꯟ ꯄꯤꯕꯤꯌꯨ ꯍꯥꯏꯅ ꯍꯥꯏꯔꯒ ꯑꯗꯨꯗ ꯂꯣꯏꯔꯦ꯫ ꯑꯗꯨ ꯅꯠꯇꯅ ꯑꯩꯈꯣꯏꯅ ꯐꯥꯈꯤꯗꯧꯔꯦ, ꯐꯥꯔꯣꯏꯗꯧꯔꯦ ꯍꯥꯏꯕꯒꯤ ꯃꯊꯧ ꯇꯥꯗꯦ꯫ ꯂꯣ ꯑꯃ ꯁꯦꯝꯍꯜꯂꯨ, ꯅꯠꯇ꯭ꯔꯒ ꯄꯥꯔꯂꯥꯃꯦꯟꯅ ꯄꯥꯁ ꯇꯧꯍꯟꯕ, ꯅꯠꯇ꯭ꯔꯒꯅ ꯑꯣꯔꯗꯤꯅꯥꯟꯁ ꯑꯃ ꯒꯕꯔꯅꯔꯅ ꯖꯥꯔꯤꯍꯟꯕ꯫ That's a safest wayꯅꯤ, ꯑꯗꯨꯃ ꯌꯥꯔꯦ꯫ ꯑꯗꯨ ꯅꯠꯇ꯭ꯔꯒꯅ ꯍꯧꯖꯤꯛ ꯇꯧꯕꯤꯒꯦ ꯍꯥꯏꯁꯦ, ꯑꯃꯅ ꯑꯩꯈꯣꯏꯒꯤ ꯁꯤꯗꯩꯗ ꯑꯩꯈꯣꯏꯅ ꯌꯦꯡꯗꯣꯏꯁꯤ, ꯑꯩꯈꯣꯏꯅ ꯈꯜꯂꯝꯕꯅ present rule 356ꯁꯤ breakdown of constitutional machinery in state ꯍꯥꯏꯔꯦ꯫ ꯃꯁꯤ ꯒꯕꯔꯅꯔꯅ, ꯒꯕꯔꯅꯔꯒꯤ ꯔꯤꯄꯣꯔꯠꯇ ꯕꯦꯁ ꯇꯧꯗꯣꯏꯅꯤꯀꯣ꯫ ꯒꯕꯔꯅꯔ ꯔꯤꯄꯣꯔꯠ ꯑꯣꯔ ꯑꯗꯔꯋꯥꯏꯁ ꯍꯥꯏ ꯃꯣꯏꯅ ꯀꯣꯟꯁꯇꯤꯇ꯭ꯌꯨꯁꯟ 356ꯇꯕꯨꯗꯤ꯫ ꯑꯗꯨ ꯇꯥꯔꯒꯁꯨ ꯑꯗꯔꯋꯥꯏꯁꯇ ꯇꯣꯛꯑꯒ ꯒꯕꯔꯅꯔꯒꯤ ꯔꯤꯄꯣꯔꯠꯇ ꯕꯦꯁ ꯇꯧꯗꯣꯏꯅꯦꯕꯀꯣ꯫ ꯑꯩꯅ ꯍꯪꯅꯤꯡꯉꯤꯅ ꯒꯕꯔꯅꯔꯒꯤ ꯔꯤꯄꯣꯔꯠꯇꯨ ꯀꯔꯤ ꯌꯥꯎꯒꯦ? ꯑꯗꯨꯗꯤ ꯖꯁꯇꯤꯁꯦꯕꯜ ꯑꯣꯏꯗ꯭ꯔꯦ, ꯀꯣꯔꯠꯇ ꯑꯩꯈꯣꯏ ꯌꯦꯡꯒꯦ ꯌꯥꯔꯣꯏꯕꯀꯣ꯫ ꯑꯗꯨ ꯂꯣꯠꯂ ꯊꯝꯃꯤ, ꯃꯗꯨ ꯄ꯭ꯔꯣꯇꯦꯛꯁꯟ ꯄꯤꯕ ꯀꯣꯟꯁꯇꯤꯇ꯭ꯌꯨꯁꯟꯅ꯫ ꯑꯗꯨꯒꯤ ꯒꯕꯔꯅꯔ ꯔꯤꯄꯣꯔꯠꯇꯨ ꯀꯔꯤ ꯌꯥꯎꯕꯅꯣ ꯑꯩꯈꯣꯏ ꯈꯪꯗꯦꯕꯀꯣ꯫ ꯍꯥꯏꯗꯤ, ꯁꯨꯃꯥꯏꯅ ꯇꯧꯅ ꯆꯤꯐ ꯃꯤꯅꯤꯁꯇꯔꯁꯤ ꯔꯤꯖꯥꯏꯟ ꯇꯧꯈꯤꯕꯗꯒꯤ ꯃꯥꯏ ꯁꯛꯁꯦꯁꯔ ꯂꯩꯇꯕꯅꯤꯅ ꯁꯔꯀꯥꯔ ꯁꯦꯝꯕ ꯉꯝꯗ꯭ꯔꯦ, ꯑꯗꯨꯅ ꯃꯇꯝ ꯈꯔ ꯁꯁꯄꯦꯟꯗꯦꯗ ꯑꯦꯅꯤꯃꯦꯁꯟ ꯊꯝꯕꯤꯔꯛꯑꯣ ꯍꯥꯏꯅ ꯔꯤꯀꯃꯦꯟ ꯇꯧꯔꯤꯕ꯭ꯔꯥ, ꯅꯠꯇ꯭ꯔꯒꯅ ꯏꯔꯥꯡ ꯂꯩꯔꯦ, ꯑꯗꯨꯗꯨ ꯐꯥꯔꯁꯤ, ꯄꯨꯜꯂꯁꯤ, ꯁꯤꯁꯤꯒꯤ ꯂꯣ ꯑꯦꯟ ꯑꯣꯔꯗꯔꯒꯤ ꯄꯣꯠꯁꯤ ꯏꯔꯤꯕ꯭ꯔꯥ ꯑꯩꯈꯣꯏ ꯈꯪꯗ꯭ꯔꯦꯕꯀꯣ꯫ ꯑꯗꯣ ꯑꯩꯗꯤ ꯃꯁꯤꯒꯤ ꯈꯨꯠꯂꯥꯏ ꯑꯩꯅ ꯏꯁꯝ ꯁꯝꯅ ꯍꯥꯏꯖꯕꯅꯤ, ꯃꯁꯤ ꯑꯩꯈꯣꯏ ꯈꯪꯒꯦ ꯍꯥꯏꯔꯒꯗꯤ ꯌꯥꯝ ꯂꯥꯏꯔꯦ꯫ ꯍꯧꯖꯤꯛꯁꯨ still we have time with us. ꯊꯥ 2ꯒꯤ ꯃꯅꯨꯡꯗ ꯄꯥꯔꯂꯥꯃꯦꯟ ꯑꯦꯄ꯭ꯔꯨꯞ ꯇꯧꯔꯛꯇꯣꯏꯅꯤ꯫ ꯇꯥꯟ ꯆꯥꯗꯦ ꯃꯥꯔꯆ 10ꯗ ꯄꯥꯔꯂꯥꯃꯦꯟ ꯔꯤꯖꯨꯝ ꯇꯧꯗꯣꯏꯁꯦ꯫ ꯑꯁꯤ ꯑꯦꯄ꯭ꯔꯨꯞ ꯇꯧꯊꯣꯔꯛꯄꯁꯨ ꯌꯥꯔꯤ, ꯇꯝ ꯉꯝꯗꯦꯕꯀꯣ꯫ ꯄꯨꯊꯣꯛꯑꯗꯤ ꯑꯦꯄ꯭ꯔꯨꯞ ꯇꯧꯈ꯭ꯔꯅꯤ꯫ ꯀꯩꯅꯣ, ꯁꯤꯝꯄꯜ ꯃꯦꯖꯣꯔꯤꯇꯤꯅ ꯇꯧꯒꯗꯕ ꯏꯔꯥꯏ ꯂꯥꯏ ꯄꯣꯠꯅꯤ꯫ ꯑꯗꯨꯅ ꯑꯩꯅ ꯃꯔꯛꯁꯤꯗ ꯑꯩꯅ ꯊꯝꯖꯅꯤꯡꯉꯤꯗꯤ ꯀꯩꯅꯣ ꯀꯥꯟꯗ, ꯑꯩꯈꯣꯏꯒꯤ MLA ꯃꯔꯛꯇ, MLAꯗꯤ ꯅꯝꯕꯔ ꯂꯩꯕ MLA ꯃꯔꯛꯇꯒꯤ ꯑꯃꯅ ꯀ꯭ꯂꯦꯝꯗ ꯇꯧꯕꯤꯌꯨ, ꯁꯔꯀꯥꯔ ꯁꯦꯝꯁꯤ ꯍꯥꯏꯗꯅ, I have the number, ꯑꯩ ꯏꯟꯚꯥꯏꯠ ꯇꯧꯕꯤꯌꯨ, ꯑꯩ ꯁꯔꯀꯥꯔ ꯁꯦꯝꯒꯦꯅ ꯃꯥꯅ ꯑꯃꯨꯛꯇꯪ 163ꯒꯤ ꯃꯈꯥꯗꯅꯤꯀꯣ ꯇꯧꯗꯣꯏꯁꯦ, ꯑꯥꯔꯇꯤꯀꯜ 163 ꯑꯗꯨꯗꯪ ꯃꯥꯅ ꯀ꯭ꯂꯦꯝ ꯇꯧꯕꯤꯌꯨ꯫ ꯑꯗꯨ ꯇꯧꯕ ꯃꯤꯀꯨꯞꯇꯨꯗ ꯑꯥꯗꯒꯤ ꯔꯤꯚꯣꯛ ꯇꯧꯔꯛꯑꯅꯦꯕ꯫ ꯁꯨꯃꯥꯏꯅ ꯇꯧꯅ ꯀ꯭ꯂꯦꯝ ꯇꯧꯔꯦ, ꯒꯕꯔꯅꯔꯅ ꯑꯃꯨꯛ ꯔꯤꯄꯣꯔꯠ ꯑꯃ ꯄꯤꯈ꯭ꯔꯅꯦꯕ꯫ ꯑꯗꯨꯅ ꯄ꯭ꯔꯦꯖꯤꯗꯦꯟ ꯔꯨꯜꯁꯦ ꯔꯤꯚꯣꯛ ꯇꯧꯕꯤꯔꯣ, ꯑꯦꯅꯤ ꯇꯥꯏꯝ ꯔꯤꯚꯣꯛ ꯇꯧꯔꯛꯀꯅꯦꯕꯀꯣ꯫ ꯑꯗꯨꯗ ꯇꯧꯔꯛꯇ꯭ꯔꯕ ꯄ꯭ꯔꯦꯝ, ꯑꯗꯨꯝ ꯈꯪꯉꯦ, ꯁꯔꯀꯥꯔꯒꯤ ꯅꯠꯇ꯭ꯔꯦ ꯄ꯭ꯔꯦꯖꯤꯗꯦꯟ ꯔꯨꯜ ꯊꯝꯃꯤꯁꯦ꯫ ꯑꯗꯨꯗ ꯔꯤꯚꯣꯛ ꯇꯧꯔꯛꯇ꯭ꯔꯕ, ꯀꯦꯟꯁꯦꯜ ꯇꯧꯔꯛꯇꯅ ꯇꯧꯔꯛꯑꯒ ꯄ꯭ꯔꯦꯖꯤꯗꯦꯟ ꯔꯨꯜ ꯂꯧꯊꯣꯛꯑꯦ, ꯅꯣꯏ ꯁꯔꯀꯥꯔ ꯁꯦꯝꯃꯣ, you prove your strength, on the floor of the assemblyꯅ ꯍꯦꯛ ꯑꯣꯔꯗꯔ ꯊꯣꯛꯂꯛꯇ꯭ꯔꯕ, ꯑꯗꯨ ꯑꯣꯏꯇꯥꯔꯒꯗꯤ ꯑꯗꯨꯝ ꯈꯪꯉꯦ, ꯁꯦꯟꯇꯔꯅ ꯊꯝꯕ PRC ꯃꯟꯇ꯭ꯔꯤ ꯃꯟꯗꯣ ꯃꯨꯟꯅꯕꯒꯤ, ꯆꯤꯐ ꯃꯤꯅꯤꯁꯇꯔ ꯃꯨꯟꯅꯕꯒꯤ ꯅꯠꯂꯝꯗ꯭ꯔꯦ꯫ ꯑꯗꯨꯅ ꯃꯄꯥꯟꯗ ꯎꯍꯜꯂꯒ ꯄ꯭ꯔꯦꯁꯔ ꯔꯨꯜ ꯊꯝꯃꯒ ꯀꯩꯒꯨꯝꯕ ꯈꯔ ꯇꯧꯅꯕꯅꯦꯁꯦ ꯚꯥꯞ ꯇꯥꯔꯦ꯫ ꯆꯞ ꯃꯥꯟꯅꯩ꯫ ꯀꯨꯀꯤꯁꯤꯡꯅ, ꯑꯃꯨꯛꯇ ꯍꯥꯏꯖꯒꯦ, ꯀꯨꯀꯤꯁꯤꯡꯅ ꯇ꯭ꯔꯥꯏꯕꯦꯜ ꯁꯣꯂꯤꯗꯥꯔꯤꯇꯤ ꯔꯦꯂꯤ ꯍꯥꯏꯅ ꯆꯠꯂꯒ ꯑꯗꯨꯗꯤ ꯑꯣꯏꯔꯝꯗ꯭ꯔꯦ꯫ ꯃꯩꯇꯩꯅ ꯁꯦꯗꯨꯜ ꯇ꯭ꯔꯥꯏꯕ ꯑꯣꯟꯕꯒꯤꯗꯤ ꯀꯔꯤꯝ ꯍꯥꯏꯗ꯭ꯔꯦ꯫ ꯁ꯭ꯇꯦꯠꯍꯨꯗ ꯇꯥꯟꯁꯤꯜꯂꯛꯑꯦ, ꯃꯩꯇꯩꯁꯦ ꯖꯤꯅꯣꯁꯥꯏꯠ ꯇꯧꯔꯒꯦ ꯍꯥꯏꯔꯦ꯫ ꯃꯄꯥꯟꯗ ꯑꯃ ꯃꯅꯨꯡꯗ ꯑꯃ, वो देखते वो होते नहीं, वो होते नहीं, वो देखते नहीं ꯑꯗꯣ ꯑꯗꯨꯅꯤ ꯍꯧꯖꯤꯛ ꯇꯧꯔꯤꯁꯦ꯫ ꯆꯞ ꯃꯥꯟꯅꯅ ꯄ꯭ꯔꯦꯁꯔ ꯔꯨꯜꯗꯁꯨ ꯑꯗꯨ ꯑꯣꯏꯗꯣꯏꯅꯤꯀꯣ꯫ ꯑꯩꯅ ꯄꯤꯖꯕꯗꯣ ꯑꯗꯨꯅ ꯑꯗꯨ ꯈꯛꯇꯪ ꯇꯧꯕꯤꯌꯨ꯫ ꯉꯁꯤꯁꯨ ꯑꯩꯈꯣꯏ ꯃꯅꯤꯄꯨꯔꯒꯤ ꯂꯩꯉꯥꯛꯁꯦ ꯁꯦꯝꯅꯕꯒꯤꯗꯃꯛꯇ ꯑꯩ ꯈꯔ ꯌꯥꯝꯅ ꯉꯥꯡꯊꯣꯛꯈ꯭ꯔ ꯃꯥꯅꯦ, ꯋꯥꯔꯧ ꯌꯥꯗꯦ꯫ ꯑꯣꯖꯥꯅꯤ ꯁꯥꯎ ꯌꯥꯗꯦꯀꯣ꯫ ꯊꯝꯕꯥꯜ ꯁꯪꯂꯦꯡꯗ BJPꯒꯤ ꯍꯪꯖꯤꯜꯂꯛꯄꯩꯅ ꯃꯥ ꯍꯪꯉꯝꯗ꯭ꯔꯗꯤ ꯉꯥꯡꯖꯔꯣꯏꯗꯧꯅꯦꯕ꯫ Anyway, thank you so much. ꯑꯗꯨꯅ ꯍꯧꯖꯤꯛ ꯑꯩꯈꯣꯏ ꯁꯔꯀꯥꯔꯁꯤ ꯁꯦꯝꯕꯒꯤ ꯑꯗꯨꯒꯤ ꯃꯃꯤ ꯑꯃꯈꯛꯁꯨ ꯍꯧꯖꯤꯛ ꯂꯩꯔꯤ꯫ ꯍꯧꯖꯤꯛꯁꯦ ꯉꯁꯤꯁꯨ ꯊꯝꯕꯥꯜ ꯁꯪꯂꯦꯟꯗ ꯃꯅꯤꯄꯨꯔ ꯁꯔꯀꯥꯔꯁꯤ ꯑꯊꯨꯕ ꯃꯇꯝ ꯁꯦꯝꯃꯅꯤ ꯍꯥꯏꯕꯒꯤ ꯑꯗꯨꯒꯤ ꯀ꯭ꯂꯣꯁ ꯗꯣꯔ ꯃꯤꯇꯤꯡ ꯑꯃꯈꯛ ꯇꯧꯈꯤꯕ ꯋꯥꯐꯝꯁꯨ ꯂꯩꯔꯦ꯫ ꯃꯤꯅꯤꯁꯇꯔ ꯈꯦꯝꯆꯥꯟꯅꯁꯨ ꯃꯥꯒꯤ ꯑꯣꯏꯕ ꯄ꯭ꯔꯦꯁ ꯕ꯭ꯔꯤꯐꯤꯡ ꯑꯃꯈꯛꯁꯨ ꯊꯝꯃꯤ ꯍꯧꯖꯤꯛꯁꯦ꯫ ꯑꯗꯨꯅ ꯑꯗꯒꯤ ꯑꯩ ꯑꯣꯖꯥ ꯍꯣꯃꯦꯟ ꯂꯥꯛꯅꯕ ꯇꯧꯖꯒꯦ꯫ ꯑꯣꯖꯥ ꯍꯣꯃꯦꯟ, ꯑꯩꯈꯣꯏ ITLꯀꯤ ꯁ꯭ꯄꯣꯛꯁ ꯄꯔꯁꯟ ꯒꯤꯟꯖꯥ ꯕꯥꯜꯖꯣꯡꯅ ꯊꯝꯈꯤꯕ ꯋꯥꯐꯝ ꯑꯃꯈꯛ ꯑꯩ ꯑꯃꯨꯛꯇꯪ ꯔꯤꯃꯥꯏꯟ ꯇꯧꯖꯔꯝꯒꯦ꯫ ꯃꯥꯅ ꯍꯥꯏꯈꯤꯕꯁꯦ, ꯃꯅꯤꯄꯨꯔꯒꯤ ꯍꯧꯖꯤꯛ ꯑꯣꯏꯔꯤꯕ ꯏꯔꯥꯡꯁꯤꯗ ꯃꯔꯨꯑꯣꯏꯅ ꯑꯔꯥꯝꯕꯥꯏ ꯇꯦꯡꯒꯣꯜ ꯑꯃꯗꯤ ꯑꯩꯈꯣꯏꯒꯤ ꯆꯤꯐ ꯃꯤꯅꯤꯁꯇꯔ ꯕꯤꯔꯦꯟꯁꯤ, ꯃꯈꯣꯏ ꯑꯅꯤꯁꯦ ꯌꯥꯝꯅ ꯃꯔꯤ ꯂꯩꯅꯕ, ꯑꯗꯨ ꯏꯔꯥꯡꯁꯦ ꯁꯥꯒꯠꯂꯛꯄꯗꯁꯨ ꯃꯈꯣꯏꯁꯦ ꯌꯥꯝꯅ ꯑꯗꯨꯒꯨꯝꯕ ꯑꯩꯈꯣꯏꯒꯤ ꯑꯆꯧꯕ ꯊꯧꯗꯥꯡ ꯂꯧꯏꯒ ꯍꯥꯏꯕꯒꯤ ꯍꯧꯖꯤꯛꯀꯤ ꯒꯤꯟꯖꯥ ꯕꯥꯜꯖꯣꯡꯁꯤꯅ ꯃꯥꯅ ꯐꯣꯡꯗꯣꯛꯈꯤꯕ ꯑꯩꯈꯣꯏ ꯏꯟꯗꯤꯌꯥꯟ ꯑꯦꯛꯁꯄ꯭ꯔꯦꯁꯀꯤ ꯏꯟꯇꯔꯚ꯭ꯌꯨ ꯑꯃꯈꯛꯇ ꯊꯝꯈꯤꯕ ꯋꯥꯐꯝꯅꯦ꯫ ꯑꯗꯣ ꯃꯥꯅ ꯃꯇꯝꯁꯤꯗ ꯍꯥꯏꯈꯤꯕꯁꯤꯁꯨ ꯍꯧꯖꯤꯛ ꯃꯅꯤꯄꯨꯔꯒꯤ ꯆꯤꯐ ꯃꯤꯅꯤꯁꯇꯔ ꯁꯤꯟꯕ ꯁꯤꯟꯗꯕꯁꯤ ꯗꯔꯀꯥꯔ ꯑꯣꯏꯗꯦ, ꯑꯩꯈꯣꯏꯒꯤ ꯑꯣꯏꯅꯗꯤ ꯃꯩꯇꯩ ꯍꯥꯏꯕ ꯖꯥꯇꯤꯁꯤꯒ ꯃꯈꯥ ꯇꯥꯅ ꯂꯩꯃꯤꯟꯅꯕ ꯌꯥꯔꯔꯣꯏ꯫ ꯑꯗꯨꯅ ꯍꯧꯖꯤꯛ ꯆꯤꯐ ꯃꯤꯅꯤꯁꯇꯔ ꯑꯅꯧꯕ ꯑꯃ ꯂꯥꯛꯄ ꯇꯥꯔꯒꯁꯨ ꯑꯩꯈꯣꯏꯗꯤ ꯍꯧꯖꯤꯛ ꯁꯦꯄꯔꯦꯠ ꯑꯦꯗꯃꯤꯅꯤꯁꯇ꯭ꯔꯦꯁꯟꯒꯤ ꯃꯁꯤꯒꯤ ꯗꯤꯃꯥꯟꯁꯦ ꯍꯣꯡꯕ ꯂꯩꯇꯅ ꯃꯁꯤ ꯑꯩꯈꯣꯏ ꯆꯠꯊꯈꯤꯒꯅꯤ ꯍꯥꯏꯕꯅꯤ꯫ ꯑꯗꯨ ꯑꯣꯏꯕ ꯇꯥꯔꯒꯗꯤ ꯍꯧꯖꯤꯛ ꯑꯩꯅ ꯄꯨꯁꯤꯟꯖꯅꯤꯡꯉꯤꯁꯦ, ꯍꯧꯖꯤꯛ ꯈꯨꯜ ꯉꯥꯛꯄ ꯐꯥꯕ ꯍꯧꯔꯦ꯫ ꯈꯨꯜ ꯉꯥꯛꯄꯁꯤꯡ ꯍꯧꯖꯤꯛ ꯒꯚꯔꯅꯔꯒꯤ ꯁ꯭ꯇꯦꯠꯃꯦꯟꯗꯁꯨ ꯉꯁꯤ ꯄꯥꯎꯆꯦꯗ ꯌꯥꯎꯕꯁꯦ, ꯈꯨꯠꯂꯥꯏꯒ ꯂꯣꯏꯅꯅ ꯃꯈꯣꯏ ꯀꯔꯤꯒꯨꯝꯕ ꯁꯔꯦꯟꯗꯔ ꯇꯧꯕ ꯇꯥꯔꯒꯗꯤ ꯃꯈꯣꯏꯒꯤ ꯃꯊꯛꯇ ꯀꯔꯤꯒꯨꯝꯕ ꯂꯣꯒꯤ ꯑꯣꯏꯕ ꯑꯦꯛꯁꯟ ꯑꯝꯇ ꯂꯧꯔꯣꯏ꯫ ꯕꯠ ꯈꯨꯠꯂꯥꯏꯒ ꯂꯣꯏꯅꯅ ꯐꯥꯕ ꯑꯣꯏꯔꯒꯗꯤ ꯃꯈꯣꯏꯒꯤ ꯃꯊꯛꯇ ꯑꯩꯈꯣꯏ ꯂꯣꯒꯤ ꯑꯣꯏꯕ ꯑꯦꯛꯁꯟ ꯂꯧꯒꯅꯤ, ꯃꯈꯣꯏ ꯐꯥꯕ ꯄꯨꯟꯕ ꯇꯧꯒꯅꯤ ꯍꯥꯏꯕꯒꯤ ꯑꯗꯨꯝꯕ ꯀꯤꯍꯟ ꯈꯪꯍꯟꯕꯒꯤ ꯋꯥꯐꯝ ꯑꯃꯈꯛꯁꯨ ꯂꯩꯈ꯭ꯔꯦ꯫ ꯑꯗꯨꯅ ꯍꯧꯖꯤꯛ ꯑꯗꯨꯒꯨꯝꯕ ꯁꯤꯒꯤ ꯒꯤꯜꯖꯥ ꯕꯥꯜꯖꯣꯡ ꯁ꯭ꯄꯣꯛꯁ ꯄꯔꯁꯟꯁꯤꯅ ꯑꯗꯨꯒꯤ ꯋꯥꯐꯝ ꯊꯝꯕ ꯇꯥꯔꯒꯗꯤ ꯍꯧꯖꯤꯛ ꯅꯍꯥꯁꯤꯡꯁꯦ ꯍꯧꯖꯤꯛ ꯂꯥꯟꯗꯤ ꯂꯣꯏꯗ꯭ꯔꯤ, ꯂꯥꯟ ꯂꯣꯏꯗ꯭ꯔꯤꯉꯩꯁꯤꯗ ꯃꯈꯣꯏꯗꯤ ꯂꯥꯟꯁꯤ ꯁ꯭ꯇꯤꯜ ꯃꯈꯥ ꯆꯠꯊꯕꯒꯤ ꯑꯗꯨꯒꯤ ꯄ꯭ꯂꯥꯟ ꯑꯃꯈꯛꯁꯨ ꯂꯩꯔꯤ ꯍꯥꯏꯇꯥꯔꯦ ꯍꯧꯖꯤꯛꯁꯦ ꯀꯨꯀꯤꯒꯤ ꯃꯤꯑꯣꯏꯁꯤꯡꯁꯦ꯫ ꯑꯗꯨꯅ ꯁ꯭ꯋꯥꯏ ꯋꯥꯏꯁꯤꯗ ꯑꯣꯏꯔꯛꯄ ꯌꯥꯕ ꯑꯃꯗꯤ ꯍꯧꯖꯤꯛꯀꯤ ꯒꯤꯟꯖꯥ ꯕꯥꯜꯖꯣꯡꯅꯒ ꯊꯝꯃꯛꯏꯕ ꯋꯥꯐꯝꯁꯤꯗ ꯍꯧꯖꯤꯛꯁꯦ ꯑꯅꯧꯕ ꯆꯤꯐ ꯃꯤꯅꯤꯁꯇꯔ ꯑꯃ ꯈꯜꯂꯕ ꯃꯇꯨꯡꯗ ꯍꯧꯖꯤꯛ ꯄꯤꯁ ꯄ꯭ꯔꯣꯁꯦꯁ ꯑꯃꯈꯛ ꯂꯥꯛꯅꯕꯒꯤ ꯑꯗꯨꯒꯤ ꯌꯥꯝꯅ ꯑꯩꯈꯣꯏꯒꯤ ꯊꯧꯔꯥꯡ ꯑꯃꯈꯛꯁꯨ ꯇꯧꯔꯤꯕꯅꯦ ꯍꯧꯖꯤꯛꯁꯦ꯫ ꯑꯗꯨꯅ ꯍꯧꯖꯤꯛꯀꯤ ꯁꯦꯄꯔꯦꯠ ꯑꯦꯗꯃꯤꯅꯤꯁꯇ꯭ꯔꯦꯁꯟꯁꯦ ꯃꯁꯤꯒꯤ ꯑꯣꯏꯕ ꯄꯥꯟꯗꯝꯗ ꯋꯥꯔꯤ ꯁꯥꯟꯅꯔꯗꯤ ꯁꯥꯁꯤ ꯃꯩꯇꯩꯒ, ꯑꯗꯔꯋꯥꯏꯁ ꯁꯨꯡꯁꯥ ꯁꯥꯔꯣꯏ ꯍꯥꯏꯕꯒꯤ ꯋꯥꯐꯝ ꯐꯥꯎ ꯂꯩꯔꯦ ꯍꯥꯏꯇꯥꯔꯦ꯫ ꯑꯗꯨꯅ ꯂꯥꯟꯁꯤ ꯚꯤꯂꯦꯖ ꯚꯣꯂꯟꯇꯤꯌꯔ ꯐꯥꯕꯁꯤ ꯑꯃꯗꯤ ꯄꯨꯟꯕꯁꯤ ꯍꯧꯖꯤꯛ ꯆꯠꯊꯔꯛꯏꯕ ꯏꯟꯗꯤꯌꯥ ꯒꯚꯔꯟꯃꯦꯟꯠꯀꯤ ꯄ꯭ꯔꯦꯁꯤꯗꯦꯟꯠ ꯔꯨꯜꯒꯤ ꯃꯌꯨꯝꯁꯤꯗ ꯃꯁꯤ ꯆꯨꯝꯃꯤꯕ꯭ꯔꯥ, ꯅꯠꯇ꯭ꯔꯒꯅ ꯃꯁꯤ ꯑꯗꯨꯃꯛ ꯃꯁꯤ ꯌꯥꯒꯗꯧꯔꯤꯕ꯭ꯔꯥ ꯑꯩꯈꯣꯏ ꯃꯅꯤꯄꯨꯔ ꯄ꯭ꯔꯖꯥ ꯃꯌꯥꯝꯁꯤꯅ ꯍꯥꯏꯕ ꯋꯥꯐꯝꯗꯨꯅꯤ꯫ ꯀꯔꯤ ꯀꯔꯤ ꯋꯥꯐꯝ ꯊꯝꯕ ꯌꯥꯏ ꯁ꯭ꯋꯥꯏꯁꯦ? ꯁꯤꯗ ꯑꯩꯈꯣꯏꯅ ꯌꯦꯡꯕ ꯌꯥꯕꯁꯤ, ꯁꯤꯒꯤ ꯈꯨꯟ ꯉꯥꯛꯄ ꯅꯍꯥꯁꯤꯡ ꯍꯥꯏꯕ ꯇꯥꯔꯦ, ꯁꯤꯒꯤꯁꯤ ꯃꯣꯏ ꯈꯨꯠꯂꯥꯏ ꯁꯔꯦꯟꯗꯔ ꯇꯧ ꯍꯥꯏꯕꯅꯤ, ꯍꯥꯏꯕꯗꯤ ꯉꯥꯛꯄꯤꯒꯦ ꯍꯥꯏꯕꯅꯦꯕ꯫ ꯆꯪꯖꯔꯛꯑꯣ, ꯉꯥꯛꯄꯤꯒꯦ ꯍꯥꯏꯕꯅꯤ꯫ ꯑꯗꯨꯗ ꯁꯤꯒꯤ ꯑꯩꯈꯣꯏꯒꯤ ꯈꯨꯟ ꯉꯥꯛꯄ ꯍꯥꯏꯕ ꯀꯥꯟꯁꯤꯗ ꯇꯝꯄꯥꯛ ꯈꯛꯇꯒꯤꯔꯥ, ꯑꯗꯨꯒ ꯆꯤꯡꯒꯤꯁꯨ ꯌꯥꯎꯔꯤꯕ꯭ꯔꯥ ꯍꯥꯏꯕꯗꯨꯒꯤ ꯀꯣꯏꯁꯟꯅꯦꯕ꯫ ꯀꯔꯤꯒꯨꯝꯕ ꯁꯤꯗꯒꯤ ꯒꯕꯔꯅꯔꯗꯒꯤ ꯊꯣꯛꯂꯛꯏꯕ ꯁꯤꯒꯤ ꯑꯣꯔꯗꯔꯁꯤꯅ, ꯑꯣꯔ ꯍꯧꯖꯤꯛ ꯂꯩꯔꯤꯕ ꯃꯥꯒꯤ ꯃꯈꯥꯗ ꯂꯩꯔꯤꯕ ꯒꯚꯔꯟꯃꯦꯟꯠꯁꯤꯅ ꯊꯣꯛꯂꯛꯏꯕ ꯑꯣꯔꯗꯔꯁꯤꯅ ꯑꯅꯤꯃꯛꯀꯤ ꯑꯣꯏꯕ ꯐꯥꯖꯤꯟꯒꯅꯤ, ꯄꯨꯟꯁꯤꯟꯒꯅꯤ ꯍꯥꯏꯕ ꯇꯥꯔꯕꯗꯤ ꯈꯤꯇꯪ ꯑꯩꯈꯣꯏꯒꯤ ꯆꯨꯝꯅ ꯆꯠꯂꯤꯑꯅ ꯑꯩꯈꯣꯏꯅ ꯎꯕ ꯌꯥꯏꯑꯕ꯫ ꯑꯗꯨ ꯅꯠꯇꯕꯤꯗ ꯅꯥꯀꯟ ꯑꯃꯈꯛꯇꯒꯤ ꯇꯝꯄꯥꯛꯀꯤ ꯈꯛꯇꯪ ꯐꯥꯒꯠꯂꯒ ꯆꯤꯡꯒꯤꯁꯤꯡ ꯂꯣꯏꯅ ꯊꯥꯗꯣꯛꯑꯒ ꯊꯝꯒꯦ ꯍꯥꯏꯕ ꯇꯥꯔꯕꯗꯤ ꯉꯁꯥꯏ ꯒꯤꯟꯖꯥꯅ ꯍꯥꯏꯔꯤꯕꯁꯤꯗ ꯑꯗꯨꯝ ꯑꯣꯏꯈꯤꯗꯣꯏꯅꯦꯕ꯫ ꯑꯗꯨꯅ ꯑꯩꯈꯣꯏꯁꯨ ꯌꯦꯡꯕ ꯑꯃ ꯆꯪꯉꯤ, ꯍꯥꯏꯕꯗꯤ ꯇꯁꯦꯡꯅ ꯑꯉꯥꯡꯁꯤꯡ ꯐꯥꯖꯤꯟꯕ ꯈꯣꯠꯆꯤꯟꯕ ꯇꯧꯔꯛꯄ ꯃꯇꯝꯁꯤꯗ ꯇꯝꯄꯥꯛ ꯈꯛꯇꯪ ꯐꯥꯔꯤꯕ꯭ꯔꯥ, ꯆꯤꯡ ꯈꯛꯇꯪ ꯐꯥꯔꯤꯕ꯭ꯔꯥ ꯍꯥꯏꯕ ꯑꯃ, ꯃꯗꯨꯃ ꯑꯩꯈꯣꯏꯅ ꯑꯣꯕꯖꯔꯚ ꯇꯧꯕ ꯑꯃ ꯗꯔꯀꯥꯔ ꯇꯥꯏ꯫ ꯑꯅꯤꯁꯨꯕꯗ, ꯁꯥꯟꯇꯤꯒꯤ ꯋꯥꯔꯤ ꯁꯥꯔꯣꯏ, ꯑꯩꯈꯣꯏꯗꯤ ꯑꯗꯨꯝ ꯇꯣꯉꯥꯟꯕ ꯑꯩꯈꯣꯏꯒꯤ ꯑꯣꯏꯕ ꯏꯔꯝꯗꯝꯒꯤ ꯑꯣꯏꯕ ꯑꯃ ꯁꯔꯀꯥꯔ ꯑꯃ ꯁꯦꯝꯗ꯭ꯔꯤꯕ ꯃꯈꯩ, ꯑꯩꯈꯣꯏꯒꯤ ꯃꯐꯝ ꯑꯃ ꯐꯪꯗ꯭ꯔꯤꯕ ꯃꯈꯩ ꯋꯥꯔꯤ ꯁꯥꯔꯣꯏ ꯍꯥꯏꯕꯅꯤ꯫ ꯑꯗꯨꯗꯤ ꯃꯥꯒꯤꯗꯨ ꯑꯩꯈꯣꯏꯅ ꯄꯣꯂꯤꯇꯤꯀꯦꯜ ꯔꯤꯇꯣꯔꯤꯛꯅꯤ ꯍꯥꯏꯕ ꯌꯥꯏ꯫ ꯍꯥꯏꯕꯗꯤ ꯑꯣꯏꯕ ꯌꯥꯏ, ꯑꯣꯏꯗꯕ ꯌꯥꯏ, ꯄꯣꯂꯤꯇꯤꯛꯁꯁꯤꯗꯗꯤ ꯄꯣꯁꯤꯕꯜ ꯑꯣꯏꯔꯝꯕ ꯌꯥꯏ꯫ ꯁꯤꯒꯤ ꯀꯥꯎꯟꯇꯔ ꯑꯩꯈꯣꯏꯒꯤ ꯅꯦꯔꯦꯇꯤꯚ ꯑꯃ ꯑꯣꯏꯅ ꯅꯣꯔꯠ ꯏꯁꯀꯤ ꯏꯟꯆꯥꯔꯖ ꯑꯣꯏꯔꯤꯕ BJPꯒꯤ ꯁꯝꯕꯤꯠ ꯄꯇ꯭ꯔꯅ ꯍꯥꯏꯕꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗꯤ ꯁꯨꯡꯀꯥꯏ ꯀꯥꯏꯍꯜꯂꯣꯏꯅ ꯑꯩꯈꯣꯏꯒꯤ PR ꯂꯥꯛꯄ ꯃꯇꯝꯗꯁꯨ꯫ ꯑꯗꯨꯅ ꯑꯅꯤꯁꯤ ꯌꯦꯡꯅꯕ ꯀꯥꯟꯁꯤꯗꯗꯤ ꯃꯥꯅ ꯀꯤꯍꯜꯂꯤꯕ ꯃꯑꯣꯡ ꯑꯃꯁꯨꯡ ꯁꯥꯟꯇꯤ ꯄꯨꯔꯛꯄ ꯌꯥꯔꯣꯏ ꯍꯥꯏꯕ ꯑꯃ, ꯅꯥꯀꯟ ꯑꯃꯗꯅ ꯄꯥꯜꯂꯤꯕ ꯁꯔꯀꯥꯔꯁꯤꯒꯤ ꯅꯣꯔꯠ ꯏꯁꯀꯤ ꯏꯟꯆꯥꯔꯖꯀꯤ BJPꯒꯤ ꯁꯝꯕꯤꯠ ꯄꯇ꯭ꯔꯅ ꯊꯝꯃꯛꯏꯕ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯔꯣꯏ ꯍꯥꯏꯕ ꯑꯃ, ꯑꯗꯨꯝ ꯑꯅꯤꯁꯤꯗ ꯕꯦꯂꯦꯟꯁ ꯇꯧꯅꯕ ꯃꯥꯜꯂꯦ꯫ ꯑꯗꯨꯒ ꯑꯩꯅ ꯃꯃꯥꯡꯗꯁꯨ ꯊꯝꯖꯈꯤꯕ, ꯇꯝꯄꯥꯛ ꯈꯛꯇꯗ ꯑꯣꯄꯔꯦꯁꯟ ꯇꯧꯔꯒ ꯆꯤꯡꯒꯤꯗ ꯇꯧꯗ꯭ꯔꯕꯗꯤ ꯃꯗꯨꯗꯤ ꯃꯅꯤꯄꯨꯔꯒꯤ ꯑꯐꯕꯗꯤ ꯑꯣꯏꯔꯣꯏ꯫ ꯒꯤꯟꯖꯥꯅ ꯇꯥꯡꯉꯤꯕꯁꯤ ꯑꯗꯨꯝ ꯀꯩꯅꯣ ꯑꯣꯏꯒꯅꯤ ꯍꯥꯏꯕꯁꯤꯗꯅꯤ꯫ ꯑꯗꯨꯅ ꯑꯣꯏꯊꯣꯛꯄ ꯌꯥꯕꯁꯤ ꯑꯩꯈꯣꯏꯁꯨ ꯍꯧꯖꯤꯛ ꯑꯗꯨꯝ ꯁ꯭ꯄꯦꯀꯨꯂꯦꯠ ꯇꯧꯕ ꯇꯥꯕꯅꯤ꯫ ꯀꯅꯥꯗ ꯊꯥꯖꯕ ꯊꯝꯗꯣꯏꯅꯣ ꯍꯥꯏꯕꯒꯤ ꯀꯣꯏꯁꯟꯅꯤ ꯍꯧꯖꯤꯛ ꯂꯥꯛꯏꯕꯁꯤ꯫ ꯍꯥꯏꯕꯗꯤ ꯁꯝꯕꯤꯠ ꯄꯇ꯭ꯔꯥ ꯅꯠꯇ꯭ꯔꯒꯅ ꯒꯣꯔꯃꯦꯟ ꯑꯣꯐ ꯏꯟꯗꯤꯌꯥꯗ ꯊꯥꯖꯗꯣꯔꯤꯕ꯭ꯔꯥ, ꯑꯣꯔ ꯉꯁꯥꯏ ꯑꯣꯖꯥꯅꯁꯨ ꯊꯝꯈꯤꯕ ꯑꯗꯨꯃꯥꯏꯅ ꯁꯤꯒꯤ ꯄ꯭ꯔꯁꯤꯗꯦꯟꯁꯀꯤ ꯔꯨꯜ ꯂꯩꯔꯤꯉꯩꯁꯤꯗ ꯉꯁꯥꯏꯒꯤ ꯃꯅꯤꯄꯨꯔꯁꯤꯗ ꯚꯥꯏꯂꯦꯟꯁꯁꯤꯃ ꯂꯣꯏꯍꯟꯅꯕ ꯃꯈꯣꯏꯅ ꯂꯧꯈꯠꯂꯤꯕ ꯊꯕꯛꯈꯩꯁꯤꯗ ꯆꯞ ꯃꯥꯟꯅꯕ ꯃꯤꯠꯌꯦꯡ ꯑꯃꯗ ꯌꯦꯡꯉꯒ ꯇꯧꯔꯤꯕ꯭ꯔꯥ ꯍꯥꯏꯕꯗꯨꯅꯤ꯫ ꯑꯗꯨꯅ ꯍꯟꯗꯛ ꯃꯔꯛꯁꯦ ꯑꯩꯈꯣꯏꯅ ꯈꯔ ꯎꯖꯕꯗ ꯃꯣꯔꯦꯔꯣꯝ ꯆꯠꯄ, ꯆꯨꯔꯆꯥꯟꯄꯨꯔ ꯆꯠꯄ, ꯃꯐꯝ ꯃꯐꯝ ꯈꯔꯗꯒꯤꯗꯤ ꯆꯦꯛ ꯄꯣꯁꯅꯆꯤꯡꯕ ꯑꯩꯈꯣꯏꯒꯤ ꯈꯨꯠꯂꯥꯏ ꯄꯥꯏꯕꯁꯤꯡꯅ ꯁꯤꯖꯤꯟꯅꯔꯝꯕ ꯃꯌꯥꯝ ꯊꯨꯒꯥꯏꯕ, ꯑꯗꯨꯒ ꯆꯤꯡꯗꯒꯤꯁꯨ ꯃꯌꯥꯝ ꯑꯃ ꯐꯥꯒꯠꯄ, ꯇꯝꯄꯥꯛꯇꯒꯤꯁꯨ ꯑꯗꯨꯝ ꯐꯥꯒꯠꯄꯁꯦ ꯑꯗꯨꯝ ꯊꯦꯡꯅꯖꯔꯤ ꯍꯥꯏꯔꯤꯕ꯫ ꯑꯗꯨꯗ ꯀꯟꯁꯔꯅꯤꯡ ꯑꯣꯏꯔꯛꯏꯕꯗꯤ ꯍꯦꯟꯅ ꯑꯩꯈꯣꯏꯗ ꯃꯤꯄꯥꯏꯖꯕ ꯅꯠꯇ꯭ꯔꯒꯅ ꯅꯨꯡꯉꯥꯏꯇꯕ ꯑꯃ ꯌꯥꯎꯔꯛꯏꯕꯗꯤ ꯉꯁꯥꯏꯒꯤ ꯃꯔꯥꯟ ꯁꯨꯡꯂꯩ ꯂꯩꯖꯗꯅ ꯅꯍꯥꯔꯣꯟ, ꯅꯍꯥꯔꯣꯟ ꯍꯥꯏꯕꯒꯤ ꯑꯥꯔꯊꯗꯤ ꯇꯁꯦꯡꯅ ꯄ꯭ꯔꯣꯁꯀ꯭ꯔꯥꯏꯕ ꯍꯥꯏꯖꯕ ꯇꯥꯔꯦ꯫ ꯑꯗꯨꯒꯨꯝꯕꯒꯤ ꯑꯥꯎꯠꯐꯤꯠ ꯅꯠꯇꯕ, ꯉꯁꯥꯏꯒꯤ ꯑꯣꯖꯥꯅꯁꯨ ꯃꯃꯥꯡꯗ ꯊꯝꯈꯤꯕ, ꯑꯣꯖꯥ ꯑꯅꯤꯒꯤ ꯋꯥꯔꯤꯗ ꯌꯥꯎꯈꯤꯕ, ꯃꯈꯣꯏꯅ ꯊꯣꯛꯂꯛꯄꯗꯨꯗꯤ ꯌꯥꯝꯅ ꯁ꯭ꯄꯣꯟꯇꯦꯅꯤꯌꯁ ꯑꯣꯏꯅ, ꯀꯅꯥꯝꯇꯅ ꯏꯟꯁꯤꯜꯂꯨꯕ ꯌꯥꯎꯗꯅ ꯉꯁꯥꯏꯒꯤ ꯊꯣꯛꯂꯛꯈꯤꯕ ꯑꯃꯁꯨ ꯑꯣꯏꯕꯅꯤꯅ, ꯃꯈꯣꯏꯁꯤꯡꯁꯤꯒꯤ ꯇꯨꯡꯒꯤ ꯄꯨꯟꯁꯤꯗ ꯀꯔꯝꯕ ꯃꯈꯜꯒꯤ ꯊꯕꯛ ꯄꯥꯏꯈꯠꯐꯝ ꯊꯣꯛꯏ ꯍꯥꯏꯕꯗꯨꯅꯦꯕ꯫ ꯇꯥꯔꯛꯏꯕ ꯄꯣꯠꯇꯤ ꯑꯗꯨꯅꯦꯕ꯫ ꯑꯉꯥꯡꯁꯤꯡꯁꯤ ꯀꯃꯥꯏꯅ ꯀꯟꯁꯤꯒꯦ, ꯅꯠꯇ꯭ꯔꯒ ꯀꯜꯂꯣꯏꯁꯤꯒꯦ, ꯅꯠꯇ꯭ꯔꯒ ꯑꯗꯨꯝ ꯁꯨꯃꯥꯏꯅ ꯑꯥꯏꯟꯒꯤ ꯃꯇꯨꯡ ꯏꯟꯅ ꯂꯣ ꯑꯦꯟ ꯑꯣꯔꯗꯔꯗꯨꯒꯤ ꯃꯥꯒꯤ ꯄꯤꯕꯤꯔꯤꯕ, ꯀꯣꯟꯁꯇꯤꯇ꯭ꯌꯨꯁꯟꯅ ꯄꯤꯔꯤꯕ, ꯅꯠꯇ꯭ꯔꯒ ꯁꯦꯟꯇ꯭ꯔꯦꯜꯒꯤ ꯑꯦꯛ ꯃꯌꯥꯝ ꯑꯣꯖꯥꯅ ꯍꯥꯏꯕꯤꯔꯤꯕ ꯅ꯭ꯌꯥꯌ, ꯅꯣꯏꯒꯤ ꯑꯅꯧꯕ ꯂꯩꯗꯥꯏꯅꯦ? ꯚꯥꯔꯇꯤꯌ ꯅ꯭ꯌꯥꯌ꯫ ꯑꯗꯨꯒꯨꯝꯕꯒꯤ ꯃꯈꯥꯁꯤꯗ, ꯑꯗꯩ CPRCꯁꯤꯁꯨ ꯑꯗꯨꯝ ꯅ꯭ꯌꯥꯌꯗ ꯆꯤꯡꯉꯝꯃꯅꯤ ꯑꯣꯖꯥ ꯀꯣ꯫ ꯑꯗꯨꯃꯥꯏꯅ ꯑꯗꯨꯒꯨꯝꯕ ꯃꯌꯥꯝꯗꯨꯅ ꯑꯄ꯭ꯂꯥꯏ ꯇꯧꯔꯒ ꯃꯈꯣꯏꯁꯤ ꯐꯥꯖꯟ ꯂꯥꯛꯁꯤꯟꯒꯗ꯭ꯔꯥ ꯍꯥꯏꯕꯗꯨꯒꯤ ꯑꯩꯈꯣꯏꯗ ꯅꯨꯡꯉꯥꯏꯖꯗꯕꯗꯨꯅꯦꯕ꯫ ꯑꯗꯨꯕꯨ ꯑꯩꯈꯣꯏꯅ ꯑꯗꯨꯝ ꯅꯤꯡꯁꯤꯡꯕ ꯌꯥꯕꯁꯤ ꯃꯅꯤꯄꯨꯔꯅꯁꯨ ꯁ꯭ꯇꯦꯠꯍꯨꯗ ꯐꯪꯕ ꯃꯇꯝꯗ 1972ꯗꯀꯣ, ꯅꯠꯇ꯭ꯔꯥ ꯇꯥꯃꯣ? ꯑꯂꯤꯃꯨꯗꯤꯟꯒꯤ ꯃꯇꯝꯗ ꯑꯦꯝꯅꯦꯁꯇꯤꯗꯤ ꯑꯗꯨꯝ ꯄꯤꯈꯤꯑꯕ꯫ ꯕꯪꯒ꯭ꯂꯥꯗꯦꯁꯇ ꯂꯤꯕꯔꯦꯁꯟ ꯋꯥꯔ ꯌꯥꯎꯔꯨꯕ, ꯄꯥꯀꯤꯁꯇꯥꯟꯒꯤꯁꯨ ꯃꯤꯆꯪ ꯆꯪꯉꯝꯕ ꯌꯥꯏ, ꯆꯪꯉꯝꯗꯕ ꯌꯥꯏ, ꯑꯩꯈꯣꯏꯗꯤ ꯈꯪꯖꯗ꯭ꯔꯦ꯫ ꯑꯗꯨꯕꯨ ꯑꯗꯨꯗ ꯏꯟꯚꯣꯜꯚ ꯇꯧꯔꯤꯕ ꯔꯤꯚꯣꯂꯨꯁꯅꯔꯤ ꯒꯚꯔꯟꯃꯦꯟ ꯑꯣꯐ ꯃꯅꯤꯄꯨꯔꯒꯤ ꯃꯈꯣꯏꯒꯤ ꯃꯣꯔ ꯗꯦꯟ 60, ꯃꯈꯣꯏ 60ꯃꯨꯛꯁꯦ ꯃꯈꯣꯏꯅ ꯕꯪꯒ꯭ꯂꯥꯗꯦꯁꯀꯤ ꯖꯦꯜꯗꯒꯤ ꯂꯧꯊꯣꯔꯛꯑꯒ ꯇ꯭ꯔꯤꯄꯨꯔꯥ ꯌꯧꯔꯛꯑꯒ, then Assam ꯌꯧꯔꯛꯑꯒ ꯃꯅꯤꯄꯨꯔ ꯌꯧꯔꯛꯄ ꯃꯇꯝꯗ ꯑꯂꯤꯃꯨꯗꯤꯟꯒꯤ ꯁꯔꯀꯥꯔꯅ ꯑꯦꯝꯅꯦꯁꯇꯤꯗꯤ ꯄꯤꯈꯤ, ꯍꯥꯏꯗꯤ ꯄꯥꯔꯗꯟ ꯇꯧꯕꯤꯈꯤꯕ꯫ ꯑꯗꯨꯒ ꯃꯣꯏꯁꯤ ꯑꯣꯖꯥꯅ ꯉꯁꯥꯏ ꯍꯥꯏꯕꯤꯕ ꯑꯗꯨꯃꯥꯏꯅ ꯔꯤꯍꯦꯕꯤꯂꯤꯇꯦꯁꯟꯁꯨ ꯇꯧꯅꯕ ꯒꯚꯔꯟꯃꯦꯟꯠꯅ ꯄꯥꯏꯈꯠꯈꯤ ꯍꯥꯏꯕ ꯇꯥꯔꯦ꯫ ꯑꯗꯨꯅ ꯃꯅꯤꯄꯨꯔꯒꯤ ꯀꯦꯁꯇ ꯃꯣꯏꯃꯛꯇꯤ ꯃꯅꯤꯄꯨꯔꯗ ꯏꯔꯥꯡ ꯍꯧꯔꯝꯕ ꯅꯠꯇꯦ, ꯍꯧꯔꯝꯕꯁꯨ ꯌꯥꯏ, ꯑꯗꯨꯕꯨ ꯑꯆꯧꯕ ꯃꯔꯥꯟꯗꯤ ꯃꯣꯏꯁꯦ ꯑꯩꯈꯣꯏꯒꯤ ꯄ꯭ꯔꯤꯖꯅꯔ ꯑꯣꯐ ꯋꯥꯔ ꯑꯣꯏꯅ ꯂꯩꯈ꯭ꯔꯕ ꯀꯥꯡꯕꯨ ꯉꯥꯛꯇꯅꯤ꯫ ꯑꯗꯨꯏꯗꯨ ꯊꯥꯗꯣꯔꯛꯑꯕ ꯃꯇꯨꯡꯗ ꯑꯦꯝꯅꯦꯁꯇꯤ ꯄꯥꯔꯗꯟ ꯇꯧꯕꯤꯈꯤ, ꯉꯥꯛꯄꯤꯈꯤꯑꯕ꯫ ꯑꯗꯨꯅ ꯁꯤ ꯃꯅꯤꯄꯨꯔ ꯈꯛꯇꯗꯔ ꯑꯩꯈꯣꯏꯅ ꯍꯪꯗꯣꯔꯤꯕ ꯀꯣꯏꯁꯟꯁꯦ? ꯍꯧꯖꯤꯛ ꯔꯁꯤꯌꯥꯒ ꯌꯨꯀ꯭ꯔꯦꯟꯒ ꯇꯧꯅꯔꯤꯕ ꯂꯥꯟꯁꯤꯗꯁꯨ ꯁꯤꯚꯤꯂꯤꯌꯟ ꯚꯣꯂꯟꯇꯤꯌꯔꯁ ꯃꯌꯥꯝ ꯑꯃꯁꯨ ꯏꯟꯚꯣꯜꯕ ꯇꯧꯔꯤꯕꯅꯦꯕ꯫ ꯁꯤꯅ ꯂꯩꯕꯥꯛ ꯑꯅꯤꯒꯤ ꯂꯥꯟ ꯑꯣꯏꯔꯦ꯫ ꯑꯗꯨ ꯅꯠꯇꯕꯗ ꯁꯥꯎꯠ ꯑꯐ꯭ꯔꯤꯀꯥꯗ ꯊꯣꯛꯈꯤꯕ ꯑꯄꯔꯊꯥꯏꯠ, ꯖꯥꯠ ꯕꯤꯖꯥꯠ ꯅꯥꯏꯔꯒ ꯒꯚꯔꯟꯃꯦꯟꯠ ꯄꯥꯏꯕ ꯃꯇꯝꯗꯁꯨ ꯁꯤꯚꯤꯂꯤꯌꯟ ꯃꯌꯥꯝ ꯑꯃ ꯒꯚꯔꯟꯃꯦꯟꯠꯀꯤ ꯃꯥꯌꯣꯛꯇ, ꯒꯚꯔꯟꯃꯦꯟꯠꯀ ꯃꯥꯟꯅꯕ ꯃꯌꯥꯝ ꯑꯃ ꯁꯨꯝ ꯌꯥꯎꯔꯒ ꯂꯥꯟ ꯇꯧꯈꯤꯕ ꯑꯗꯨꯝ ꯌꯥꯎꯏ꯫ ꯑꯗꯒꯤ ꯑꯥꯌꯔꯂꯦꯟꯗꯁꯨ ꯊꯣꯛꯈꯤ, ꯃꯣꯖꯥꯝꯕꯤꯛ, ꯑꯗꯨꯗꯒꯤ ꯅꯪꯒꯤ ꯅꯦꯄꯥꯜꯗꯐꯥꯎꯗ ꯃꯌꯥꯝ ꯑꯃꯅꯦꯕ, ꯀꯣꯂꯝꯕꯤꯌꯥꯅꯆꯤꯡꯕ ꯂꯩꯕꯥꯛꯁꯤꯡꯗ꯫ ꯑꯗꯨꯒꯤꯗꯨꯗ ꯁꯤꯒꯤ ꯃꯇꯝꯁꯤꯗ ꯂꯥꯟꯖꯗ꯭ꯔꯕ ꯅꯍꯥꯁꯤꯡ ꯃꯈꯣꯏꯁꯤ ꯒꯚꯔꯟꯃꯦꯟꯠꯈꯩꯁꯤꯅ ꯉꯥꯛꯄꯤꯐꯝ ꯊꯣꯛꯄ꯭ꯔꯥ, ꯆꯪꯖꯐꯝ ꯊꯣꯛꯄ꯭ꯔꯥꯒ ꯍꯥꯏꯕꯁꯤ ꯑꯩꯈꯣꯏꯒꯤ ꯏꯟꯇꯔꯅꯦꯁꯅꯦꯜ ꯄ꯭ꯔꯤꯁꯤꯗꯦꯟ ꯑꯗꯨꯝ ꯂꯩ ꯍꯥꯏꯖꯔꯤꯕ꯫ ꯑꯩꯈꯣꯏ ꯇ꯭ꯔꯨꯊ ꯑꯦꯟ ꯔꯤꯀꯣꯟꯁꯤꯂꯤꯌꯦꯁꯟ ꯀꯃꯤꯇꯤ ꯑꯗꯨꯝ ꯂꯩꯗꯣꯔꯤꯕꯅꯤ, ꯁꯥꯎꯠ ꯑꯐ꯭ꯔꯤꯀꯥꯗ ꯂꯩꯈꯤ꯫ Then Good Friday Agreement, Belfast Agreement ꯀꯥꯏꯅ ꯑꯥꯌꯔꯂꯦꯟꯒꯤ, ꯑꯗꯒꯤ ꯅꯦꯄꯥꯜꯒꯤꯁꯨ ꯁꯤꯚꯤꯜ ꯋꯥꯔꯒꯤ ꯃꯅꯨꯡꯗ ꯃꯣꯏ ꯑꯗꯨꯝ ꯐꯪꯉꯤ, ꯑꯗꯨꯃꯥꯏꯅ ꯃꯌꯥꯝ ꯂꯩꯈꯤꯕ꯫ ꯑꯗꯨꯅ ꯁꯤ ꯃꯌꯥꯝ ꯇꯧꯔꯛꯏꯁꯤ ꯀꯩꯒꯤꯅꯣ ꯍꯥꯏꯕ ꯀꯥꯟꯁꯤꯗ, ꯌꯦꯁ, ꯁꯝꯇꯥꯏꯝꯁ ꯑꯥꯏꯟꯅ ꯌꯥꯗꯕ ꯊꯕꯛ ꯑꯃ ꯇꯧꯕꯁꯦ, ꯉꯁꯥꯏꯒꯤ ꯑꯩꯒꯤ ꯐꯟꯗꯥꯃꯦꯟꯇꯦꯜ ꯔꯥꯏꯠ ꯁꯣꯛꯂꯛꯑꯕ, ꯑꯩꯒꯤ ꯐꯨꯔꯨꯞꯀꯤ ꯁꯣꯛꯂꯛꯑꯕ ꯍꯥꯏꯕ ꯀꯥꯟꯁꯤꯗ, ꯉꯁꯥꯏꯒꯤ ꯅꯣꯠ ꯑꯣꯟꯂꯤ ꯃꯥꯒꯤ ꯐꯟꯗꯥꯃꯦꯟꯇꯦꯜ ꯔꯥꯏꯠ, ꯑꯣꯖꯥꯅ ꯉꯁꯥꯏ ꯊꯝꯕꯤꯔꯝꯕ ꯍ꯭ꯌꯨꯃꯦꯅꯤꯇꯤ ꯑꯃ ꯑꯣꯏꯕꯒꯤ, ꯃꯤ ꯑꯃ ꯑꯣꯏꯕꯒꯤ, ꯃꯤ ꯑꯃꯒꯤ ꯇꯧꯐꯝ ꯊꯣꯛꯄ ꯃꯗꯨ ꯇꯧꯗꯕ ꯌꯥꯗꯦꯅ ꯊꯣꯛꯂꯛꯈꯤꯕ ꯃꯌꯥꯝꯁꯤꯗꯤ ꯃꯣꯏꯁꯤ ꯃꯔꯥꯜ ꯂꯩꯔꯦꯅ ꯍꯥꯠꯀꯗ꯭ꯔꯥ ꯍꯥꯏꯕꯅꯦꯕ, ꯅꯠꯇ꯭ꯔꯒ ꯐꯥꯒꯗ꯭ꯔꯥ ꯍꯥꯏꯕꯗꯨꯅꯦꯕ꯫ ꯑꯗꯨꯅ ꯁꯤꯒꯤ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣꯗꯁꯨ ꯑꯗꯨꯝ ꯌꯥꯎꯔꯤ, ꯃꯈꯣꯏꯗ ꯆꯪꯖꯐꯝ ꯄꯤꯔꯒ꯫ ꯀꯩꯒꯤꯅꯣ ꯍꯥꯏꯔꯒ ꯖꯦꯜ ꯈꯪꯗꯦ ꯑꯃ ꯈꯪꯗꯦ ꯂꯩꯔꯤꯕ ꯃꯌꯥꯝꯁꯦ ꯃꯤꯁꯦ ꯍꯥꯠꯇꯣꯛꯁꯤ ꯍꯥꯏꯕ ꯅꯠꯇꯦꯕ꯫ ꯌꯥꯔꯤꯕ ꯃꯈꯩ ꯃꯣꯏꯁꯦ ꯔꯤꯍꯦꯕꯤꯂꯤꯇꯦꯠ ꯇꯧꯕꯤꯔꯒ, ꯃꯣꯏꯁꯦ ꯁꯦꯝꯗꯣꯛꯍꯜꯂꯒ, ꯃꯈꯣꯏꯁꯦ ꯃꯦꯟ ꯁ꯭ꯇ꯭ꯔꯤꯝ ꯑꯅ ꯑꯩꯈꯣꯏ ꯈꯨꯟꯅꯥꯏꯒꯤ ꯃꯔꯛꯇ ꯑꯃꯨꯛ ꯅꯣꯔꯃꯦꯜ ꯂꯥꯏꯐ ꯑꯃ ꯍꯤꯡꯍꯟꯕꯗꯨꯅꯦꯕ꯫ ꯑꯗꯨꯅ ꯑꯣꯖꯥꯅꯁꯨ ꯃꯃꯥꯡꯗꯁꯨ ꯊꯝꯕꯤꯈ꯭ꯔꯦ, ꯏꯟꯗꯤꯌꯥꯒꯤ ꯀꯣꯟꯁꯇꯤꯇ꯭ꯌꯨꯁꯟꯗꯁꯨ ꯄ꯭ꯔꯣꯕꯤꯖꯟ ꯃꯌꯥꯝ ꯑꯃ ꯂꯩꯔꯤ꯫ ꯑꯩꯅ ꯑꯃꯨꯛ ꯍꯟꯅ ꯔꯤꯄꯤꯠ ꯇꯧꯗ꯭ꯔꯕꯁꯨ, ꯇꯧꯒꯦꯕꯨ ꯇꯧꯔꯕꯗꯤ ꯉꯁꯥꯏꯒꯤ ꯍꯧꯖꯤꯛ ꯍꯧꯖꯤꯛ ꯄꯥꯏꯕꯤꯔꯤꯕ ꯒꯕꯔꯅꯔꯁꯤꯅ ꯑꯥꯔꯇꯤꯀꯜ 161ꯒꯤ ꯃꯈꯥꯗ ꯒꯕꯔꯅꯔꯁ ꯄꯥꯔꯗꯟ ꯀꯥꯏꯅ ꯂꯩꯔꯤ꯫ ꯃꯁꯤ ꯑꯗꯨꯝ ꯑꯦꯛꯁꯔꯁꯥꯏꯁ ꯇꯧꯕ ꯌꯥꯕ ꯄꯣꯠꯅꯤ꯫ Then ꯄ꯭ꯔꯁꯤꯗꯦꯟꯠꯀꯤꯁꯨ ꯑꯥꯔꯇꯤꯀꯜ 72 ꯂꯩꯔꯤ ꯅꯠꯇ꯭ꯔꯥ ꯑꯣꯖꯥ ꯀꯣ? Then ꯑꯗꯨꯗꯒꯤ ꯁꯨꯄ꯭ꯔꯤꯝ ꯀꯣꯔꯠꯀꯤ ꯑꯥꯔꯇꯤꯀꯜ 142 ꯂꯩꯔꯤ, ꯁꯤꯒꯨꯝꯕ ꯆꯠꯍꯟꯕ ꯌꯥꯅꯕ꯫ Then ꯑꯣꯖꯥꯅꯁꯨ ꯊꯝꯕꯤꯈꯔꯦ, ꯄꯥꯔꯂꯤꯌꯥꯃꯦꯟꯠꯅꯁꯨ ꯂꯣ ꯁꯦꯝꯕ ꯌꯥꯏ, ꯇꯦꯝꯄꯣꯔꯔꯤꯕꯨ ꯑꯣꯏꯔꯁꯨ, ꯑꯣꯔꯗꯤꯅꯥꯟꯁ ꯑꯣꯏꯔꯁꯨ, ꯍꯧꯖꯤꯛꯀꯤ ꯃꯇꯝꯁꯤꯗ ꯏꯚꯟ ꯁ꯭ꯇꯦꯠ ꯑꯦꯁꯦꯝꯕ꯭ꯂꯤꯁꯤꯅ ꯑꯦꯖ ꯂꯣꯡ ꯑꯦꯖ ꯁꯦꯟꯇ꯭ꯔꯦꯜꯒꯤ ꯂꯩꯔꯤꯕ ꯂꯣꯁ ꯃꯌꯥꯝ ꯑꯃꯁꯤ ꯃꯁꯤꯗ ꯅꯦꯒꯦꯠ ꯇꯧꯗꯕꯤꯗ, ꯃꯗꯨꯗ ꯆꯦꯂꯦꯟꯖ ꯇꯧꯗꯕꯤꯗꯁꯨ, ꯏꯐ ꯑꯣꯜ PR ꯂꯩꯔꯝꯗ꯭ꯔꯕꯗꯤ ꯁ꯭ꯇꯦꯠ ꯒꯚꯔꯟꯃꯦꯟꯠꯅꯐꯥꯎꯗ ꯄꯨꯊꯣꯛꯑꯝꯕ ꯌꯥꯕꯒꯤ ꯇꯥꯟꯖꯥꯅꯦꯕ꯫ ꯍꯧꯖꯤꯛ PR ꯂꯩꯕ ꯇꯥꯔꯕꯁꯨ ꯒꯚꯔꯅꯔꯒꯤ ꯔꯣꯜꯁꯤ ꯌꯥꯝ ꯆꯥꯎꯋꯦꯕ꯫ ꯑꯗꯨꯅ ꯂꯩꯔꯛꯏꯕ ꯄꯣꯠꯁꯤ ꯀꯔꯤꯅꯣ? ꯌꯦꯁ, ꯃꯥꯒꯤ ꯑꯦꯛꯁꯇ꯭ꯔꯥꯑꯣꯔꯗꯤꯅꯔꯤ ꯑꯣꯏꯕ, ꯑꯥꯏꯟꯗꯒꯤ ꯀꯥ ꯍꯦꯟꯅ ꯋꯥꯡꯕ ꯊꯕꯛꯇ, ꯈꯨꯗꯝ ꯑꯣꯏꯅ ꯄꯩꯁꯥ ꯈꯥꯏꯕ ꯌꯥꯎꯔꯨꯕ, ꯃꯤ ꯍꯥꯠꯂꯨꯕꯒꯨꯝꯕꯗꯨꯅ ꯇꯣꯉꯥꯟꯕ ꯑꯃ ꯑꯣꯏꯔꯅꯤ, ꯌꯥꯝꯅ ꯀ꯭ꯔꯤꯃꯤꯅꯦꯜ ꯑꯦꯛꯇꯤꯚꯤꯇꯤꯗꯨꯗꯤ꯫ ꯑꯗꯨ ꯅꯠꯇꯕꯗ ꯐꯨꯔꯨꯞ ꯑꯃꯒꯤ ꯍꯤꯡꯅꯕ ꯍꯣꯠꯅꯕ, ꯃꯥꯒꯤ ꯃꯌꯨꯝ ꯃꯀꯩ, ꯄ꯭ꯔꯣꯄꯔꯇꯤ, ꯁꯤ ꯃꯌꯥꯝ ꯉꯥꯛꯅꯕ ꯍꯣꯠꯂꯛꯄꯗ ꯊꯣꯛꯈꯤꯕ ꯃꯌꯥꯝꯁꯤꯗꯤ ꯑꯣꯜꯋꯦꯁ ꯗꯦꯃꯣꯀ꯭ꯔꯦꯇꯤꯛ ꯑꯣꯏꯕ ꯂꯩꯕꯥꯛ ꯑꯃ, ꯄ꯭ꯔꯖꯥꯅ ꯈꯟꯕ ꯂꯩꯕꯥꯛ ꯑꯃꯅꯗꯤ ꯀꯃꯥꯏꯅ ꯇꯧꯏ, ꯃꯈꯣꯏꯁꯤꯗ ꯆꯪꯖꯐꯝ ꯍꯣꯡꯗꯣꯛꯄꯒꯤꯁꯦ ꯄꯤꯕꯤꯒꯗꯕꯅꯤ ꯍꯥꯏꯕꯁꯦ ꯑꯩ ꯑꯍꯥꯟꯕ ꯔꯥꯎꯟꯗ ꯊꯝꯖꯒꯦ꯫ ꯑꯣꯀꯦ꯫ ꯑꯩ ꯑꯣꯖꯥ ꯁꯇ꯭ꯌꯖꯤꯠ, ꯑꯣꯖꯥ ꯁꯇ꯭ꯌꯖꯤꯠ, ꯃꯔꯨꯑꯣꯏꯅ ꯑꯩꯈꯣꯏꯒꯤ ꯈꯨꯟ ꯉꯥꯛꯄꯁꯤꯡꯁꯦ ꯍꯧꯖꯤꯛ ꯏꯟꯗꯤꯌꯥ ꯒꯚꯔꯟꯃꯦꯟꯠꯅ ꯑꯃꯗꯤ ꯃꯅꯤꯄꯨꯔ ꯒꯚꯔꯟꯃꯦꯟꯠꯅ ꯃꯈꯣꯏꯁꯤ ꯄꯣꯂꯤꯇꯤꯀꯦꯜꯂꯤ ꯃꯈꯣꯏꯁꯤ ꯃꯥꯏꯌꯣꯟ ꯑꯃꯔꯣꯝꯗ ꯄꯨꯁꯜꯂꯒ, ꯑꯩꯈꯣꯏꯒꯤ ꯃꯈꯣꯏꯒꯤ ꯂꯝꯕꯤꯁꯤ ꯁꯦꯝꯕꯤꯔꯛꯀꯅꯤꯅ ꯈꯟꯕꯤꯕ꯭ꯔꯥ? ꯅꯠꯇ꯭ꯔꯒꯅ ꯍꯧꯖꯤꯛ ꯑꯣꯏꯔꯤꯕ ꯐꯤꯕꯝꯁꯤꯗ ꯈꯨꯟ ꯉꯥꯛꯄꯁꯤꯡꯁꯤ ꯇꯉꯥꯏ ꯐꯗꯅ ꯍꯧꯖꯤꯛ ꯊꯣꯛꯂꯛꯈꯤꯕ ꯇꯥꯔꯒꯁꯨ ꯈꯨꯠꯇ ꯈꯨꯠꯂꯥꯏ ꯄꯥꯏꯔꯨꯕꯒꯤ ꯍꯧꯖꯤꯛ ꯂꯣꯒꯤ ꯃꯇꯨꯡ ꯏꯟꯅ ꯃꯈꯣꯏꯅ ꯑꯗꯨꯒꯨꯝꯕ ꯑꯩꯈꯣꯏꯒꯤ ꯑꯥꯏꯟꯅ ꯌꯥꯗꯕ ꯃꯑꯣꯡꯗ ꯄꯨꯊꯣꯛꯑꯒ ꯐꯥꯕ ꯄꯨꯟꯕꯒꯤ ꯊꯕꯛꯁꯤꯗꯤ ꯑꯗꯨꯝ ꯈꯔ ꯃꯈꯩꯗꯤ ꯆꯠꯊꯕꯒꯤ ꯑꯗꯨꯒꯤ ꯋꯥꯐꯝꯗꯨꯃꯗꯤ ꯎꯔꯦ ꯍꯧꯖꯤꯛꯁꯦ꯫ ꯑꯗꯨꯅ ꯏꯟꯗꯤꯌꯥ ꯒꯚꯔꯟꯃꯦꯟꯠꯀꯤ ꯄꯣꯂꯤꯁꯤꯁꯦ ꯀꯃꯥꯏꯅ ꯎꯏ ꯍꯧꯖꯤꯛꯁꯦ? ꯍꯧꯖꯤꯛ, ꯄ꯭ꯔꯦꯝ, ꯍꯧꯖꯤꯛ ꯗꯦꯕꯂꯞꯃꯦꯟ ꯑꯃ ꯂꯩꯌꯦꯕꯀꯣ꯫ ꯍꯧꯖꯤꯛ ꯑꯩꯈꯣꯏ ꯋꯥꯔꯤ ꯁꯥꯟꯅꯔꯤꯉꯩꯁꯤꯗ ꯑꯩꯈꯣꯏ ꯉꯁꯥꯏꯒꯤ ꯍꯧꯖꯤꯛ ꯍꯧꯖꯤꯛꯁꯦ ꯑꯩꯈꯣꯏꯒꯤ ꯃꯅꯤꯄꯨꯔꯒꯤ ꯒꯣꯚꯔꯅꯔ ꯁ꯭ꯔꯤ ꯑꯖꯌ ꯀꯨꯃꯥꯔ ꯚꯜꯂꯥꯅ ꯆꯦ ꯑꯃ ꯊꯥꯗꯣꯔꯛꯑꯦꯕ ꯍꯧꯖꯤꯛꯁꯦ, ꯍꯧꯖꯤꯛ ꯍꯧꯖꯤꯛꯁꯦ꯫ ꯃꯥꯅ ꯍꯥꯏꯔꯤꯕꯁꯤ ꯑꯩꯈꯣꯏ ꯊꯥ 20 ꯁꯨꯔꯛꯑꯦ ꯃꯅꯤꯄꯨꯔ ꯏꯔꯥꯡ ꯂꯩꯔꯤꯕꯁꯦ꯫ ꯑꯗꯨꯕꯨ ꯒꯚꯔꯟꯃꯦꯟꯠ ꯑꯣꯐ ꯃꯅꯤꯄꯨꯔꯁꯤ ꯌꯥꯝ ꯀꯟꯅ ꯀꯟꯁꯔꯟ ꯑꯣꯏꯔꯤꯁꯤ ꯏꯂꯤꯒꯦꯂꯤ ꯂꯧꯈꯤꯕ ꯈꯨꯠꯂꯥꯏ ꯃꯨꯟꯈꯤꯕꯗꯨꯅꯦ, ꯑꯗꯨꯒ ꯀꯗꯥꯏ ꯀꯗꯥꯏꯗꯅꯣ ꯃꯣꯏꯅ ꯂꯧꯔꯤꯕ ꯈꯨꯠꯂꯥꯏ ꯃꯌꯥꯝꯗꯨꯅꯦ, ꯃꯁꯤꯒꯤꯁꯦ ꯉꯁꯤꯗꯒꯤꯅ ꯊꯥꯔꯒ ꯍꯞꯇꯥ ꯑꯃꯒꯤ ꯃꯅꯨꯡꯗ ꯄꯤꯈꯠꯂꯛꯇ꯭ꯔꯕ, ꯑꯗꯨ ꯑꯣꯏꯇꯥꯔꯗꯤ ꯊꯕꯛ ꯂꯧꯈꯠꯂꯛꯀꯅꯤ ꯍꯥꯏꯕ꯫ ꯃꯥꯅ ꯍꯥꯏꯕꯁꯦ ꯍꯥꯟꯅ ꯍꯞꯇꯥ ꯑꯃ ꯍꯥꯏꯕꯁꯦ ꯉꯁꯤꯗꯤ ꯀꯥꯎꯟ ꯇꯧꯗꯣꯏꯅꯦꯕ꯫ ꯑꯗꯨꯅ ꯐꯦꯕ꯭ꯔꯨꯋꯥꯔꯤꯒꯤ ꯇꯥꯡ 26 ꯃꯊꯪꯒꯤ ꯌꯨꯝꯁꯀꯩꯁ ꯅꯨꯃꯤꯠ ꯐꯥꯎꯕꯗ ꯄꯤꯈꯠꯂꯛꯇ꯭ꯔꯕꯗꯤ, ꯃꯁꯤ ꯃꯥꯅ ꯍꯥꯏꯕ ꯑꯃꯅ, ꯃꯁꯤꯁꯦ ꯃꯥꯅ ꯄꯤꯗꯣꯏꯁꯦ ꯀꯗꯥꯏꯗꯅꯣ ꯍꯥꯏ ꯀꯥꯟꯗ, ꯄꯨꯂꯤꯁ ꯁ꯭ꯇꯦꯁꯟꯗ ꯆꯠꯄ ꯌꯥꯏ, ꯑꯥꯎꯠꯄꯣꯁ ꯆꯠꯄ ꯌꯥꯏ, ꯁꯦꯀ꯭ꯌꯨꯔꯤꯇꯤ ꯐꯣꯔꯁ ꯀꯦꯝꯞꯇ ꯆꯪꯕꯗ ꯐꯥꯔꯣꯏ, ꯍꯞꯇꯥ ꯑꯃꯁꯤ ꯃꯅꯨꯡꯗ ꯄꯤꯒꯦ ꯍꯥꯏꯔꯤꯕ ꯄꯣꯠꯁꯦ ꯌꯥꯝ ꯀ꯭ꯂꯤꯌꯥꯔ ꯀꯠ ꯑꯣꯏꯀꯣ꯫ ꯃꯥꯅ ꯇꯝꯄꯥꯛꯇꯁꯨ ꯐꯥꯅꯤ, ꯆꯤꯡꯗꯁꯨ ꯐꯥꯅꯤꯅ ꯍꯧꯖꯤꯛ ꯍꯧꯖꯤꯛ ꯃꯥꯅ ꯍꯧꯖꯤꯛ ꯍꯧꯖꯤꯛ ꯒꯣꯚꯔꯅꯔꯗꯒꯤ ꯊꯣꯛꯂꯛꯄ ꯆꯦꯅꯦꯕ꯫ ꯑꯗꯨꯒ ꯃꯁꯤꯗ ꯑꯃꯨꯛ ꯃꯥꯅ ꯀꯔꯤ ꯍꯥꯏ ꯀꯥꯟꯗ, ꯑꯩꯈꯣꯏ ꯃꯁꯤ ꯐꯥꯔꯤꯁꯦ ꯄꯤꯁ ꯁꯥꯒꯠꯅꯕꯅꯤ ꯍꯥꯏꯕꯒꯤ ꯏꯁꯨ ꯑꯃꯁꯨ ꯊꯥꯡꯒꯠꯂꯛꯑꯦꯕ꯫ ꯃꯁꯤ ꯑꯗꯨꯝ ꯐꯖꯔꯤꯑꯕ꯫ ꯐꯖꯔꯤꯕ, ꯄꯤꯁ ꯁꯥꯒꯠꯅꯕꯅꯤ ꯍꯥꯏꯕꯁꯨ ꯊꯥꯡꯒꯠꯂꯤꯕ꯫ ꯃꯁꯤ ꯆꯩꯔꯛꯁꯤꯗ ꯑꯩꯈꯣꯏꯅ ꯑꯃꯨꯛ ꯁꯥꯒꯠꯂꯛꯇꯣꯏꯁꯤꯅ, ꯃꯁꯤꯅ ꯑꯩꯈꯣꯏꯅ ꯑꯃꯨꯛ ꯁꯥꯒꯠꯂꯛꯏꯁꯤꯅ, ꯃꯁꯤ ꯐꯥꯒꯠꯄ ꯐꯥꯒꯠꯇꯕ ꯍꯥꯏꯕꯒꯤ ꯏꯁꯨ ꯑꯃ ꯂꯥꯛꯀꯥꯟꯁꯤꯗ ꯑꯩꯈꯣꯏ ꯊꯥꯡꯒꯠ ꯀꯣꯖꯦꯁ ꯍꯥꯏꯕ ꯑꯃ ꯑꯣꯜꯋꯦꯁ ꯊꯤꯔꯛꯀꯅꯦꯕ꯫ ꯁꯄꯣꯁ ꯏꯟꯗꯤꯌꯥꯒꯤ ꯐ꯭ꯔꯤꯗꯝ ꯁ꯭ꯇ꯭ꯔꯒꯜ ꯌꯥꯝ ꯀꯟꯅ ꯐꯥꯏꯠ ꯇꯧꯕ ꯃꯇꯝꯁꯤꯗ ꯑꯩꯈꯣꯏꯒꯤ ꯁꯣꯝꯗ ꯏꯟꯗꯤꯌꯟ ꯅꯦꯁꯅꯦꯜ ꯀꯣꯡꯒ꯭ꯔꯦꯁꯅ ꯅꯣꯡꯃꯩ ꯄꯥꯏꯕ ꯌꯥꯔꯣꯏ ꯍꯥꯏꯔ ꯀꯥꯟꯗ, ꯃꯇꯝꯗꯨꯗ ꯏꯟꯗꯤꯌꯟ ꯅꯦꯁꯅꯦꯜ ꯑꯥꯔꯃꯤ ꯊꯣꯛꯂꯛꯑꯦꯕ, ꯁꯨꯚꯥꯁ ꯆꯟꯗ꯭ꯔ ꯕꯣꯁꯅ ꯂꯤꯗ ꯇꯧꯔꯒ꯫ ꯃꯗꯨꯒꯤ ꯏꯟꯗꯤꯌꯟ ꯅꯦꯁꯅꯦꯜ ꯑꯥꯔꯃꯤꯗꯣ ꯃꯣꯏꯁꯦ ꯀ꯭ꯔꯥꯏꯝꯂ, ꯃꯁꯥꯒꯤ ꯃꯔꯩꯕꯥꯛ ꯀꯟꯕ, ꯃꯁꯥ ꯃꯊꯟꯇ ꯉꯥꯛꯊꯣꯛꯆꯕ, ꯌꯦꯛꯅꯕꯅ ꯂꯥꯟ ꯇꯧꯔꯒ ꯑꯩꯒꯤ ꯏꯃꯥ ꯏꯄꯥ, ꯑꯩꯒꯤ ꯌꯨꯝ ꯃꯩ ꯊꯥꯗꯣꯛꯈ꯭ꯔꯒ ꯏꯊꯟꯇ ꯉꯥꯛꯆꯕꯗꯨꯕꯨ, ꯃꯗꯨꯕꯨ ꯀ꯭ꯔꯥꯏꯝꯂ? ꯑꯩꯈꯣꯏꯒꯤ ꯂꯤꯒꯦꯜ ꯑꯦꯛꯁꯄꯔꯠ ꯃꯌꯥꯝ, ꯑꯣꯖꯥ ꯃꯌꯥꯝꯁꯨ ꯂꯩꯕꯤꯔꯤꯀꯣ꯫ ꯑꯩꯉꯣꯟꯗ ꯐꯨꯔꯛꯄꯗ ꯑꯩꯅ ꯗꯤꯐꯦꯟ ꯇꯧꯖꯕꯗꯨꯗꯤ, ꯑꯩꯉꯣꯟꯗ ꯃꯤꯅ ꯊꯤꯜꯂꯛꯄꯗ ꯑꯩꯅ ꯉꯥꯛꯊꯣꯛꯆꯕꯗꯨꯗꯤ ꯀ꯭ꯔꯥꯏꯝ ꯅꯠꯇꯦ꯫ ꯑꯗꯨꯕꯨ ꯃꯤꯅ ꯐꯨꯔꯛꯇꯕꯤꯗ ꯑꯩꯅ ꯐꯨꯔꯨꯕꯗꯨꯗꯤ ꯀ꯭ꯔꯥꯏꯝꯅꯤ꯫ ꯃꯗꯨꯅ ꯑꯩꯈꯣꯏꯅ ꯍꯧꯖꯤꯛ ꯌꯦꯡꯗꯣꯏꯁꯦ, ꯃꯅꯤꯄꯨꯔꯒꯤ ꯉꯁꯤ ꯂꯩꯍꯧꯔꯤꯕ ꯅꯍꯥꯁꯤꯡꯁꯤꯒꯤ ꯕꯤꯍꯥꯐꯇ ꯑꯩꯈꯣꯏꯅ ꯍꯧꯖꯤꯛ ꯃꯨꯚ ꯇꯧꯈꯠꯂꯛꯏꯕ ꯏꯁꯨꯁꯤꯅ, ꯉꯁꯤ ꯒꯣꯕꯔꯅꯔ ꯊꯣꯛꯂꯛꯄ ꯀꯥꯟꯁꯤꯗ ꯒꯣꯕꯔꯅꯔꯗ ꯀꯟꯚꯤꯟꯁ ꯇꯧꯗꯣꯏꯁꯦ, ꯑꯩꯈꯣꯏꯅ ꯇꯧꯈ꯭ꯔꯤꯕ ꯄꯣꯠꯁꯦ, ꯃꯁꯤꯗ ꯀꯔꯤꯒꯨꯝꯕ ꯆꯤꯡꯗ ꯑꯩꯈꯣꯏꯗ ꯀꯥꯞꯄꯛꯏꯕ, ꯐꯨꯔꯛꯏꯕ ꯃꯌꯥꯝꯁꯦ, ꯃꯁꯤꯗ ꯈꯨꯠꯁꯨ ꯈꯨꯠꯂꯥꯏ ꯂꯣꯏ ꯄꯥꯏꯒꯗ꯭ꯔꯕ? ꯀꯥꯞꯄꯛꯑꯔꯣꯏꯁꯦ ꯑꯦꯁꯨꯔꯦꯟꯁ ꯄꯤꯕ ꯇꯥꯔꯕ? ꯑꯗꯨ ꯑꯣꯏꯇꯥꯔꯗꯤ ꯉꯁꯤ ꯑꯩꯈꯣꯏꯅ ꯃꯁꯤꯗ ꯇꯧꯔꯤꯕ ꯈꯣꯠꯂꯤꯕ ꯃꯌꯥꯝꯁꯦ ꯃꯊꯟꯇ ꯃꯥꯡꯖꯈ꯭ꯔꯅꯤ꯫ ꯑꯩꯈꯣꯏꯗꯤ ꯃꯈꯣꯏꯅ ꯅꯣꯡꯃꯩ ꯀꯥꯞꯄꯛꯄ, ꯃꯤ ꯐꯥꯔꯛꯄ, ꯌꯨꯝ ꯊꯨꯒꯥꯏꯔꯛꯄꯗꯣ, ꯃꯁꯤꯒꯤ ꯏꯁꯨꯁꯤꯅꯦ ꯑꯩꯈꯣꯏꯅ ꯍꯧꯖꯤꯛ ꯊꯥꯡꯒꯠꯂꯛꯇꯣꯏꯁꯦ꯫ ꯃꯊꯪꯗ ꯍꯧꯖꯤꯛ ꯌꯥꯝ ꯂꯨꯔꯤꯁꯤꯅ, ꯍꯥꯏꯗꯤ ꯀꯔꯤꯒꯤꯅꯣ ꯍꯥꯏꯀꯥꯟꯗ ꯍꯧꯖꯤꯛꯁꯦ PRꯁꯨ ꯂꯩ꯫ ꯑꯩꯈꯣꯏꯅ ꯑꯃ ꯆꯠꯄ ꯈꯣꯠꯄ ꯇꯧꯕ, ꯑꯗꯒꯤ ꯃꯅꯤꯄꯨꯔ ꯒꯣꯔꯃꯦꯟꯅ ꯉꯁꯥꯏ ꯑꯣꯖꯥꯅ ꯊꯝꯕꯤꯈꯤꯕ ꯑꯗꯨꯃꯥꯏꯅ ꯑꯣꯔꯗꯤꯅꯦꯟꯁꯁꯨ ꯊꯣꯛꯄꯤꯔꯛꯀꯗ꯭ꯔꯥ ꯊꯣꯛꯂꯛꯑꯣꯏꯗ꯭ꯔꯥ ꯍꯥꯏꯁꯦ ꯃꯅꯤꯄꯨꯔꯒꯤ ꯒꯣꯔꯃꯦꯟ ꯂꯩꯔꯕ ꯇꯥꯔꯗꯤ ꯑꯩꯈꯣꯏ ꯇꯛꯅꯕ ꯌꯥꯕ꯫ ꯑꯗꯨ PR ꯂꯩꯕꯅꯤꯅ ꯃꯗꯨꯒꯤ ꯄ꯭ꯔꯣꯕ꯭ꯂꯦꯝ ꯂꯩꯀꯥꯟꯗ ꯑꯩꯈꯣꯏ ꯃꯅꯤꯄꯨꯔꯁꯦ ꯍꯧꯖꯤꯛꯁꯦ ꯑꯋꯦꯔꯅꯦꯁ ꯑꯃ, ꯑꯩꯈꯣꯏ ꯃꯁꯤꯒꯤ ꯀꯃꯥꯏꯅ ꯐꯥꯏꯠ ꯇꯧꯒꯗꯒꯦ ꯍꯥꯏꯕꯁꯦ ꯃꯁꯤ ꯑꯃꯁꯨ ꯁꯥꯒꯠꯁꯦꯕ꯫ ꯑꯩꯈꯣꯏꯅ ꯑꯃꯨꯛ ꯁꯥꯒꯠꯄ ꯌꯥꯔꯤꯁꯦ, ꯑꯩꯈꯣꯏꯅ ꯏꯚꯟ ꯄꯣꯂꯤꯇꯤꯀꯦꯜ ꯋꯤꯜꯁꯦ ꯁꯦꯟꯇꯔꯗ ꯑꯩꯈꯣꯏꯅ ꯍꯥꯏꯕ ꯇꯥꯔꯦꯕ꯫ ꯍꯥꯏꯗꯤ ꯃꯅꯤꯄꯨꯔꯒꯤ ꯃꯔꯨꯑꯣꯏꯅ MLA ꯃꯌꯥꯝ, ꯁꯤꯚꯤꯜ ꯁꯣꯁꯥꯏꯇꯤ ꯃꯌꯥꯝ, ꯒꯣꯕꯔꯅꯔ ꯑꯃꯁꯨꯡ ꯁꯦꯟꯇꯔꯗ ꯑꯩꯈꯣꯏꯅ ꯍꯥꯏꯍꯟꯅꯤꯡꯕꯁꯦ, ꯑꯩꯈꯣꯏꯒꯤ ꯄꯣꯠꯁꯦ ꯑꯅꯤ ꯊꯣꯛꯅ ꯎꯕꯤꯌꯨ ꯍꯥꯏꯗꯣꯏꯅꯦꯕ꯫ ꯑꯃꯅ ꯏꯟꯁꯔꯖꯦꯟꯁꯤ ꯃꯨꯚꯃꯦꯟ ꯑꯃ ꯑꯩꯈꯣꯏ ꯁꯤꯗ ꯌꯥꯝ ꯆꯥꯎꯅ ꯂꯩ꯫ ꯍꯥꯏꯗꯤ ꯔꯥꯏꯠ ꯐꯣꯔ ꯁꯦꯜꯐ ꯗꯤꯇꯔꯃꯤꯅꯦꯁꯟꯒꯤ ꯃꯨꯚꯃꯦꯟ ꯌꯥꯝ ꯆꯥꯎ ꯂꯩꯕ ꯑꯃ, ꯀꯥꯡꯕꯨ ꯑꯃꯅ ꯗꯤꯐꯦꯟꯁꯤꯞ ꯑꯣꯏꯕ, ꯍꯥꯏꯗꯤ ꯉꯁꯥꯏꯒꯤ ꯀꯥꯞꯄꯛꯄꯗ ꯑꯩꯈꯣꯏ ꯉꯥꯛꯆꯕ ꯑꯃ, ꯑꯅꯤꯁꯦ ꯗꯤꯂꯤꯅꯤꯌꯦꯠ ꯇꯧꯕꯤꯌꯨ ꯍꯥꯏꯖꯗꯣꯏꯅꯦꯕ꯫ ꯑꯩꯈꯣꯏꯅ ꯍꯧꯖꯤꯛ ꯍꯥꯏꯔꯤꯁꯤꯅ, ꯑꯩꯈꯣꯏꯗ ꯀꯥꯞꯄꯛꯈꯤꯕ ꯉꯁꯥꯏꯒꯤ ꯃꯊꯟꯗ ꯑꯅꯤꯁꯨꯕ ꯀꯦꯇꯒꯣꯔꯤꯗꯣ, ꯃꯗꯨꯒꯤ ꯀꯦꯇꯒꯣꯔꯤꯁꯤꯗꯤ ꯑꯩꯈꯣꯏꯅ ꯈꯔ ꯗꯤꯜ ꯌꯥꯝ ꯁꯣꯐꯠꯂꯤ ꯇꯧꯁꯤ꯫ ꯃꯁꯤ ꯀꯔꯤꯒꯤꯅꯣ ꯍꯥꯏꯀꯥꯟꯗ, ꯒꯣꯕꯔꯅꯔꯅ ꯉꯁꯤ ꯑꯄꯤꯜ ꯇꯧꯕꯗ ꯁꯦꯟꯇꯦꯟꯁ ꯑꯃꯁꯨ ꯁꯤꯖꯤꯟꯅꯩꯌꯦꯕ꯫ ꯑꯩꯅ ꯉꯁꯤ ꯄꯤꯔꯤꯕ ꯑꯄꯤꯜꯁꯦ to the youths of Manipur ꯍꯥꯏꯌꯦꯕ꯫ ꯑꯗꯨꯅ ꯌꯨꯠꯁꯤꯅꯦ, ꯑꯩꯈꯣꯏ ꯃꯅꯤꯄꯨꯔꯒꯤ ꯌꯨꯠꯁꯦ ꯑꯩꯈꯣꯏꯅ ꯉꯁꯤ ꯀꯟꯗꯕ ꯌꯥꯗꯦꯕ꯫ ꯃꯈꯣꯏꯅ ꯇꯧꯔꯤꯕꯁꯤ ꯃꯊꯟꯇ ꯇꯧꯒꯦꯅ ꯇꯧꯕ ꯅꯠꯇꯦ꯫ ꯀꯣꯖꯦꯁ ꯍꯥꯏꯕꯗꯤ ꯉꯁꯥꯏꯒꯤ ꯆꯨꯔꯥꯆꯥꯟꯄꯨꯔꯗ ꯃꯩ ꯊꯥꯔꯛꯈꯤꯕ, ꯃꯣꯔꯦꯗꯒꯤ ꯇꯥꯟꯊꯣꯔꯛꯈꯤꯕ, ꯃꯗꯨꯅ ꯀꯣꯖꯦꯁꯅꯦ꯫ ꯃꯗꯨꯅ ꯐꯨꯔꯛꯄꯗꯒꯤ ꯊꯃꯣꯏꯗ ꯇꯧꯗꯅ ꯑꯍꯟ ꯃꯌꯥꯝꯗꯤ ꯆꯪꯉꯨꯗꯦꯗꯅ꯫ ꯑꯗꯨ ꯅꯍꯥꯔꯣꯟꯁꯤꯡꯁꯤꯗꯤ ꯏ ꯁꯥꯒꯠꯂꯛꯄꯅꯤꯅ ꯑꯩꯒꯤ ꯏꯃꯥ ꯂꯩꯕꯥꯛꯁꯦ ꯀꯥꯏꯗꯣꯔꯦꯅ ꯆꯪꯉꯨꯕꯅ ꯃꯈꯣꯏꯁꯦ ꯀꯃꯥꯏꯅ ꯀꯟꯒꯅꯤ ꯍꯥꯏꯕꯒꯤ ꯏꯁꯨꯁꯤꯗ ꯃꯣꯏꯅ ꯆꯪꯉꯨꯁꯤ ꯏꯃꯣꯁꯟ, ꯂꯩꯕꯥꯛ ꯀꯟꯗ ꯌꯥꯗꯦ ꯍꯥꯏꯕꯗꯤ ꯆꯪꯉꯨꯕꯅꯦꯕ, ꯄ꯭ꯔꯦꯝ꯫ ꯑꯗꯨꯅ ꯃꯁꯤꯗ ꯑꯩꯈꯣꯏꯅ ꯑꯃꯨꯛ ꯁꯥꯒꯠꯄ ꯌꯥꯗꯣꯏꯁꯤꯅ ꯑꯩꯈꯣꯏꯅ ꯍꯥꯏꯗꯣꯏꯁꯦ, ꯉꯁꯥꯏꯒꯤ ꯏꯚꯟ ꯃꯤꯂꯤꯇꯦꯟ ꯃꯨꯚꯃꯦꯟꯇ ꯑꯩꯈꯣꯏꯒꯤ ꯆꯍꯤ 10 ꯍꯦꯟꯅ ꯖꯦꯜꯗ ꯂꯩꯔꯨꯕ ꯂꯥꯜꯗꯦꯉꯥ, ꯌꯥꯝ ꯀꯨꯏꯅ ꯃꯁꯥꯃꯛ ꯑꯥꯔꯃꯤ ꯑꯣꯏꯔꯝꯃꯤ ꯃꯤꯅꯤꯀꯣ꯫ ꯃꯤꯖꯣ ꯅꯦꯁꯅꯦꯜ ꯐ꯭ꯔꯟꯠ ꯑꯥꯔꯃꯤ ꯑꯣꯏꯔꯝꯕ ꯅꯨꯄꯥꯗꯨꯅ ꯃꯤꯖꯣ ꯅꯦꯁꯅꯦꯜ ꯐ꯭ꯔꯟꯠ ꯆꯪꯉꯒ ꯑꯩꯈꯣꯏ ꯂꯤꯕꯔꯦꯠ ꯇꯧꯗꯣꯏꯅꯤ ꯍꯥꯏꯕ ꯅꯨꯄꯥꯗꯨ ꯐꯥꯎꯗ ꯃꯤꯖꯣ ꯑꯦꯀꯣꯔꯗ 1986ꯇ ꯑꯣꯏꯔꯒ ꯆꯤꯐ ꯃꯤꯅꯤꯁꯇꯔ ꯑꯣꯏꯍꯜꯂꯦꯕ꯫ ꯇꯧꯒꯦꯅ ꯇꯧꯔꯗꯤ ꯍꯥꯏꯔꯤꯕ ꯀꯥꯡꯕꯨꯁꯤꯗꯤ ꯏꯟꯁꯔꯖꯦꯟꯁꯤ ꯃꯨꯚꯃꯦꯟꯗ ꯌꯥꯎꯔꯕ ꯀꯥꯡꯕꯨꯅꯦꯕ꯫ ꯑꯩꯈꯣꯏꯒꯤꯁꯤꯗꯤ ꯑꯗꯨꯒꯨꯝꯕꯁꯨ ꯅꯠꯇꯦꯕ꯫ ꯍꯧꯖꯤꯛꯀꯤ ꯑꯩꯈꯣꯏ ꯅꯍꯥ ꯃꯌꯥꯝꯁꯤꯗꯤ ꯃꯊꯟꯇ ꯀꯟꯖꯕꯅꯦꯕ꯫ ꯑꯗꯨꯅ ꯑꯩꯈꯣꯏꯅ ꯍꯧꯖꯤꯛ ꯍꯥꯏꯔꯤꯁꯦ ꯁꯦꯀꯦꯟ ꯀꯦꯇꯦꯒꯣꯔꯤꯒꯤ ꯍꯧꯖꯤꯛ ꯂꯩꯔꯤꯕ ꯅꯍꯥ ꯃꯌꯥꯝ, ꯃꯔꯨꯑꯣꯏꯅ ꯑꯩꯈꯣꯏꯒꯤ ꯃꯅꯤꯄꯨꯔꯒꯤ ꯌꯨꯠ ꯃꯌꯥꯝꯁꯦ, ꯃꯁꯤ ꯀꯟꯁꯦ ꯍꯥꯏ ꯇꯥꯔꯗꯤ ꯅꯣꯏꯗꯤ ꯉꯁꯥꯏꯒꯤ ꯀꯩꯅꯣ ꯐꯥꯎ, ꯂꯥꯜꯗꯦꯉꯥ ꯐꯥꯎ ꯀꯜꯂꯤ, ꯅꯥꯒꯥꯂꯦꯟꯒꯤ ꯃꯌꯥꯝ ꯃꯨꯏꯕꯥ ꯅꯨꯡ ꯂꯩꯔꯤꯕ ꯃꯌꯥꯝꯁꯨ ꯋꯥꯔꯤ ꯁꯥꯟꯅꯔꯒ ꯂꯩꯔꯤꯕꯅꯤ, ꯑꯁꯥꯝꯗꯁꯨ ꯎꯜꯐꯥꯒ ꯋꯥꯔꯤ ꯁꯥꯟꯅꯔꯤꯕꯅꯤ, ꯃꯌꯥꯝ ꯇꯧꯔꯤ꯫ ꯁꯤꯗꯤ ꯃꯣꯏꯒ ꯃꯥꯟꯅꯗꯦ꯫ ꯃꯣꯏꯁꯤꯗꯤ ꯉꯥꯏꯍꯥꯛꯀꯤ ꯑꯩꯈꯣꯏꯅ ꯃꯤꯅ ꯐꯨꯔꯛꯄꯗ ꯃꯊꯟꯇ ꯗꯤꯐꯦꯟꯁꯤꯞ ꯇꯧꯕ, ꯑꯗꯨꯒ ꯃꯈꯣꯏꯅ ꯄꯥꯏꯔꯤꯁꯤ ꯈꯨꯠꯂꯥꯏ ꯄꯥꯏꯕ꯭ꯔꯥ ꯄꯥꯏꯗꯕ꯭ꯔꯥ ꯍꯥꯏꯕ꯭ꯔꯥ ꯉꯁꯥꯏ ꯑꯣꯖꯥ ꯑꯅꯤꯅ ꯊꯝꯕꯤꯈꯤꯕꯗꯣ ꯑꯩꯈꯣꯏ ꯈꯪꯗꯦꯕ꯫ ꯉꯥꯏꯍꯥꯛꯀꯤ ꯁꯥꯎꯅꯤꯡꯕꯒꯤ ꯀꯥꯞꯄꯛꯄꯗ ꯂꯩꯔꯝꯕ ꯁꯨꯃꯥꯡꯗ ꯂꯩꯕ ꯑꯩꯈꯣꯏꯒꯤ ꯊꯥꯡ ꯇꯦꯟ ꯄꯥꯏꯔꯒ ꯉꯥꯛꯆꯕꯅꯦꯕ꯫ ꯃꯗꯨꯒꯤ ꯃꯌꯥꯝꯁꯦ ꯃꯁꯤ ꯂꯥꯛꯀꯅꯤ꯫ ꯁꯤꯒꯤ ꯆꯩꯔꯛꯁꯤꯗ ꯑꯩ ꯑꯗꯨꯝ ꯊꯝꯖꯔꯣꯏꯗꯣꯏꯅ, ꯒꯣꯔꯃꯦꯟ ꯑꯣꯐ ꯃꯅꯤꯄꯨꯔ ꯉꯁꯥꯏ ꯁꯣꯝꯅ ꯊꯝꯕꯤ, ꯒꯣꯔꯃꯦꯟ ꯑꯣꯐ ꯏꯟꯗꯤꯌꯥꯁꯦ ꯒꯣꯕꯔꯅꯔꯅ ꯇꯧꯕꯤꯔꯛꯏꯁꯦ, ꯒꯣꯕꯔꯅꯔ, ꯌꯨꯅꯤꯌꯟ ꯍꯣꯝ ꯁꯦꯀ꯭ꯔꯦꯇꯔꯤ ꯆꯍꯤ 5 ꯑꯣꯏꯕ ꯍꯥꯏꯁꯦ, ꯃꯁꯤ ꯌꯥꯝ ꯀꯨꯏꯅ ꯊꯥꯖꯕ ꯅꯨꯄꯥ ꯑꯃꯅꯦꯕ ꯁꯦꯟꯇꯔꯅ꯫ ꯑꯗꯨꯒ ꯃꯥꯁꯦ ꯁꯦꯟꯇꯔꯒ ꯌꯥꯝ ꯀ꯭ꯂꯣꯖ ꯂꯩꯕ, ꯑꯗꯨꯒ ꯁꯦꯟꯇꯔꯅ ꯍꯥꯏꯕꯁꯨ ꯒꯣꯔꯃꯦꯟ ꯏꯝꯄ꯭ꯂꯣꯌꯤꯁꯦ ꯌꯥꯝ ꯀ꯭ꯂꯣꯖ ꯑꯣꯏꯗ꯭ꯔꯗꯤ ꯍꯣꯝ ꯁꯦꯀ꯭ꯔꯦꯇꯔꯤ ꯌꯥꯝ ꯀꯨꯏꯅ ꯑꯣꯏꯕ ꯌꯥꯕ ꯅꯠꯇꯦꯕ꯫ ꯑꯗꯨꯅ ꯃꯥꯅ ꯍꯧꯖꯤꯛ ꯇꯧꯔꯛꯏꯁꯦ with the blessing of centre, ꯁꯦꯟꯇꯔꯁꯦ ꯈꯟꯅ ꯇꯧꯔꯛꯏꯅꯦꯕ, ꯃꯊꯟꯇ ꯇꯧꯕ ꯅꯠꯇꯦꯕ꯫ In the name of the President, ꯒꯣꯕꯔꯅꯔꯅ function ꯇꯧꯕꯅꯤ꯫ ꯑꯗꯨꯅ ꯍꯧꯖꯤꯛ ꯊꯣꯛꯂꯤꯕ ꯑꯣꯔꯗꯔꯁꯦ ꯅꯤꯅꯤ ꯍꯨꯝꯅꯤꯁꯤꯗ ꯐꯖꯅ ꯅꯩꯅꯔꯒ ꯁꯦꯟꯇꯔꯒ ꯇꯥꯟꯅꯔꯒ ꯊꯣꯛꯂꯛꯏꯅꯦꯕ꯫ ꯑꯗꯨꯅ ꯃꯁꯤꯁꯦ ꯁꯤꯔꯤꯌꯁꯅꯦꯕ꯫ ꯃꯁꯤꯁꯦ ꯑꯩꯈꯣꯏꯅ ꯍꯦꯛꯇ ꯇꯧꯔꯣꯏ ꯍꯥꯏꯕ ꯌꯥꯔꯣꯏ꯫ ꯑꯗꯨꯒ ꯍꯥꯟꯅꯒꯤꯗꯤ ꯑꯩꯈꯣꯏꯅ ꯏꯔꯥꯡ ꯌꯥꯝ ꯀꯟꯅ ꯂꯩꯔꯤꯉꯩꯗ ꯅꯨꯄꯤ ꯃꯌꯥꯝ ꯊꯦꯡꯅꯔ ꯈꯣꯠꯇꯅ ꯇꯧꯕꯒꯤ ꯀ꯭ꯔꯥꯏꯁꯤꯁꯇꯣ, ꯃꯁꯤꯗꯩꯁꯤꯗ ꯈꯔ ꯃꯨꯛꯅꯕ ꯈꯣꯠꯅꯕ ꯁꯣꯏꯗꯅ ꯊꯣꯛꯂꯛꯀꯅꯦꯕ꯫ ꯑꯗꯨꯅ ꯁꯤꯗꯩꯁꯤꯗ ꯄꯣꯂꯤꯇꯤꯀꯦꯜ ꯃꯦꯆꯨꯔꯤꯇꯤ, ꯄꯣꯂꯤꯇꯤꯀꯦꯜ ꯃꯦꯆꯨꯔꯤꯇꯤꯁꯦ ꯃꯈꯣꯏꯗ ꯀꯅꯥꯅ ꯄꯤꯅꯤ ꯍꯥꯏ ꯀꯥꯟꯗ ꯃꯅꯤꯄꯨꯔꯒꯤ ꯁꯤꯚꯤꯜ ꯁꯣꯁꯥꯏꯇꯤ ꯑꯃꯁꯨꯡ ꯃꯅꯤꯄꯨꯔꯒꯤ MLA ꯃꯌꯥꯝꯁꯦ ꯃꯈꯣꯏꯅ ꯐꯥꯏꯠ ꯇꯧꯕ ꯑꯃ ꯗꯔꯀꯥꯔ ꯑꯣꯏꯕ꯫ ꯃꯈꯣꯏꯅ ꯐꯥꯏꯠ ꯇꯧꯕꯁꯦ ꯒꯣꯕꯔꯅꯔꯗ ꯄꯨꯁ ꯇꯧꯕꯒ ꯁꯦꯟꯇꯔꯗ ꯄꯨꯁ ꯇꯧꯕꯁꯦ, ꯁꯦꯟꯇꯔꯗ ꯄꯨꯁ ꯇꯧꯕꯅ ꯍꯦꯟꯅ ꯀꯟꯅꯤꯕ꯫ ꯀꯩꯅꯣ ꯍꯥꯏꯀꯥꯟꯗ ꯃꯅꯤꯄꯨꯔꯗ ꯂꯩꯕꯤꯔꯤꯕ ꯒꯣꯕꯔꯅꯔꯁꯦ ꯁꯦꯟꯇꯔꯗꯒꯤ ꯗꯤꯔꯦꯛꯇꯤꯞꯀꯤ ꯃꯈꯥꯗ ꯊꯕꯛ ꯇꯧꯕꯅꯦꯕ꯫ In the name of President ꯃꯥ ꯊꯕꯛ ꯇꯧꯔꯤꯅꯦꯕ꯫ In the name of Presidentꯁꯦ prime ꯃꯤꯅꯤꯁꯇꯔꯒ home ꯃꯤꯅꯤꯁꯇꯔꯅ꯫ ꯑꯗꯨꯅ ꯃꯥꯅ ꯉꯁꯤ ꯂꯧꯈꯠꯂꯛꯏꯕꯁꯤꯗ ꯑꯩꯈꯣꯏꯅ ꯋꯥꯔꯅꯤꯡ ꯑꯃ ꯁꯦꯟꯇꯔꯗ ꯍꯥꯏꯍꯧꯕ ꯑꯃ ꯆꯪꯉꯦꯕ꯫ ꯑꯩꯈꯣꯏꯒꯤꯗꯤ ꯃꯁꯤꯅꯤ ꯑꯩꯈꯣꯏꯅ ꯂꯩꯔꯤꯁꯦ꯫ ꯑꯗꯨꯒ ꯅꯈꯣꯏꯅ ꯑꯣꯔꯗꯤꯅꯦꯟꯁ ꯑꯃ ꯊꯣꯛꯄꯤꯌꯨ ꯍꯥꯏꯕꯁꯦ, ꯃꯁꯤ ꯑꯩꯈꯣꯏꯅ ꯁꯨꯝ ꯌꯦꯡꯕ ꯃꯇꯝꯗ ꯃꯥꯔꯆ 10 ꯐꯥꯎ ꯃꯅꯨꯡꯗꯗꯤ ꯑꯣꯔꯗꯤꯅꯦꯟꯁ ꯊꯣꯛꯄ ꯌꯥꯏ꯫ ꯃꯥꯔꯆ 10 ꯌꯧꯈ꯭ꯔꯗꯤ ꯄꯥꯔꯂꯤꯌꯥꯃꯦꯟ ꯐꯝꯃꯛꯑꯗꯤ ꯕꯤꯜ ꯄꯨꯔꯛꯄ ꯌꯥꯏꯀꯣ꯫ ꯑꯗꯨꯅ ꯕꯤꯜ ꯄꯨꯊꯣꯛꯇ꯭ꯔꯤꯉꯩꯗ ꯃꯁꯤꯒꯤ ꯑꯩꯈꯣꯏꯁꯦ ꯉꯁꯤ ꯍꯌꯦꯡ ꯍꯦꯛꯇ ꯇꯧꯗ ꯌꯥꯗ꯭ꯔꯕꯅꯤ꯫ ꯀꯩꯅꯣ ꯍꯥꯏꯕꯗ ꯃꯊꯪꯒꯤ ꯌꯨꯝꯁꯀꯩꯁꯥꯁꯦ ꯈꯪꯍꯧꯗ꯭ꯔꯦ꯫ ꯃꯥꯅ ꯉꯁꯤ ꯑꯣꯔꯗꯔ ꯊꯣꯛꯈ꯭ꯔꯕꯅꯤꯅ ꯍꯞꯇꯥ ꯑꯃꯁꯦ ꯃꯁꯤꯁꯦ ꯂꯥꯟ ꯇꯧꯗꯣꯏꯅꯦꯕ꯫ ꯑꯩꯈꯣꯏ ꯃꯅꯨꯡꯁꯦ ꯀꯔꯤ ꯈꯟꯅꯗꯣꯏꯅꯦꯕ? ꯍꯞꯇꯥ ꯃꯅꯨꯡꯁꯤꯗ ꯋꯤꯗꯤꯟ 2-3 ꯗꯦꯖ ꯑꯩꯈꯣꯏꯅ ꯗ꯭ꯔꯥꯐ ꯇꯧꯔꯁꯦꯕ꯫ ꯃꯅꯤꯄꯨꯔꯒꯤ ꯄ꯭ꯔꯖꯥ ꯃꯌꯥꯝ, ꯃꯅꯤꯄꯨꯔꯒꯤ ꯁꯤꯚꯤꯜ ꯁꯣꯁꯥꯏꯇꯤ ꯃꯌꯥꯝ, ꯂꯤꯒꯦꯜ ꯑꯦꯛꯁꯄꯔꯠ ꯑꯣꯖꯥ ꯍꯣꯏ ꯃꯌꯥꯝꯁꯨ ꯂꯩꯕꯤꯔꯤꯀꯣ, ꯂꯤꯒꯦꯜ ꯑꯦꯛꯁꯄꯔꯠ ꯃꯌꯥꯝ, ꯑꯗꯨꯒ ꯗꯦꯜꯂꯤꯗ ꯇꯤꯝ ꯑꯃ ꯆꯠꯂꯒ ꯍꯣꯝ ꯃꯤꯅꯤꯁꯇꯔꯗ ꯇꯛꯈꯥꯏꯅꯕ ꯑꯃ ꯆꯪꯉꯦꯕ꯫ ꯑꯩꯈꯣꯏꯒꯤꯁꯦ ꯊꯥꯏꯅ ꯏꯟꯗꯤꯌꯟ ꯅꯦꯁꯅꯦꯜ ꯑꯥꯔꯃꯤꯅ ꯃꯅꯤꯄꯨꯔ ꯀꯟꯒꯦꯅ ꯇꯧꯈꯤꯕꯗꯣ, ꯁꯣꯔꯤ, ꯏꯟꯗꯤꯌꯥ ꯀꯟꯒꯦꯅ ꯇꯧꯈꯤꯕꯗꯣ, ꯑꯗꯨꯃꯥꯏꯅ ꯊꯣꯛꯂꯛꯄꯅꯤ꯫ ꯃꯣꯏꯁꯨ ꯏꯟꯗꯤꯌꯟ ꯅꯦꯁꯅꯦꯜ ꯑꯥꯔꯃꯤꯒꯨꯝꯕꯅꯤ꯫ ꯁꯄꯣꯁ ꯄꯥꯀꯤꯁꯇꯥꯟꯅ ꯂꯥꯟ ꯇꯧꯔꯛꯄ ꯃꯇꯝꯗ ꯔꯥꯖꯁꯊꯥꯟꯒꯤ ꯅꯍꯥ ꯃꯌꯥꯝꯁꯦ ꯊꯣꯛꯂꯛꯑꯒ, ꯑꯗꯒꯤ ꯁꯣꯝꯗꯗꯤ ꯅꯛꯅꯔꯦꯗꯣ, ꯄꯥꯀꯤꯁꯇꯥꯟꯅ ꯑꯦꯇꯦꯛ ꯇꯧꯔꯛꯄꯗꯤ ꯄꯟꯖꯥꯕꯀꯤ ꯑꯦꯇꯦꯛ ꯇꯧꯔꯛꯄ ꯑꯥꯔꯃꯤꯁꯦ ꯃꯇꯦꯡ ꯄꯥꯡꯉꯦꯕ꯫ ꯃꯣꯏ ꯅꯣꯡꯃꯩ ꯂꯣꯏ ꯄꯥꯏꯌꯦꯕ꯫ ꯑꯗꯨ ꯃꯣꯏ ꯅꯣꯡꯃꯩ ꯄꯥꯏꯗꯣ ꯄꯥꯀꯤꯁꯇꯥꯟꯅ ꯑꯦꯇꯦꯛ ꯇꯧꯕꯩ ꯄꯥꯏꯕꯅꯤ, ꯃꯣꯏ ꯃꯊꯛꯇ ꯑꯦꯛꯁꯟ ꯑꯝꯇ ꯂꯧꯈꯠꯇꯦ꯫ ꯀꯩꯗꯣ ꯂꯩꯕꯥꯛ ꯀꯟꯖꯕꯅꯦꯕ꯫ ꯑꯩꯈꯣꯏꯒꯤ ꯉꯁꯤ ꯅꯍꯥ ꯀꯜꯂꯤꯕꯁꯦ ꯃꯤ ꯍꯥꯠꯀꯦꯅ, ꯃꯤ ꯐꯨꯒꯦꯅ, ꯑꯗꯒꯤ ꯃꯤ ꯅꯣꯡꯃꯩ ꯍꯥꯞꯀꯦꯅ ꯊꯣꯛꯂꯛꯄ ꯅꯠꯇꯦ꯫ ꯃꯈꯣꯏꯗꯤ ꯃꯈꯣꯏꯗ ꯐꯨꯔꯛꯄꯗ ꯂꯩꯕꯥꯛ ꯀꯟꯕꯒꯤ ꯊꯣꯛꯂꯛꯄꯅꯤ꯫ ꯑꯗꯨꯅ ꯃꯈꯣꯏꯁꯤꯒꯤ ꯃꯊꯛꯇ ꯑꯦꯛꯁꯟ ꯂꯧꯕ ꯈꯣꯠꯄ ꯍꯥꯏꯕꯗꯣ ꯈꯔ ꯈꯟꯊꯕꯤꯌꯨ ꯍꯥꯏꯅ ꯁꯦꯟꯇ꯭ꯔꯦꯜ ꯇꯤꯝ ꯑꯃ ꯌꯥꯝ ꯊꯨꯅ ꯊꯥꯗꯔꯤ꯫ ꯃꯁꯤꯒꯤꯁꯦ ꯑꯗꯨꯝ ꯁꯤꯔꯤꯌꯁ ꯑꯣꯏꯔꯛꯀꯅꯤ꯫ ꯑꯗꯨꯅ ꯃꯊꯪꯒꯤ ꯌꯨꯝꯁꯀꯩꯁ ꯍꯥꯏꯇꯥꯔꯗꯤ ꯉꯁꯤꯁꯦ ꯁꯒꯣꯜꯁꯦꯟꯅꯤ, ꯏꯔꯥꯏ, ꯊꯥꯡꯖ, ꯅꯣꯡꯃꯥꯏꯖꯤꯡ ꯐꯥꯎ ꯃꯅꯨꯡꯗ ꯂꯣꯏꯁꯤꯜꯂꯒ ꯃꯟꯗꯦ ꯐꯥꯎꯗꯗꯤ ꯀꯔꯤꯒꯨꯝꯕ ꯑꯃ ꯑꯩꯈꯣꯏꯒꯤ ꯃꯅꯤꯄꯨꯔꯒꯤ ꯄ꯭ꯔꯖꯥꯅ ꯄꯤꯄꯜꯁ ꯀꯟꯚꯦꯟꯁꯟꯅꯤ ꯈꯪꯗꯦ, ꯑꯃꯅꯤ ꯈꯪꯗꯦ, ꯌꯥꯝ ꯊꯨꯅ ꯇꯧꯍꯧꯗ꯭ꯔꯗꯤ ꯑꯩꯈꯣꯏꯒꯤ ꯅꯍꯥꯁꯤꯡꯁꯤꯁꯨ ꯗꯣꯁꯥ ꯇꯥꯔꯛꯀꯅꯤ꯫ ꯑꯗꯨꯅ ꯃꯣꯏꯒꯤ ꯏꯁꯨꯁꯦ, ꯑꯗꯨꯅ ꯏꯟꯗꯤꯌꯟ ꯅꯦꯁꯅꯦꯜ ꯑꯥꯔꯃꯤꯒꯤ ꯍꯥꯏꯔ ꯀꯥꯟꯗ ꯁꯨꯚꯥꯁ ꯆꯟꯗ꯭ꯔ ꯕꯣꯁ ꯀꯩꯀꯩꯅ ꯆꯠꯈꯤꯕ ꯃꯇꯝꯗ, ꯃꯇꯝꯗ ꯌꯥꯗꯕ ꯑꯃ ꯅꯤꯡꯁꯤꯡꯉꯦ꯫ ꯃꯗꯨ ꯌꯥꯗꯕ ꯃꯇꯝꯗ ꯁꯣꯝꯗ ꯅꯣꯡꯃꯩ ꯄꯥꯏꯕ ꯌꯥꯔꯣꯏ ꯍꯥꯏꯔꯤꯕ ꯑꯩꯈꯣꯏꯒꯤ ꯃꯥꯒꯤ ꯀꯦꯁꯁꯦ, ꯑꯩꯈꯣꯏ ꯏꯟꯗꯤꯌꯥꯒꯤ ꯄ꯭ꯔꯥꯏꯝ ꯃꯤꯅꯤꯁꯇꯔ ꯑꯣꯏꯈꯤꯕ ꯖꯋꯥꯍꯔꯂꯥꯜ ꯅꯦꯍꯔꯨ ꯐꯥꯎꯕ ꯃꯣꯏꯒꯤ ꯀꯦꯁꯁꯦ ꯔꯦꯗ ꯐꯣꯔꯠꯇ ꯂꯦꯞꯄ ꯆꯠꯂꯦꯕ, ꯏꯟꯗꯤꯌꯟ ꯅꯦꯁꯅꯦꯜ ꯑꯥꯔꯃꯤꯒꯤꯗꯃꯛꯇ꯫ ꯑꯗꯨꯅ ꯃꯈꯣꯏꯒꯤꯗꯃꯛꯇ ꯃꯅꯤꯄꯨꯔꯒꯤ ꯂꯦꯖꯤꯁꯂꯦꯇꯔ ꯃꯌꯥꯝꯅ ꯂꯩꯕꯤ ꯇꯥꯔꯕꯗꯤ ꯃꯈꯣꯏꯒꯤꯗꯃꯛꯇ ꯀꯦꯁ ꯐꯥꯏꯠ ꯇꯧꯕꯤꯔꯣ, ꯄꯨꯟꯁꯤꯟꯕꯤꯔꯣ, legal expert team, legislator, civil society, ꯅꯈꯣꯏ ꯑꯍꯨꯝ ꯄꯨꯜꯂꯒ ꯐꯥꯏꯠ ꯇꯧꯕꯤꯌꯨ, ꯑꯗꯨꯒ ꯃꯈꯣꯏꯒꯤ ꯕꯤꯍꯥꯞꯇ ꯑꯄꯤꯜ ꯇꯧꯕꯤꯌꯨ ꯍꯥꯏꯅ ꯊꯝꯖꯒꯦ꯫ ꯑꯣꯀꯦ, ꯑꯗꯨꯒ ꯑꯣꯖꯥ ꯁꯩꯗꯔꯖꯤꯠ, ꯍꯧꯖꯤꯛ ꯑꯣꯏꯔꯤꯕ ꯐꯤꯕꯝꯁꯤꯗ ꯈꯨꯜ ꯉꯥꯛꯄꯁꯤꯡꯁꯤꯅ ꯍꯧꯖꯤꯛ ꯋꯤꯗꯤꯟ ꯑꯅꯗꯔ 7 ꯗꯦꯖꯁꯤꯗ ꯁꯔꯦꯟꯗꯔ ꯇꯧꯕꯒꯤ ꯋꯥꯐꯝ ꯑꯃꯈꯛ ꯂꯥꯛꯄꯁꯦ, ꯃꯁꯤ ꯑꯩꯈꯣꯏꯒꯤ ꯃꯅꯤꯄꯨꯔꯒꯤ ꯚꯣꯂꯟꯇꯤꯌꯔꯁ ꯃꯌꯥꯝꯁꯤꯅ ꯁꯔꯦꯟꯗꯔ, ꯃꯁꯤ ꯑꯣꯏꯊꯣꯛꯄ ꯌꯥꯕ ꯄꯣꯠ ꯑꯣꯏꯕ꯭ꯔꯥ? ꯑꯣꯏꯊꯣꯛꯇꯕ ꯇꯥꯔꯒꯗꯤ ꯍꯧꯖꯤꯛ ꯐꯥꯕ ꯄꯨꯟꯕꯒꯤ ꯋꯥꯐꯝ ꯑꯃꯈꯛꯁꯨ ꯂꯩꯗꯣꯔꯦ ꯍꯧꯖꯤꯛꯁꯦ꯫ ꯑꯗꯣ ꯑꯗꯨꯋꯥꯏꯋꯥꯏꯗꯨꯗꯤ ꯑꯩꯈꯣꯏ ꯚꯤꯂꯦꯖ ꯚꯣꯂꯟꯇꯤꯌꯔꯁꯤꯡꯅ ꯂꯧꯐꯝ ꯊꯣꯛꯄ, ꯃꯈꯣꯏꯒꯤ ꯇꯧꯐꯝ ꯊꯣꯛꯄ, ꯃꯈꯣꯏꯁꯨ ꯍꯧꯖꯤꯛꯁꯤ ꯌꯥꯝ ꯁꯦꯟꯁꯤꯇꯤꯚ ꯑꯣꯏꯕ ꯑꯗꯨꯝꯕ ꯑꯩꯈꯣꯏ ꯁꯤꯆꯨꯋꯦꯁꯟ ꯑꯃꯈꯛ ꯑꯣꯏꯔꯦ꯫ ꯑꯗꯣ ꯃꯔꯝꯗꯤ ꯂꯥꯟꯁꯦ ꯂꯣꯏꯗ꯭ꯔꯤ ꯍꯥꯏꯕ ꯇꯥꯔꯦ꯫ ꯑꯗꯨꯅ ꯑꯗꯨꯋꯥꯏꯋꯥꯏꯗꯨꯗꯤ ꯀꯃꯥꯏꯅ? ꯑꯩꯈꯣꯏꯒꯤ ꯀꯣꯛ ꯆꯤꯛꯄꯁꯦ, ꯀꯣꯛ ꯆꯤꯛꯄꯁꯦ ꯐꯈ꯭ꯔꯗꯤ ꯃꯤꯁꯤ ꯀꯩꯁꯨ ꯄ꯭ꯔꯣꯕ꯭ꯂꯦꯝ ꯂꯩꯔꯣꯏꯕ꯫ ꯑꯩꯅ ꯍꯧꯖꯤꯛ ꯍꯥꯏꯖꯔꯤꯁꯤꯅ ꯃꯈꯣꯏꯅ ꯀꯣꯖꯦꯁ ꯍꯥꯏꯁꯦ, ꯑꯩꯅ ꯍꯥꯏꯔꯤꯁꯦ ꯏꯍꯥꯟ ꯍꯥꯟꯅ ꯍꯥꯏꯁꯦ ꯀꯩꯅꯣ ꯀꯥꯟꯗ, ꯃꯈꯣꯏꯅ ꯈꯨꯠꯂꯥꯏ ꯄꯥꯏꯔꯤꯁꯦ ꯀꯩꯒꯤꯅꯣ? ꯈꯨꯠꯂꯥꯏ ꯍꯥꯏꯗꯤ ꯅꯣꯡꯃꯩ ꯅꯠꯇꯦꯀꯣ, ꯊꯥꯡ ꯇꯦꯟ ꯄꯥꯏꯔꯒ ꯗꯤꯐꯦꯟꯁꯁꯦ ꯀꯩꯅꯣ ꯍꯥꯏ ꯀꯥꯟꯗ ꯅꯣꯡꯃꯩ ꯀꯥꯞꯄꯛꯑꯦꯕ, ꯑꯗꯒꯤ ꯃꯩ ꯊꯥꯔꯛꯑꯦꯕ, ꯌꯨꯝ ꯊꯥꯔꯛꯑꯦꯕ꯫ ꯑꯗꯨꯅ ꯉꯁꯥꯏꯒꯤ ꯀꯣꯖꯦꯁ ꯃꯌꯥꯝ, ꯃꯈꯣꯏꯗ ꯀꯣꯛ ꯆꯤꯛꯍꯜꯂꯤꯕ ꯐꯦꯛꯇꯔ ꯃꯌꯥꯝꯁꯦ, ꯃꯔꯨꯑꯣꯏꯅ ꯅꯨꯄꯤ ꯌꯥꯎꯅ ꯅꯨꯄꯤ ꯑꯍꯨꯝ, ꯑꯉꯥꯡ ꯑꯍꯨꯝ ꯍꯥꯠꯂꯕ, ꯑꯗꯒꯤ ꯆꯤꯡꯗ ꯆꯠꯄꯁꯦ ꯃꯤ 31, 32 ꯍꯧꯖꯤꯛ ꯃꯤꯁꯤꯡ ꯂꯩꯔꯤꯕ꯫ ꯑꯗꯒꯤ ꯏꯔꯥꯡ ꯍꯦꯛ ꯍꯧꯔꯛꯄꯗꯒꯤ ꯅꯨꯃꯤꯠ ꯅꯤꯅꯤ ꯍꯨꯝꯅꯤꯗ ꯑꯩꯈꯣꯏꯒꯤ ꯁꯣꯃꯔꯦꯟꯗ꯭ꯔꯣ, ꯑꯩꯈꯣꯏꯒꯤ ꯖꯔꯅꯦꯂꯤꯁ ꯑꯃ ꯑꯩꯈꯣꯏꯒꯤ ꯁꯉꯥꯏꯗꯁꯨ ꯊꯕꯛ ꯇꯧꯔꯝꯕꯅꯤ꯫ ꯃꯥꯁꯦ, ꯃꯣꯏꯁꯦ ꯍꯥꯏꯐꯦꯠ ꯊꯧꯒꯠꯂꯨꯕꯗ ꯅꯨꯃꯤꯠꯇ ꯃꯥꯡꯈ꯭ꯔꯤꯅꯦꯕ꯫ ꯑꯗꯒꯤ ꯅꯨꯄꯤ ꯃꯆꯥ, ꯅꯨꯄꯥ ꯃꯆꯥ ꯑꯃ ꯍꯥꯏꯐꯦꯠ ꯆꯠꯄꯗ ꯁꯨꯃꯥꯏꯅ ꯇꯧꯔꯛꯄ ꯃꯌꯥꯝꯁꯦ ꯑꯩꯈꯣꯏꯁꯦ ꯄꯨꯗꯨꯛ ꯄꯨꯗꯨꯛ ꯊꯃꯣꯏꯗ ꯁꯥꯎꯍꯜꯂꯒ, ꯃꯈꯣꯏꯅ ꯉꯁꯥꯏ ꯍꯥꯏꯈꯤꯕꯗꯣ, ꯃꯣꯏꯅ ꯇꯧꯔꯤꯕ ꯑꯁꯨꯝꯅ ꯁꯤꯜꯂꯤꯕ ꯔꯦꯂꯤꯗꯨ STꯒꯤ ꯑꯒꯦꯟꯁꯇ ꯑꯣꯏꯕ ꯇꯥꯔꯗꯤ ꯃꯅꯤꯄꯨꯔꯒꯤ ꯎꯈ꯭ꯔꯨꯜꯗꯁꯨ ꯆꯠꯂꯤ, ꯃꯐꯝ ꯈꯨꯗꯤꯡꯃꯛꯇ ꯆꯠꯂꯤ, ꯃꯐꯝꯗꯨ ꯀꯩꯒꯤ ꯚꯥꯏꯂꯦꯟꯁ ꯊꯣꯛꯂꯛꯇ꯭ꯔꯤꯅꯣ? ꯃꯈꯣꯏꯒꯤ ꯃꯣꯇꯤꯞꯇ ꯀ꯭ꯔꯥꯏꯁꯤꯁ ꯑꯃ ꯑꯩꯈꯣꯏ ꯃꯌꯥꯝꯁꯦ ꯁꯥꯎꯍꯜꯂꯒ, ꯑꯩꯈꯣꯏꯗ ꯈꯜꯍꯜꯂꯒ ꯁꯦꯄꯔꯦꯠ ꯑꯦꯗꯃꯤꯅꯤꯁꯇ꯭ꯔꯦꯁꯟ ꯇꯥꯟꯅꯕ ꯌꯥꯕ ꯏꯁꯨ ꯑꯃ ꯁꯥꯒꯠꯂꯛꯏꯅꯤ ꯍꯥꯏꯕꯁꯦ ꯍꯧꯖꯤꯛꯇ ꯑꯩꯈꯣꯏꯅ ꯔꯤꯌꯦꯂꯥꯏꯁ ꯇꯧꯔꯛꯄꯅꯦ ꯃꯣꯏꯅ ꯇꯧꯔꯤꯁꯦ꯫ ꯑꯩꯈꯣꯏꯁꯦ ꯁꯥꯎꯍꯜꯂꯒ ꯑꯩꯈꯣꯏꯁꯦ ꯃꯣꯏꯅ ꯈꯨꯠꯂꯥꯏ ꯑꯣꯏꯅ ꯁꯤꯖꯤꯟꯅꯕꯅꯦꯕ ꯑꯩꯈꯣꯏꯁꯦ ꯃꯣꯏꯁꯦ꯫ ꯑꯗꯨꯅ ꯑꯩꯈꯣꯏ ꯃꯌꯥꯝꯁꯦ ꯋꯥꯍꯜꯂꯤꯕ ꯐꯦꯛꯇꯔ, ꯃꯈꯣꯏꯒꯤ ꯗꯤꯃꯥꯟ ꯃꯌꯥꯝ ꯇꯣꯛꯈ꯭ꯔꯕ, ꯃꯈꯣꯏꯅ ꯅꯣꯡꯃꯩ ꯀꯥꯞꯄꯛꯄ ꯇꯣꯛꯈ꯭ꯔꯕ, ꯑꯗꯨ ꯑꯣꯏ ꯇꯥꯔꯗꯤ ꯃꯅꯤꯄꯨꯔꯒꯤ ꯚꯦꯂꯤꯒꯤꯗꯤ ꯈꯟꯕꯤꯔꯨꯅꯨ, ꯃꯊꯟꯇ ꯑꯗꯨꯝ ꯃꯥꯡꯖꯈ꯭ꯔꯅꯤ ꯍꯥꯏꯕꯁꯤ ꯏꯁꯨꯁꯦ ꯑꯩ ꯊꯝꯖꯒꯦ꯫ ꯌꯦꯁ, ꯑꯗꯨꯅ ꯍꯧꯖꯤꯛ ꯃꯅꯤꯄꯨꯔ ꯒꯚꯔꯟꯃꯦꯟꯠꯒꯤ ꯍꯧꯖꯤꯛ ꯑꯩꯈꯣꯏ ꯐꯪꯁꯅꯔꯤ ꯃꯦꯟ ꯑꯣꯏꯅ ꯃꯅꯤꯄꯨꯔꯒꯤ ꯒꯚꯔꯅꯔ ꯍꯥꯏꯕ ꯇꯥꯔꯦ, ꯃꯅꯤꯄꯨꯔ ꯒꯚꯔꯅꯔꯅ ꯊꯣꯛꯂꯛꯏꯁꯦ ꯍꯧꯖꯤꯛꯁꯦ, Manipur Governor appeals to the youth and the ꯍꯧꯖꯤꯛ ꯂꯩꯔꯤꯕ ꯚꯣꯂꯟꯇꯤꯌꯥꯔꯁꯤꯡꯗ ꯈꯨꯠꯂꯥꯏꯁꯤꯡꯁꯦ ꯁꯔꯦꯟꯗꯔ ꯇꯧ ꯍꯥꯏꯕꯅꯤ꯫ ꯋꯤꯗꯤꯟ ꯑꯅꯗꯔ 7 ꯗꯦꯖ ꯇꯧꯗꯕ ꯇꯥꯔꯒꯗꯤ ꯐꯥꯕ ꯄꯨꯟꯕ ꯑꯃꯗꯤ ꯏꯚꯟ ꯃꯤꯁꯤ ꯃꯤꯅꯥ ꯌꯥꯎꯔꯛꯄ ꯍꯦꯟꯅ ꯃꯈꯥ ꯇꯥꯕ ꯇꯣꯉꯥꯟ ꯇꯣꯉꯥꯟꯕ ꯀ꯭ꯔꯥꯏꯝ ꯃꯌꯥꯝꯈꯛ ꯊꯣꯛꯂꯛꯄ ꯌꯥꯕꯒꯤ ꯐꯤꯕꯝ ꯐꯥꯎ ꯂꯩꯔꯦ ꯍꯧꯖꯤꯛꯁꯦ꯫ ꯃꯅꯤꯄꯨꯔ ꯄ꯭ꯔꯖꯥ ꯑꯃꯗꯤ ꯂꯩꯕ ꯑꯩꯈꯣꯏ ꯃꯅꯤꯄꯨꯔꯒꯤ ꯂꯩꯉꯥꯛ ꯑꯣꯏꯔꯤꯕ ꯒꯚꯔꯅꯔꯒ ꯑꯗꯨꯝ ꯆꯌꯦꯠꯅꯕ ꯈꯔ ꯃꯈꯩ ꯂꯥꯛꯄꯁꯨ ꯌꯥꯅ ꯂꯩꯔꯤ꯫ ꯑꯗꯨꯅ ꯂꯨꯔꯤꯕ ꯋꯥꯐꯝꯗꯤ ꯃꯅꯤꯄꯨꯔꯒꯤ ꯍꯧꯖꯤꯛ ꯑꯣꯏꯔꯤꯕ ꯆꯍꯤ 2ꯒꯤ ꯀꯥꯡꯂꯨꯞꯀꯤ ꯏꯔꯥꯡꯁꯤꯗ ꯃꯇꯝ ꯁꯥꯡꯅ Manipur Government as well as central governmentꯅ ꯂꯣꯏꯁꯤꯜꯍꯧꯗꯕꯁꯤꯅ ꯃꯔꯝ ꯑꯣꯏꯔꯒ ꯉꯁꯤ ꯑꯩꯈꯣꯏ ꯃꯅꯤꯄꯨꯔꯒꯤ ꯄ꯭ꯔꯖꯥ ꯃꯌꯥꯝꯈꯛ ꯑꯋꯥꯐꯝꯗ ꯇꯥꯍꯟꯕꯗꯨꯅꯦ ꯍꯧꯖꯤꯛ ꯑꯣꯏꯔꯛꯀꯗꯧꯔꯤꯕ ꯐꯤꯕꯝꯁꯦ꯫ ꯏꯝꯄꯦꯛ ꯇꯤꯚꯤꯒꯤ ꯄ꯭ꯔꯣꯒ꯭ꯔꯥꯝꯁꯤꯡ ꯑꯁꯤ ꯂꯥꯏꯚ ꯑꯃꯗꯤ ꯔꯦꯀꯣꯔꯗꯦꯗ ꯌꯨꯇ꯭ꯌꯨꯕꯇ ꯌꯦꯡꯕꯤꯒꯦ ꯍꯥꯏꯕ ꯇꯥꯔꯒꯗꯤ, ꯌꯨꯇ꯭ꯌꯨꯕꯇ ꯍꯥꯟꯅ ꯆꯪꯕꯒꯤ ꯃꯍꯨꯠꯇ ꯖꯤꯄꯦꯗ ꯍꯥꯟꯅ ꯆꯪꯕꯤꯔꯣ꯫ ꯖꯤꯄꯦꯒꯤ ꯁꯔꯆ ꯕꯥꯔꯗ ꯄ꯭ꯂꯦ ꯁ꯭ꯇꯣꯔ ꯇꯥꯏꯞ ꯇꯧꯕꯤꯔꯣ꯫ ꯃꯁꯤꯗ ꯄ꯭ꯂꯦ ꯁ꯭ꯇꯣꯔ ꯔꯤꯆꯥꯔꯖ ꯀꯣꯗ ꯑꯁꯤꯗ ꯇꯥꯏꯞ ꯇꯧꯕꯤꯔꯣ꯫ ꯃꯁꯤꯒꯤ ꯃꯈꯥꯗ ꯕꯥꯏ ꯍꯥꯏꯅ ꯑꯣꯞꯁꯟ ꯂꯩꯒꯅꯤ꯫ ꯃꯁꯤꯗ ꯆꯪꯕꯤꯔꯣ, ꯑꯗꯨꯒ ꯂꯨꯄꯥ 59 ꯇꯥꯏꯞ ꯇꯧꯕꯤꯔꯣ, ꯑꯗꯨꯒ ꯑꯣꯀꯦ ꯇꯧꯕꯤꯔꯣ꯫ ꯇꯤꯛ ꯑꯗꯨꯗ ꯅꯝꯕꯤꯔꯒ ꯄꯦ 59 ꯔꯨꯄꯤꯁꯇ ꯅꯝꯕꯤꯔꯣ꯫ ꯑꯗꯨꯒꯤ ꯃꯊꯪꯗ ꯀꯟꯐꯔꯝ ꯄꯔꯆꯦꯁ ꯅꯝꯕꯤꯔꯣ꯫ ꯑꯗꯨꯒꯤ ꯃꯇꯨꯡꯗ ꯖꯤꯄꯦꯒꯤ ꯄꯥꯁꯋꯥꯔꯗ ꯍꯥꯞꯄꯤꯔꯣ꯫ ꯑꯣꯀꯦ ꯅꯝꯕꯤꯔꯣ, ꯑꯗꯨꯒ ꯉꯥꯏꯍꯥꯛ ꯉꯥꯏꯕꯤꯔꯣ꯫ ꯄ꯭ꯂꯦ ꯁ꯭ꯇꯣꯔ ꯔꯤꯆꯥꯔꯖ ꯀꯣꯗꯀꯤ ꯃꯈꯥꯗ ꯌꯨꯁ ꯀꯣꯗ ꯍꯥꯏꯅ ꯕꯇꯟ ꯑꯃ ꯊꯣꯛꯂꯛꯀꯅꯤ꯫ ꯃꯁꯤꯗ ꯅꯝꯕꯤꯔꯣ, ꯑꯗꯨꯒ ꯑꯦꯀꯥꯎꯟꯠ ꯀꯟꯐꯔꯝ ꯁꯛꯁꯦꯁꯐꯨꯜꯂꯤ ꯔꯤꯗꯤꯝ ꯊꯣꯛꯂꯛꯂꯒꯅꯤ꯫ ꯃꯁꯤꯗ ꯖꯤꯄꯦꯒꯤ ꯃꯊꯧ ꯂꯣꯏꯔꯦ꯫ ꯌꯨꯇ꯭ꯌꯨꯕꯇ ꯑꯃꯨꯛ ꯂꯥꯛꯄꯤꯔꯣ꯫ ꯌꯨꯇ꯭ꯌꯨꯕꯇ ꯆꯪꯂꯒ ꯏꯝꯄꯦꯛ ꯇꯤꯚꯤ ꯇꯥꯏꯞ ꯇꯧꯕꯤꯔꯣ꯫ ꯏꯝꯄꯦꯛ ꯇꯤꯚꯤꯒꯤ ꯚꯤꯗꯤꯑꯣꯗ ꯅꯝꯕꯒꯤ ꯃꯍꯨꯠꯇ ꯂꯣꯒꯣꯗ ꯍꯥꯟꯅ ꯅꯝꯕꯤꯌꯨ, ꯑꯗꯨꯒ ꯖꯣꯏꯟ ꯕꯇꯟꯗ ꯅꯝꯕꯤꯔꯣ꯫ ꯏꯝꯄꯦꯛ ꯁꯤꯜꯚꯔꯒꯤ ꯖꯣꯏꯟꯗ ꯑꯃꯨꯛ ꯅꯝꯕꯤꯔꯣ꯫ ꯃꯁꯤꯒꯤ ꯃꯇꯨꯡꯗ ꯖꯤꯄꯦꯗ ꯊꯥꯈꯤꯕ ꯄꯩꯁꯥ ꯑꯗꯨ ꯁꯤꯗ ꯊꯣꯛꯂꯛꯂꯒꯅꯤ, Google Pay balance rupees 59 ꯍꯥꯏꯅ꯫ ꯃꯈꯥꯗ ꯁꯕꯁꯀ꯭ꯔꯥꯏꯕ ꯕꯇꯟ ꯑꯗꯨ ꯅꯝꯕꯤꯔꯣ, ꯑꯗꯨꯒ ꯖꯤꯃꯦꯜꯒꯤ ꯄꯥꯁꯋꯥꯔꯗ ꯑꯗꯨ ꯃꯁꯤꯗ ꯅꯝꯕꯤꯔꯣ, ꯑꯗꯨꯒ ꯚꯦꯔꯤꯐꯥꯏ ꯅꯝꯕꯤꯔꯣ꯫ ꯃꯗꯨꯒꯤ ꯃꯇꯨꯡꯗ ꯌꯦꯁ ꯑꯣꯜꯋꯦꯁ ꯅꯝꯕꯤꯔꯣ, ꯑꯗꯨꯒ ꯑꯣꯀꯦ ꯇꯧꯕꯤꯔꯣ꯫ ꯅꯣ thanks ꯅꯝꯕꯤꯔꯣ, ꯑꯗꯨꯒ ꯏꯝꯄꯦꯛ ꯇꯤꯚꯤ welcome message ꯊꯣꯛꯂꯛꯂꯒꯅꯤ꯫ ꯁꯤ ꯄ꯭ꯂꯁꯇ ꯅꯝꯕꯤꯔꯣ꯫ ꯃꯁꯤꯗꯒꯤ ꯏꯝꯄꯦꯛ ꯇꯤꯚꯤꯒꯤ ꯄ꯭ꯔꯣꯒ꯭ꯔꯥꯝꯁꯤꯡ ꯂꯥꯏꯚ ꯑꯃꯗꯤ ꯔꯦꯀꯣꯔꯗꯦꯗꯁꯤꯡ ꯑꯗꯨ ꯃꯤꯌꯥꯝꯅ ꯌꯦꯡꯕ ꯐꯪꯕꯤꯔꯒꯅꯤ꯫